ꯃꯌꯥꯝꯕꯨ ꯈꯨꯔꯨꯝꯖꯔꯤ and a very good evening. ISCOMꯒꯤ discussion timing ꯇꯥꯕꯤꯔ ꯄꯨꯝꯅꯃꯛꯄꯨ ꯑꯍꯥꯟꯕꯃꯛꯇꯗ ꯁꯨꯔꯖ ꯈꯣꯡꯕꯥꯟꯇꯥꯕꯝꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤ ꯃꯤꯌꯥꯝꯒꯤꯗꯃꯛꯇ ꯄꯨꯗꯨꯅ ꯂꯥꯛꯆꯔꯤ ꯑꯩꯈꯣꯏꯒꯤ ꯍꯧꯖꯤꯛ ꯍꯧꯖꯤꯛ ꯂꯩꯔꯤꯕ ꯀꯔꯦꯟ ꯁꯤꯅꯥꯔꯤꯑꯣꯁꯤꯗ ꯑꯩꯈꯣꯏꯒꯤ ꯚꯥꯏꯑꯣꯂꯦꯟ ꯍꯤꯠ ꯑꯦꯔꯤꯌꯥꯁ ꯑꯃ ꯑꯣꯏꯅ ꯑꯩꯈꯣꯏꯅ ꯂꯩꯔꯛꯏꯁꯤ ꯆꯍꯤ 2 ꯐꯥꯖꯤꯜꯂꯛꯂꯕ ꯃꯇꯝꯁꯤꯗꯁꯨ ꯑꯩꯈꯣꯏꯒꯤ ꯂꯥꯛꯂꯤꯕ ꯑꯩꯈꯣꯏꯒꯤ ꯀꯜꯆꯔꯒꯤ, ꯇ꯭ꯔꯦꯗꯤꯁꯟꯒꯤ, ꯑꯩꯈꯣꯏꯒꯤ ꯔꯤꯆꯨꯋꯦꯜꯁ ꯃꯌꯥꯝ ꯑꯃꯁꯨ, ꯐꯪꯁꯟꯁ ꯃꯌꯥꯝ ꯑꯃꯁꯨ ꯂꯥꯛꯇꯨꯅ ꯂꯩꯔꯤ꯫ ꯁꯤꯒꯤ ꯃꯔꯛꯁꯤꯗ ꯑꯩꯈꯣꯏꯅ ꯍꯧꯖꯤꯛꯁꯤ ꯑꯩꯈꯣꯏꯒꯤ ꯂꯩꯔꯤꯕ ꯇꯪꯗꯨ ꯂꯩꯇꯥꯗꯕ ꯃꯇꯝꯁꯤꯗ ꯑꯩꯈꯣꯏꯒꯤ ꯇꯧꯔꯤꯕ ꯇ꯭ꯔꯦꯗꯤꯁꯟ ꯀꯜꯆꯔꯁꯤꯁꯨ ꯄꯔꯐꯣꯔꯝ ꯇꯧꯗꯕ ꯌꯥꯗꯕꯅ ꯀꯌꯥ ꯑꯃꯁꯨ ꯇꯧꯔꯤꯕ ꯃꯔꯛꯁꯤꯗ ꯑꯩꯈꯣꯏꯒꯤ ꯃꯥꯏꯀꯩ ꯀꯌꯥꯗꯒꯤ ꯑꯩꯈꯣꯏꯒꯤ ꯏꯔꯥꯡꯁꯤꯕꯨ ꯂꯣꯏꯈ꯭ꯔꯕ꯭ꯔꯥ, ꯏꯔꯥꯡꯁꯤꯕꯨ ꯂꯣꯏꯁꯤꯟꯈ꯭ꯔꯕ꯭ꯔꯥ, ꯊꯨꯞꯆꯤꯟꯈ꯭ꯔꯕ꯭ꯔꯥ, ꯑꯗꯨꯒ ꯑꯩꯈꯣꯏꯒꯤ ꯂꯥꯛꯂꯤꯕ ꯑꯩꯈꯣꯏꯒꯤ ꯔꯤꯆꯨꯋꯦꯜꯁ ꯑꯣꯏꯕ ꯑꯩꯈꯣꯏꯒꯤ ꯐꯪꯁꯟꯁ ꯂꯥꯛꯏꯕ ꯇ꯭ꯔꯦꯗꯤꯁꯟꯒꯤ ꯉꯥꯛꯇꯕ ꯌꯥꯗꯕ ꯃꯌꯥꯝ ꯂꯥꯛꯏꯕꯁꯤꯡꯁꯤꯅ ꯀꯃꯥꯏꯅ ꯇꯧꯕ ꯍꯥꯏꯅ ꯃꯌꯥꯝꯁꯤ ꯑꯩꯈꯣꯏꯒꯤ ꯁꯦꯂꯦꯕ꯭ꯔꯦꯠ ꯇꯧꯔꯒꯁꯨ, ꯐꯪꯁꯟꯁꯦ ꯑꯩꯈꯣꯏꯅ ꯑꯣꯔꯒꯅꯥꯏꯖ ꯇꯧꯗꯅ ꯁꯤꯜꯂꯨꯔꯒꯁꯨ, ꯍꯦꯛꯇ ꯃꯈꯥ ꯇꯥꯔꯛꯄꯗ ꯀꯃꯥꯏꯅ ꯑꯩꯈꯣꯏꯒꯤ ꯀꯣꯝꯄꯤꯇꯦꯟ ꯑꯣꯊꯣꯔꯤꯇꯤꯁꯤꯡꯁꯤꯅ ꯀꯔꯝꯕ ꯃꯑꯣꯡꯗ ꯊꯝꯕꯤꯔꯤ, ꯀꯔꯝꯕ ꯃꯑꯣꯡꯗ ꯑꯩꯈꯣꯏꯒꯤ ꯗꯤꯖꯥꯏꯟ ꯇꯧꯕꯤꯔꯤ ꯍꯥꯏꯕꯒꯤ ꯑꯩꯈꯣꯏꯒꯤ ꯅꯨꯡꯅꯥꯡꯕ ꯑꯃꯗꯤ ꯈꯪꯅꯤꯡꯕ, ꯑꯗꯒꯤ ꯑꯩꯈꯣꯏꯒꯤ ꯇꯥꯅꯤꯡꯕ ꯀꯌꯥ ꯑꯃ ꯂꯩꯕꯁꯤ ꯃꯇꯥꯡꯁꯤꯗ ꯑꯩꯈꯣꯏꯅ ꯈꯖꯤꯛꯇꯪ ꯉꯁꯤꯒꯤ ISCOMꯒꯤ ꯗꯤꯁꯀꯁꯟ ꯇꯥꯏꯝꯒꯤ ꯄ꯭ꯂꯦꯠꯐꯣꯔꯝꯁꯤꯗ ꯈꯟꯅ ꯅꯩꯅꯕꯒꯤ ꯈꯨꯗꯣꯡꯆꯥꯕꯗꯨ ꯂꯧꯖꯔꯒ, ꯉꯁꯤꯒꯤ ꯑꯩꯈꯣꯏꯒꯤ ꯇꯣꯄꯤꯛꯁꯤ Initiatives from the Competent Authorities ꯍꯥꯏꯅ ꯊꯝꯖꯔꯦ꯫ ꯍꯥꯏꯕꯗꯤ ꯑꯩꯈꯣꯏ ꯁꯤꯗꯩꯁꯤꯗ ꯁꯤꯃ ꯂꯩꯔꯦ, ꯁꯤꯃꯗꯤ ꯇꯧꯈ꯭ꯔꯦ, ꯁꯤꯃꯗꯤ ꯇꯧꯒꯅꯤ ꯍꯥꯏꯕ ꯅꯠꯇꯕ, ꯑꯩꯈꯣꯏꯅ ꯁꯤꯗꯩꯁꯤꯗ ꯄ꯭ꯔꯣꯕꯦꯕꯤꯂꯤꯇꯤꯁ ꯁꯤꯐꯥꯎꯗꯤ ꯁꯨꯃꯥꯏꯅꯗꯤ ꯍꯥꯏꯈ꯭ꯔꯦ, ꯑꯗꯨꯒ ꯁꯨꯃꯥꯏꯅ ꯇꯧꯍꯟꯅꯤꯡꯉꯤ, ꯑꯩꯈꯣꯏꯒꯤ ꯃꯌꯥꯝꯒꯤ ꯄ꯭ꯔꯖꯥꯒꯤ ꯃꯤꯍꯨꯠ ꯑꯣꯏꯔꯒ ꯁꯤꯒꯤ ꯄ꯭ꯂꯦꯠꯐꯣꯔꯝꯁꯤꯗ ꯀꯔꯝꯕ ꯃꯑꯣꯡꯗ ꯗꯤꯖꯥꯏꯟ ꯇꯧꯍꯟꯅꯤꯡꯉꯤ ꯍꯥꯏꯕ ꯑꯄꯥꯝ ꯄꯥꯝꯗꯗꯨ ꯈꯟꯅꯅꯕꯒꯤꯗꯃꯛꯇ ꯑꯩꯈꯣꯏꯒꯤ ꯁ꯭ꯄꯦꯁꯦꯜ ꯒꯦꯁ ꯑꯅꯤ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯖꯔꯦ꯫ ꯃꯌꯥꯝꯗ ꯁꯛ ꯇꯥꯛꯆꯒꯦ꯫ ꯑꯍꯥꯟꯕ ꯑꯩꯈꯣꯏꯒꯤ ꯁ꯭ꯄꯦꯁꯦꯜ ꯒꯦꯁ ꯑꯣꯖꯥ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ꯫ ꯑꯣꯖꯥ ꯁꯝꯖꯥꯏꯕꯨ ꯇꯔꯥꯝꯅ ꯑꯣꯛꯆꯔꯤ꯫ ꯑꯣꯖꯥ, we thank you for your time and for your joining. ꯑꯗꯨꯒ ꯑꯩꯈꯣꯏ ꯑꯅꯤꯁꯨꯕꯁꯤꯅ ꯑꯦꯗꯚꯣꯀꯦꯠ ꯔꯥꯀꯦꯁ ꯃꯩꯍꯧꯕꯝ꯫ ꯑꯗꯣ ꯑꯣꯖꯥ, ꯑꯩꯈꯣꯏꯒꯤ ꯉꯁꯤꯒꯤ ꯇꯣꯄꯤꯛꯁꯤꯀꯣ, Initiatives from the Competent Authorities ꯍꯥꯏꯅ ꯑꯩꯈꯣꯏꯅ ꯊꯝꯖꯔꯦ꯫ ꯍꯥꯏꯕꯗꯤ ꯍꯧꯖꯤꯛ ꯂꯩꯔꯤꯕ ꯑꯩꯈꯣꯏꯒꯤ ꯄꯕ꯭ꯂꯤꯛꯇ, ꯑꯩꯈꯣꯏ ꯄ꯭ꯔꯖꯥꯁꯤꯡꯁꯤꯗ ꯅꯨꯡꯅꯥꯡꯕ ꯑꯃꯗꯤ ꯑꯗꯨꯝ ꯂꯩꯔꯤꯀꯣ ꯁꯥꯔ꯫ ꯑꯩꯈꯣꯏꯒꯤ ꯂꯩꯔꯤꯕ ꯌꯨꯝꯊꯣꯡ ꯈꯨꯗꯤꯡꯗ ꯑꯩꯈꯣꯏꯒꯤ ꯂꯩꯔꯤꯕꯁꯤꯡ ꯇꯧꯗꯕ ꯌꯥꯗꯕ ꯑꯩꯈꯣꯏꯒꯤ ꯊꯧꯗꯣꯛ ꯋꯥꯊꯣꯛ ꯃꯌꯥꯝ ꯑꯃꯗꯤ ꯂꯣꯏ ꯆꯠꯊꯗꯨꯅ ꯂꯩꯔꯤ꯫ ꯇꯧꯏꯒꯨꯝꯁꯨꯡ ꯑꯩꯈꯣꯏꯒꯤ ꯃꯦꯟꯇꯦꯜ ꯄꯤꯁꯇꯤ ꯑꯃꯠꯇ ꯂꯩꯕ ꯅꯠꯇꯦ꯫ ꯑꯗꯨꯒ ꯃꯌꯥꯝꯁꯤ ꯅꯨꯡꯅꯥꯡꯕꯁꯤꯗꯤ ꯑꯗꯨꯝꯃꯛ ꯂꯩꯕ, ꯆꯤꯡꯅꯕ, ꯅꯤꯡꯖꯤꯡ ꯃꯥꯡꯖꯤꯡꯕꯁꯤ ꯑꯗꯨꯝ ꯂꯩꯔꯕꯅꯤꯅ, ꯑꯩꯈꯣꯏꯒꯤ ꯉꯁꯤꯒꯤ ꯄ꯭ꯂꯦꯠꯐꯣꯔꯝꯁꯤꯗ ꯑꯩꯈꯣꯏ ꯅꯤꯡꯖꯤꯡ ꯃꯥꯡꯖꯤꯡꯉꯤꯕ ꯑꯩꯈꯣꯏꯒꯤ ꯂꯩꯔꯤꯕꯁꯤꯡꯁꯦ ꯈꯔ ꯃꯈꯩꯗꯤ ꯐꯣꯡꯗꯣꯛꯅꯕ ꯂꯧꯊꯣꯛꯅꯕꯒꯤ ꯈꯨꯗꯣꯡꯆꯥꯕꯗꯨ ꯂꯧꯖꯔꯒ ꯑꯩꯈꯣꯏꯅ initiatives from the competent authorities ꯍꯥꯏꯅ ꯊꯝꯖꯕꯅꯤ ꯑꯣꯖꯥ꯫ ꯑꯍꯥꯟꯕꯁꯤ ꯑꯣꯖꯥ ꯁꯝꯖꯥꯏꯅ ꯈꯨꯝꯕꯤꯔꯛ ꯇꯥꯔꯦꯀꯣ꯫ ꯑꯩꯈꯣꯏꯒꯤ ꯍꯧꯖꯤꯛ ꯍꯧꯖꯤꯛ ꯂꯩꯔꯤꯕ ꯁꯤꯅꯥꯔꯤꯑꯣꯁꯦ, ꯑꯩꯈꯣꯏꯒꯤ ꯚꯥꯏꯑꯣꯂꯦꯟꯠ ꯂꯩꯔꯤꯕ ꯍꯤꯠ ꯑꯦꯔꯤꯌꯥꯁ ꯑꯣꯏꯔꯤꯕꯁꯤꯗ, ꯍꯧꯖꯤꯛ ꯂꯩꯔꯤꯕ ꯀꯔꯦꯟ ꯁꯤꯅꯥꯔꯤꯑꯣꯁꯤꯗ ꯀꯔꯤ ꯀꯔꯤ ꯏꯅꯤꯁꯤꯌꯦꯇꯤꯚꯇꯤ ꯄꯥꯏꯈꯠꯂꯤ ꯑꯃꯗꯤ ꯄꯥꯏꯈꯠꯂꯦ ꯍꯥꯏꯅ ꯊꯝꯕꯤꯅꯤꯡꯕꯒꯦ ꯑꯩꯈꯣꯏ ꯀꯣꯝꯄꯤꯇꯦꯟ ꯑꯣꯊꯣꯔꯤꯇꯤꯁꯁꯤꯡꯗꯒꯤ? ꯁꯤ ꯑꯣꯖꯥꯒꯤ ꯑꯣꯏꯕ ꯋꯥꯐꯝ, ꯋꯥꯈꯜꯂꯣꯟ ꯈꯔꯗꯪ ꯊꯝꯕꯤꯌꯨ꯫ ꯑꯥꯏ.ꯑꯦꯁ.ꯀꯣꯝ ꯇꯥꯕꯤꯕ ꯃꯌꯥꯝ ꯄꯨꯝꯅꯃꯛꯄꯨ ꯑꯩ ꯈꯨꯔꯨꯝꯖꯔꯤ꯫ ꯀꯩꯅꯣꯅꯤ, ꯑꯩꯈꯣꯏꯒꯤ ꯑꯦꯡꯀꯔꯅ ꯍꯪꯕꯤꯔꯤꯕꯗꯨ ꯌꯥꯝ ꯆꯨꯝꯕ ꯋꯥꯐꯝꯅꯤ ꯍꯥꯏꯅ ꯑꯩ ꯋꯥꯍꯪ ꯍꯥꯏꯅ ꯊꯝꯖꯒꯦ꯫ ꯍꯣꯏ꯫ ꯑꯩꯅ ꯍꯥꯏꯖꯅꯤꯡꯕꯗꯤ, ꯑꯩꯈꯣꯏꯒꯤ ꯏꯪ ꯇꯞꯄ ꯇꯪꯗꯨ ꯂꯩꯇꯥꯕ ꯂꯩꯕꯥꯛ ꯑꯃ ꯍꯥꯏꯕꯁꯤ ꯂꯣꯏꯅꯃꯛ ꯄꯥꯝꯃꯤ꯫ ꯂꯩꯕꯥꯛ ꯃꯤꯌꯥꯝꯅꯁꯨ ꯑꯩꯈꯣꯏ ꯆꯥꯎꯈꯠꯄꯒꯤ ꯀꯩꯔꯥꯛꯇ ꯀꯥꯈꯠꯅꯤꯡꯉꯤ꯫ ꯑꯗꯨꯒ ꯄꯨꯟꯁꯤ ꯅꯨꯡꯁꯥꯡꯅ ꯍꯤꯡꯕ ꯂꯣꯏ ꯄꯥꯝꯃꯤ꯫ ꯑꯗꯨ ꯍꯧꯖꯤꯛ ꯑꯩꯈꯣꯏ ꯃꯅꯤꯄꯨꯔꯗ ꯊꯣꯛꯏꯕ ꯍꯧꯈꯤꯕ ꯆꯍꯤ 2023ꯒꯤ ꯑꯩꯈꯣꯏꯒꯤ ꯃꯦ 3ꯗꯒꯤꯅ ꯉꯁꯤ ꯐꯥꯎꯕ ꯊꯥ 20 ꯐꯥꯖꯤꯜꯂꯕꯅꯤ꯫ ꯃꯁꯤꯅ ꯀꯔꯤꯅꯣ ꯍꯥꯏꯕꯗ, ꯀꯥꯡꯂꯨꯞ ꯑꯅꯤꯒꯤ ꯃꯔꯛꯇ ꯍꯥꯏꯕ ꯇꯥꯔꯦꯀꯣ꯫ ꯀꯥꯡꯂꯨꯞ ꯑꯅꯤ ꯍꯥꯏꯕꯁꯦ ꯑꯩꯈꯣꯏꯒꯤ ꯃꯩꯇꯩ ꯀꯝꯃꯨꯅꯤꯇꯤ ꯑꯃꯁꯨꯡ ꯀꯨꯀꯤ ꯀꯝꯃꯨꯅꯤꯇꯤ ꯑꯅꯤꯒꯤ ꯑꯣꯏꯅ ꯇꯧꯔꯦꯀꯣ꯫ ꯀꯅꯥꯒꯨꯝꯕ ꯏꯔꯥꯡ ꯍꯥꯏ, ꯀꯅꯥꯒꯨꯝꯕ ꯂꯥꯟ ꯍꯥꯏ꯫ ꯂꯥꯟꯅꯤ ꯀꯣ꯫ ꯍꯣꯏ꯫ ꯑꯗꯨ ꯁꯤꯗ ꯑꯁꯤ ꯇꯧꯔꯦ꯫ ꯑꯗꯨꯒ ꯂꯥꯟ ꯑꯁꯤ ꯀꯅꯥꯅ ꯍꯧꯔꯛꯏꯕꯅꯣ, ꯀꯔꯤ ꯃꯔꯝꯒꯤꯗꯃꯛꯇꯅꯣ ꯍꯥꯏꯕꯒꯤ ꯃꯥꯒꯤ ꯔꯨꯠ ꯀꯣꯖꯁꯤꯡ ꯑꯁꯦ, ꯃꯁꯤ ꯑꯩꯈꯣꯏ ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯅ ꯂꯣꯏꯅꯃꯛ ꯑꯩꯈꯣꯏ ꯈꯪꯉꯦꯅ ꯑꯩꯈꯣꯏꯅ ꯂꯧꯏ꯫ ꯍꯣꯏ꯫ ꯑꯗ ꯑꯩꯈꯣꯏꯒꯤ ꯀꯅꯥꯅ ꯑꯩꯈꯣꯏꯒꯤ ꯇꯧꯔꯛꯏꯕꯅꯣ, ꯂꯥꯟꯗꯥꯔꯛꯏꯕꯅꯣ, ꯑꯗꯨꯒ ꯍꯧꯖꯤꯛ ꯐꯥꯎꯗ ꯀꯃꯥꯏꯅ ꯇꯧꯗꯅ ꯑꯩꯈꯣꯏꯒꯤ ꯂꯥꯟ ꯍꯧꯔꯛꯏꯕ, ꯑꯩꯈꯣꯏ ꯂꯥꯟꯗꯥꯔꯛꯏꯕ ꯄꯨꯝꯅꯃꯛ ꯑꯩꯈꯣꯏꯒꯤ ꯌꯦꯛꯅꯕꯁꯦ ꯃꯁꯛ ꯃꯨꯟꯅ ꯈꯪꯉ ꯐꯥꯎꯗ ꯀꯔꯤꯒꯤꯗꯃꯛꯇ ꯑꯩꯈꯣꯏꯅ ꯃꯥꯏꯊꯤꯕ ꯄꯤꯔꯀꯥꯟꯗ ꯑꯩꯈꯣꯏꯒꯤ ꯂꯥꯟꯁꯤ ꯂꯣꯏꯁꯤꯟꯅꯕ ꯍꯣꯠꯅꯗꯕ ꯀꯔꯤꯒꯤꯅꯣ ꯍꯥꯏꯕꯁꯤ ꯃꯅꯤꯄꯨꯔ ꯃꯤꯌꯥꯝꯅ ꯍꯪꯅꯔꯤꯕꯅꯦꯕ꯫ ꯈꯨꯗꯝ ꯑꯣꯏꯅ, ꯑꯣꯖꯥ ꯁꯨꯔꯖꯅ ꯍꯥꯏꯖꯕ ꯃꯇꯝꯗ, ꯇꯥꯛꯄꯤꯌꯨ꯫ ꯍꯧꯖꯤꯛ ꯊꯣꯛꯏꯕ ꯂꯥꯟꯁꯤ ꯃꯅꯤꯄꯨꯔ ꯂꯩꯉꯥꯛꯅ ꯏꯆꯥꯎ ꯆꯥꯎꯅ ꯂꯩꯔꯤ꯫ ꯂꯩꯉꯥꯛ ꯂꯩꯇꯕ ꯅꯠꯇꯦ꯫ ꯚꯥꯔꯠ ꯂꯩꯉꯥꯛ ꯑꯃ ꯏꯆꯥꯎ ꯆꯥꯎꯅ ꯂꯧꯔꯤ꯫ ꯃꯈꯣꯏ ꯑꯅꯤꯒꯤ, ꯂꯩꯉꯥꯛ ꯑꯅꯤꯁꯤꯒꯤ ꯃꯃꯥꯡꯗ ꯃꯅꯤꯄꯨꯔꯒꯤ ꯃꯤꯆꯝ ꯄ꯭ꯔꯖꯥꯁꯤꯡ ꯑꯁꯤ ꯂꯥꯟ ꯅꯪꯗꯅ, ꯃꯤꯁꯤ ꯃꯤꯅꯥ ꯊꯣꯛꯇꯅ, ꯃꯌꯨꯝ ꯃꯀꯩ ꯇꯨꯝꯅ ꯃꯩ ꯊꯥꯗꯣꯛꯄꯤꯕꯗꯒꯤ ꯃꯤ 60,000 ꯍꯦꯟꯕ ꯑꯩꯈꯣꯏꯒꯤ ꯗꯤꯁꯄ꯭ꯂꯦꯁ ꯄꯥꯔꯁꯟꯁꯤꯡ ꯑꯁꯦ ꯑꯩꯈꯣꯏ ꯔꯤꯂꯤꯐ ꯀꯦꯝꯞꯇ ꯆꯪꯉꯒ ꯑꯋꯥꯕ ꯐꯤꯕꯝꯗ ꯂꯩꯔꯤꯕꯅꯤ꯫ ꯃꯁꯤꯒꯤ ꯃꯇꯨꯡ ꯑꯣꯏꯔꯒ ꯃꯅꯤꯄꯨꯔꯗ ꯑꯩꯈꯣꯏꯒꯤ ꯑꯦꯖꯨꯀꯦꯁꯟ ꯁꯦꯛꯇꯔ, ꯍꯦꯜꯊ ꯁꯦꯛꯇꯔ ꯀꯣ, ꯇ꯭ꯔꯦꯗ ꯑꯦꯟ ꯀꯃꯔꯁ ꯀꯣ, ꯇ꯭ꯔꯥꯟꯁꯄꯣꯔꯠ ꯑꯦꯟ ꯀꯝꯃꯨꯅꯤꯀꯦꯁꯟ, ꯂꯂꯣꯟ ꯏꯇꯤꯛꯀꯤ ꯄꯨꯝꯅꯃꯛꯁꯦ ꯂꯣꯏꯅꯃꯛ ꯁꯤ ꯑꯩꯈꯣꯏꯒꯤ ꯂꯦꯞꯄꯒꯤ ꯆꯞ ꯃꯥꯟꯅꯅ ꯃꯁꯥꯒꯤ ꯃꯔꯝꯗꯝꯗ ꯑꯩꯈꯣꯏꯒꯤ ꯆꯠꯄ ꯉꯝꯗ꯭ꯔꯦ꯫ ꯅꯦꯁꯅꯦꯜ ꯍꯥꯏꯋꯦ ꯑꯅꯤ ꯐꯥꯎꯗ ꯑꯩꯈꯣꯏꯅ ꯆꯠꯊꯣꯛ ꯆꯠꯁꯤꯟ ꯇꯧꯕ ꯉꯝꯗ꯭ꯔꯦ꯫ ꯍꯧꯖꯤꯛ ꯄꯣꯠ ꯆꯩꯒꯤ ꯃꯃꯜꯁꯦ ꯍꯥꯏꯅꯤꯡꯉꯥꯏ ꯂꯩꯇꯅ ꯇꯥꯡꯈꯠꯂꯛꯑꯦ꯫ ꯑꯩꯈꯣꯏꯗꯤ ꯏꯟꯗꯤꯌꯥꯒꯤ ꯑꯆꯧꯕ ꯀꯦꯞꯇꯤꯚ ꯃꯥꯔꯀꯦꯠꯅꯤ, ꯏꯟꯗꯤꯌꯥꯅ ꯄꯨꯁꯤꯜꯂꯒ ꯆꯥꯕꯅꯤ꯫ ꯑꯗ ꯄꯨꯁꯤꯜꯂꯛꯀꯗꯧꯔꯤꯕ ꯑꯩꯈꯣꯏꯒꯤ ꯅꯦꯁꯅꯦꯜ ꯍꯥꯏꯋꯦ ꯑꯅꯤ ꯐꯥꯎꯕ ꯑꯩꯈꯣꯏꯒꯤ ꯊꯤꯡꯗꯅ ꯈꯣꯠꯇꯅ ꯁꯨꯝ ꯊꯝꯗꯅ ꯂꯩꯔꯕꯗꯤ ꯌꯥꯝ ꯋꯥꯔꯦꯕ꯫ ꯑꯗꯨ ꯁꯤ ꯑꯣꯏꯔꯒꯗꯤ ꯂꯩꯉꯥꯛ ꯂꯩꯔꯤ, ꯁꯥꯁꯟ ꯂꯩꯔꯤ꯫ ꯂꯩꯉꯥꯛ ꯑꯁꯦ ꯔꯨꯜꯁ ꯑꯣꯐ ꯂꯣ ꯆꯠꯄ ꯂꯩꯕꯥꯛꯅꯤ ꯍꯥꯏꯕꯗꯨ ꯎꯠꯂꯀꯥꯟꯗ ꯂꯥꯜ ꯑꯁꯤ ꯂꯣꯏꯁꯤꯟꯅꯕ ꯍꯣꯠꯅꯕꯁꯤ ꯑꯩꯈꯣꯏꯒꯤ ꯃꯤꯌꯥꯝꯅ ꯄꯥꯝꯃꯦꯕ꯫ ꯁꯤ ꯑꯣꯅꯔꯦꯕꯜ ꯆꯤꯐ ꯃꯤꯅꯤꯁꯇꯔꯅ ꯍꯥꯏ, ꯁꯤ ꯏꯂꯤꯒꯦꯜ ꯏꯃꯤꯒ꯭ꯔꯦꯟꯠꯁꯤꯡꯁꯤꯅ ꯑꯩꯈꯣꯏꯒꯤ ꯃꯅꯤꯄꯨꯔꯗ ꯑꯩꯈꯣꯏꯒꯤ ꯂꯥꯟꯗꯥꯔꯛꯄꯅꯤ꯫ ꯀꯩꯒꯤꯅꯣ ꯍꯥꯏꯕꯗ ꯑꯩꯈꯣꯏ ꯃꯅꯤꯄꯨꯔꯗ ꯆꯤꯡ ꯀꯣꯛꯊꯣꯛꯑꯀꯥꯟꯗ ꯑꯩꯈꯣꯏꯒꯤ ꯄꯣꯄꯤ ꯄ꯭ꯂꯥꯟꯇꯦꯁꯟ ꯊꯥꯔꯨꯕ ꯈꯣꯠꯄ ꯃꯌꯥꯝ ꯄꯨꯝꯅꯃꯛꯁꯦ ꯑꯩꯈꯣꯏꯒꯤ ꯊꯤꯡꯉꯨꯕꯒꯤꯗꯃꯛꯇ ꯑꯁꯤꯗ ꯃꯣꯏꯅ ꯂꯥꯟ ꯑꯁꯤ ꯍꯧꯔꯛꯄꯅꯤ ꯍꯥꯏꯕꯁꯤ ꯑꯩꯈꯣꯏ ꯑꯣꯅꯔꯦꯕꯜ ꯆꯤꯐ ꯃꯤꯅꯤꯁꯇꯔꯅ ꯌꯥꯝ ꯐꯖꯅ ꯑꯩꯈꯣꯏ ꯍꯥꯏꯈ꯭ꯔꯦꯕ꯫ ꯑꯗꯨꯅꯗꯤ ꯑꯗꯩ ꯍꯧꯖꯤꯛꯅ ꯑꯃꯨꯛ ꯃꯥꯅ ꯑꯃꯨꯛ ꯍꯥꯏꯔꯤꯁꯤꯅ ꯂꯥꯟ ꯑꯁꯦ ꯑꯇꯩ ꯀꯅꯥꯁꯨ ꯅꯠꯇꯦ, ꯑꯩꯈꯣꯏꯒꯤ ꯃꯅꯤꯄꯨꯔꯒꯤ ꯑꯣꯏꯔꯤꯕ ꯑꯩꯈꯣꯏꯒꯤ ꯃꯩꯇꯩꯁꯤꯡꯁꯦ, ꯏꯟꯗꯤꯖꯤꯅꯁ ꯄꯤꯄꯜꯁꯤꯡꯁꯤꯅ ꯑꯩꯈꯣꯏꯒꯤ STT ꯗꯤꯃꯥꯟ ꯇꯧꯔꯨꯕꯗꯒꯤ ꯃꯔꯤ ꯂꯩꯅꯕ ꯑꯩꯈꯣꯏꯒꯤ ꯍꯥꯏ ꯀꯣꯔꯠ ꯀꯣ, ꯁꯤꯒꯤ ꯃꯇꯥꯡꯗ ꯁꯤꯁꯤ ꯂꯧꯈꯠꯂꯛꯄꯗꯒꯤ ꯑꯃꯨꯛ ꯊꯣꯛꯄꯅꯤ ꯍꯥꯏ꯫ ꯑꯗꯨꯅ ꯂꯥꯟꯒꯤ ꯍꯧꯔꯛꯐꯝꯁꯤ ꯂꯩꯉꯥꯛꯀꯤ ꯆꯤꯐ ꯃꯤꯅꯤꯁꯇꯔ ꯑꯅꯤꯅꯁꯨ ꯑꯩꯈꯣꯏꯒꯤ ꯇꯣꯉꯥꯟ ꯇꯣꯉꯥꯟꯅ ꯎꯕꯒꯤ ꯐꯤꯕꯝ ꯑꯃ ꯂꯩꯌꯦꯕ꯫ ꯑꯗꯨꯅ ꯑꯩꯈꯣꯏꯅ ꯍꯥꯏꯖꯕꯗꯤ ꯂꯩꯉꯥꯛ ꯁꯥꯁꯟ ꯄꯥꯏꯔꯤꯕꯅꯤ, ꯃꯁꯥ ꯃꯈꯣꯡ ꯄꯥꯏꯔꯤꯕꯅꯤ, ꯑꯗꯩ ꯏꯟꯇꯦꯂꯤꯖꯦꯟ ꯀꯩꯒꯤ ꯃꯌꯥꯝ ꯂꯣꯏ ꯂꯩꯔꯤꯕꯅꯦꯕ꯫ ꯑꯗꯨꯅ ꯂꯥꯟ ꯑꯁꯦ ꯀꯃꯥꯏꯅ ꯍꯧꯔꯛꯄꯅꯣ, ꯀꯅꯥꯅ ꯇꯧꯔꯛꯄꯅꯣ, ꯀꯔꯤ ꯃꯔꯝꯒꯤꯅꯣ ꯍꯥꯏꯕꯁꯦ ꯑꯩꯈꯣꯏ ꯂꯩꯉꯥꯛꯅ ꯈꯪꯕꯅꯦꯕ꯫ ꯃꯥꯅꯗꯤ ꯍꯥꯏ, ꯇꯤꯚꯤ ꯗꯤꯁꯀꯁꯟꯗ ꯅꯩꯅꯔꯀꯥꯟꯗ, ꯑꯈꯪ ꯑꯍꯩ ꯁꯥꯔꯀꯥꯟꯗ, ꯁ꯭ꯋꯥꯏ ꯇꯧꯔꯦ, ꯁꯤ ꯇꯧꯔꯦ ꯍꯥꯏꯅ ꯌꯦꯛꯅꯕꯒꯤ ꯂꯥꯟ ꯁꯣꯏꯗ ꯑꯩꯈꯣꯏ ꯇꯥꯛꯄ ꯌꯥꯕ꯭ꯔꯣ? ꯑꯩꯈꯣꯏꯅ ꯍꯥꯏꯕ ꯌꯥꯕ꯭ꯔꯥ? ꯃꯤꯅ ꯂꯣꯏ ꯍꯥꯏꯔꯛꯑꯦꯕ꯫ ꯑꯩꯈꯣꯏꯅ ꯅꯩꯅꯖꯔꯤꯕ, ꯍꯥꯏꯅꯖꯔꯤꯕꯁꯤꯗꯤ ꯂꯩꯉꯥꯛꯅ ꯑꯩꯈꯣꯏꯒꯤ ꯂꯩꯉꯥꯛ ꯂꯩꯔꯤ, ꯁꯥꯁꯟ ꯂꯩꯔꯤ ꯍꯥꯏꯕꯗꯨꯒꯤ ꯂꯧꯈꯠꯂꯛꯄ ꯊꯕꯛꯇꯣ ꯇꯔꯪ ꯇꯔꯪꯅ ꯃꯤꯌꯥꯝ, ꯂꯩꯕꯥꯛ ꯃꯌꯥꯝꯗ ꯎꯍꯟꯕꯤꯌꯨ ꯑꯩꯈꯣꯏꯒꯤ ꯍꯥꯏꯕꯁꯤꯅꯦꯕ꯫ ꯑꯗꯣ ꯍꯧꯖꯤꯛ ꯐꯥꯎꯒꯤ ꯑꯣꯏꯅꯗꯤ ꯑꯩꯈꯣꯏꯅ ꯍꯦꯛ ꯈꯪꯖꯕꯗꯗꯤ ꯀꯃꯥꯏꯅ ꯈꯪꯖꯔꯤ ꯍꯥꯏꯕ, ꯍꯧꯖꯤꯛ ꯐꯥꯎꯒꯤ ꯑꯣꯏꯅꯗꯤ ꯔꯤꯂꯤꯐ ꯀꯦꯝꯗ ꯃꯤ 60,000 ꯍꯦꯟꯅ ꯂꯩꯔꯤ, 300,000 ꯈꯪꯗꯅ ꯂꯩꯔꯤ꯫ ꯔꯤꯂꯤꯐ ꯀꯦꯝꯗ ꯂꯩꯕ ꯑꯩꯈꯣꯏꯒꯤ ꯅꯧꯖꯈ꯭ꯔꯕ ꯑꯩꯈꯣꯏ ꯑꯉꯥꯡ ꯃꯧ ꯅꯍꯥ ꯍꯥꯏꯇꯥꯔꯦ, ꯏꯆꯥꯒꯨꯝꯕꯀꯣ, ꯊꯧꯔꯤ ꯌꯥꯟꯗꯅ ꯁꯤꯔꯛꯏ꯫ ꯑꯗꯒꯤ ꯃꯌꯥꯝ ꯋꯥꯈꯜ ꯂꯥꯏꯅꯥ ꯅꯥꯕ ꯀꯌꯥ ꯑꯃ ꯌꯥꯎꯗꯅ ꯂꯩꯔꯛꯏ꯫ ꯁꯤꯒꯤ ꯑꯣꯏꯔꯤꯕ ꯐꯤꯕꯝ ꯑꯁꯤꯗ ꯂꯩꯉꯥꯛꯅ ꯂꯥꯟ ꯑꯁꯦ ꯂꯣꯏꯁꯤꯟꯅꯕ ꯑꯩꯈꯣꯏꯒꯤ ꯆꯞ ꯆꯥꯕ ꯄꯥꯏꯈꯠꯐꯝ ꯊꯣꯛꯄ ꯊꯕꯛ ꯄꯥꯏꯈꯠꯄꯤꯌꯨ ꯍꯥꯏꯕꯅꯦꯕ꯫ ꯑꯗꯩ ꯑꯩꯈꯣꯏꯅ ꯈꯪꯖꯔꯤꯕ ꯑꯃꯅ, ꯑꯩꯈꯣꯏꯅ ꯌꯥꯝ ꯇꯔꯪ ꯇꯔꯪꯅ ꯑꯩ ꯏꯁꯥꯃꯛ ꯑꯦꯁ ꯑꯦ ꯑꯩꯈꯣꯏ ꯖꯔꯅꯦꯂꯤꯁ ꯑꯃ ꯈꯪꯖꯕꯅ, ꯍꯧꯖꯤꯛ BJPꯒꯤ ꯂꯩꯉꯥꯛ ꯁꯥꯁꯟ ꯃꯅꯨꯡꯗ ꯃꯈꯣꯏ ꯑꯃ ꯇꯤꯟꯅꯕ ꯌꯥꯗꯦ, ꯃꯁꯤ ꯌꯥꯝ ꯄꯦꯟꯗꯦ꯫ ꯑꯩꯅ ꯈꯪꯕꯅꯤꯀꯣ, ꯃꯤꯅ ꯍꯥꯏꯕ ꯅꯠꯇꯦ꯫ ꯆꯤꯐ ꯃꯤꯅꯤꯁꯇꯔ ꯌꯥꯗꯕ, ꯃꯥꯒ ꯁꯨꯡ ꯎꯅꯗꯕ, ꯃꯥꯏ ꯃꯅꯥꯛ ꯆꯪꯉꯣꯏ ꯍꯥꯏꯕ ꯑꯩꯈꯣꯏ BJPꯒꯤ ꯃꯅꯨꯡꯗ ꯑꯃꯨꯛ ꯂꯩꯔꯦ꯫ ꯑꯗꯣ ꯃꯁꯤ ꯀꯔꯤꯒꯤꯗꯃꯛꯇ ꯂꯥꯟ ꯃꯅꯨꯡ ꯑꯁꯤꯗ ꯃꯣꯏ ꯃꯁꯦꯟ ꯈꯠꯅꯕ ꯀꯔꯤꯒꯤꯅꯣ? ꯏꯔꯩꯕꯥꯛ ꯏꯔꯝꯗꯝ ꯀꯟꯕ ꯍꯥꯏꯕꯁꯤꯗꯤ ꯑꯩꯈꯣꯏ ꯂꯦꯖꯤꯁꯂꯦꯆꯔ, ꯂꯣ ꯃꯦꯀꯔ ꯑꯣꯏꯔꯤꯕ ꯃꯣꯏꯅ ꯑꯆꯧꯕ ꯊꯧꯗꯥꯡ ꯂꯧꯒꯗꯕꯅꯤ꯫ ꯃꯈꯣꯏ ꯆꯞ ꯃꯥꯟꯅꯅ ꯄꯨꯟꯁꯤꯟꯅꯒꯗꯕꯅꯤ, ꯆꯞ ꯃꯥꯟꯅꯅ ꯑꯄꯟꯕ ꯄꯥꯡꯒꯜ ꯊꯧꯅꯥ ꯑꯩꯈꯣꯏꯒꯤ ꯁꯥꯒꯠꯀꯗꯕꯅꯤ꯫ ꯑꯗꯨꯒ ꯑꯩꯈꯣꯏꯒꯤ ꯌꯦꯛꯅꯕ ꯃꯥꯏꯊꯤꯕ ꯄꯤꯒꯗꯕꯅꯤ, ꯀꯟꯒꯗꯕꯅꯤ꯫ ꯑꯗꯨꯅ ꯇꯁꯦꯡ ꯇꯁꯦꯡꯅ ꯍꯥꯏꯔꯕ ꯍꯧꯖꯤꯛ ꯆꯤꯐ ꯃꯤꯅꯤꯁꯇꯔ ꯑꯩꯈꯣꯏꯒꯤ ꯃꯥꯅ ꯆꯤꯐ ꯃꯤꯅꯤꯁꯇꯔ ꯑꯣꯏꯔꯤꯕꯁꯤꯒꯤ ꯃꯥꯒꯤ ꯀꯦꯕꯤꯅꯦꯠ ꯀꯣꯂꯤꯛ ꯃꯌꯥꯝꯃꯛꯇ ꯇꯣꯈꯥꯏ ꯇꯥꯔꯦ, MLAꯁꯤꯡꯒ ꯇꯣꯈꯥꯏ ꯇꯥꯔꯦ, ꯆꯪꯕ ꯆꯪꯅꯗꯕ ꯌꯥꯎꯔꯦ꯫ ꯃꯁꯤ ꯑꯩꯈꯣꯏ ꯄꯦꯟꯗꯦꯕ꯫ ꯑꯩꯅ ꯍꯥꯏꯖꯕꯗꯨꯅꯤ, ꯌꯥꯝꯅ ꯆꯥꯏꯕ ꯃꯐꯝ ꯑꯃ ꯂꯩꯕ ꯍꯥꯏꯕꯁꯦ ꯁꯤꯠꯄꯤꯗꯅ ꯁꯦꯡꯕꯤꯗꯅ ꯆꯥꯏꯔꯤꯕꯅꯤ꯫ ꯁꯤꯠꯄꯤ ꯁꯦꯡꯕꯤꯕ, ꯑꯗꯒꯤ ꯑꯩꯈꯣꯏꯒꯤ ꯁꯨꯗꯣꯛꯄ ꯇꯥꯔꯒꯗꯤ ꯑꯃꯣꯠꯄ ꯐꯤꯗꯣ ꯃꯣꯠꯂꯣꯏ꯫ ꯑꯗꯨꯅ ꯆꯤꯐ ꯃꯤꯅꯤꯁꯇꯔꯅ ꯁꯨꯝꯖꯤꯠ ꯄꯥꯏꯕꯤꯌꯨ, ꯁꯤꯠꯆꯤꯟꯕꯤꯌꯨ, ꯑꯃꯠꯇꯅ ꯀꯣꯟꯁꯤꯟꯕꯤꯌꯨ, ꯑꯗꯨꯒ ꯂꯥꯜ ꯑꯁꯦ ꯂꯣꯏꯁꯤꯟꯅꯕ ꯍꯣꯠꯅꯕꯤꯌꯨ ꯍꯥꯏꯕꯁꯨ ꯉꯁꯤ ꯐꯥꯎꯗ ꯆꯤꯐ ꯃꯤꯅꯤꯁꯇꯔꯅ ꯑꯩꯈꯣꯏꯒꯤ ꯂꯥꯜ ꯂꯣꯏꯁꯤꯟꯅꯕ ꯃꯁꯛ ꯊꯣꯛꯄ ꯊꯕꯛ ꯑꯃꯠꯇ ꯑꯩꯈꯣꯏꯒꯤ ꯇꯧꯗꯦꯕ꯫ ꯃꯁꯛ ꯊꯣꯛꯄ ꯊꯕꯛ ꯑꯃꯠꯇ ꯑꯩꯈꯣꯏ ꯇꯧꯗꯦ꯫ ꯃꯁꯤꯅ ꯑꯩꯈꯣꯏꯒꯤ ꯂꯩꯕꯥꯛ ꯃꯤꯌꯥꯝꯗ, ꯑꯩꯈꯣꯏ ꯑꯗꯨꯛꯀꯤ ꯃꯇꯤꯛ ꯑꯩꯈꯣꯏ ꯂꯩꯕꯥꯛ ꯃꯤꯌꯥꯝꯁꯦ ꯑꯩꯈꯣꯏꯅ ꯄꯦꯟꯗꯕ ꯍꯥꯏꯕꯗꯨ ꯑꯣꯏꯌꯦꯕ꯫ ꯑꯗꯩ ꯑꯩꯅ ꯍꯪꯖꯅꯤꯡꯉꯤꯗꯤ, ꯍꯧꯖꯤꯛ ꯑꯣꯏꯔꯤꯕ ꯐꯤꯕꯝ ꯑꯁꯤꯗ ꯀꯔꯤꯒꯤꯗꯃꯛꯇꯅꯣ ꯊꯥ 20 ꯁꯨꯔ ꯐꯥꯎꯕ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯣꯅꯔꯦꯕꯜ ꯃꯁꯥꯃꯛꯅ ꯃꯅꯤꯄꯨꯔꯗ ꯂꯥꯛꯑꯀꯥꯟꯗ ꯑꯗꯨꯒꯨꯝꯕ ꯑꯃ ꯇꯧꯔꯀꯥꯟꯗ ꯂꯥꯟꯁꯤ ꯂꯣꯏꯁꯤꯟꯕ ꯊꯕꯛ ꯄꯥꯏꯈꯠꯀꯅꯤ, ꯃꯥꯏ ꯄꯥꯏꯈꯠꯇ꯭ꯔꯤꯕꯁꯤ ꯀꯔꯤꯒꯤꯅꯣ? ꯑꯗ ꯀꯔꯤꯒꯤꯗꯃꯛꯇꯅꯣ ꯑꯩꯈꯣꯏꯒꯤ ꯆꯤꯐ ꯃꯤꯅꯤꯁꯇꯔ ꯑꯣꯏꯔꯤꯕ ꯆꯤꯐ ꯃꯤꯅꯤꯁꯇꯔ ꯃꯔꯩꯕꯥꯛ ꯅꯤꯡꯈ꯭ꯔꯕꯁꯤꯅ ꯃꯥꯅ ꯗꯤꯜꯂꯤꯗ ꯆꯠꯇꯅ ꯄ꯭ꯔꯥꯏꯝ ꯃꯤꯅꯤꯁꯇꯔ ꯎꯅꯗꯅ, ꯌꯨꯅꯤꯌꯟ ꯍꯣꯝ ꯃꯤꯅꯤꯁꯇꯔ ꯔꯥꯖꯅꯥꯊ ꯎꯅꯗꯅ, ꯑꯗꯒꯤ ꯗꯤꯐꯦꯟꯁ ꯃꯤꯅꯤꯁꯇꯔ ꯀꯩꯅꯣ, ꯑꯃꯤꯠ ꯁꯥꯍ ꯀꯣ, ꯁꯣꯔꯤ, ꯌꯨꯅꯤꯌꯟ ꯃꯤꯅꯤꯁꯇꯔ ꯑꯃꯤꯠ ꯁꯥꯍ, ꯑꯗꯩ ꯗꯤꯐꯦꯟꯁ ꯃꯤꯅꯤꯁꯇꯔ ꯎꯅꯗꯅ ꯂꯥꯟꯁꯤ ꯂꯣꯏꯁꯤꯟꯕ ꯃꯥꯒꯤ ꯂꯧꯐꯝ ꯊꯣꯛꯄ ꯊꯧꯗꯥꯡꯗꯨ ꯂꯧꯕ ꯉꯝꯗ꯭ꯔꯤꯕꯁꯤ ꯀꯔꯤꯒꯤꯅꯣ ꯁꯤꯅꯤ꯫ ꯑꯗꯨꯅ ꯑꯩꯈꯣꯏꯅ ꯑꯁꯤ ꯑꯣꯏꯔꯒꯗꯤ ꯃꯣꯏꯅ ꯑꯗꯨꯝ ꯇꯨꯃꯤꯟꯅ ꯑꯩꯈꯣꯏꯒꯤ ꯂꯩꯉꯥꯛꯁꯤ ꯄꯄꯦꯠ ꯑꯩꯈꯣꯏꯒꯤ ꯍꯪꯒꯤ ꯂꯥꯏꯙꯤꯒꯨꯝꯅ ꯑꯗꯨꯝ ꯑꯩꯈꯣꯏꯒꯤ ꯁꯦꯟꯇꯔꯗ ꯑꯩꯈꯣꯏꯒꯤ ꯀꯔꯤꯝꯇ ꯈꯟꯗꯕꯤꯗ ꯅꯣꯏ ꯆꯠꯂꯣ ꯍꯥꯏꯔꯒ ꯆꯠꯂꯨ, ꯐꯝꯃꯒ ꯐꯝꯃꯨ, ꯍꯪꯒꯤ ꯂꯥꯏꯙꯤ ꯁꯥꯟꯅꯕꯗꯧꯅ ꯁꯥꯟꯅꯔꯒ ꯊꯝꯕꯤꯔꯦ ꯍꯥꯏꯕꯒꯤ ꯃꯑꯣꯡꯁꯦ ꯑꯩꯈꯣꯏ ꯇꯧꯔꯕ꯭ꯔꯥ ꯍꯥꯏꯕꯁꯦ ꯑꯩꯈꯣꯏ ꯋꯥꯍꯪ ꯑꯣꯏꯔꯦꯕ꯫ ꯀꯔꯤꯒꯤꯅꯣ ꯍꯧꯖꯤꯛ ꯚꯥꯔꯠ ꯑꯣꯅꯔꯦꯕꯜ ꯆꯤꯐ ꯃꯤꯅꯤꯁꯇꯔꯅ ꯚꯥꯔꯠꯀꯤ ꯄ꯭ꯔꯥꯏꯝ ꯃꯤꯅꯤꯁꯇꯔ ꯎꯅꯕ ꯉꯝꯗꯕ ꯀꯔꯤꯒꯤꯅꯣꯕ? ꯃꯥꯅ ꯍꯥꯏꯕꯗꯨꯗꯤ, ꯃꯥꯅ ꯑꯩꯈꯣꯏꯅ ꯍꯥꯏꯖꯕꯗꯨꯅꯤ, ꯅꯣꯡ ꯇꯥꯔꯤꯉꯩꯗ ꯂꯩꯕꯥꯛ ꯃꯌꯥꯝꯁꯦ ꯑꯪꯒꯥ ꯐꯥꯍꯧꯒꯗꯕꯅꯤꯀꯣ꯫ ꯑꯗꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯔꯤꯉꯩꯗꯅꯦ ꯑꯩꯈꯣꯏ ꯅꯨꯡꯉꯥꯏꯇꯦ, ꯅꯨꯡꯉꯥꯏꯍꯧꯔꯔꯣꯏꯁꯦ꯫ ꯃꯥ ꯃꯁꯥꯅ ꯍꯥꯏꯖꯕꯅꯦꯕ꯫ ꯑꯗꯣ ꯃꯌꯥꯝꯅꯅꯦ, ꯆꯤꯐ ꯃꯤꯅꯤꯁꯇꯔꯅ ꯍꯥꯏꯕ ꯋꯥꯗꯣ ꯂꯩꯕꯥꯛꯀꯤ ꯋꯥ ꯉꯥꯡꯕꯅꯤ, ꯂꯩꯕꯥꯛ ꯃꯈꯥ ꯇꯥꯍꯩꯗꯦ ꯅꯤꯡꯊꯧ ꯍꯥꯏꯕ ꯋꯥꯗꯣ ꯍꯥꯏꯅ ꯐꯤꯒꯥꯎ ꯁꯥꯔ ꯑꯣꯛꯆꯔꯒꯅꯦ, ꯅꯔꯦꯟꯗ꯭ꯔ ꯃꯣꯗꯤ ꯅꯨꯡꯉꯥꯏ ꯂꯩꯒꯅꯤ, ꯑꯩꯈꯣꯏ ꯅꯨꯡꯉꯥꯏꯅꯤ ꯍꯥꯏꯕꯁꯤ ꯆꯥꯎꯈꯠꯄ ꯀꯌꯥ ꯀꯥꯒꯅꯤ ꯍꯥꯏꯕ ꯑꯩꯈꯣꯏꯅ ꯂꯩꯖꯩꯌꯦꯕ꯫ ꯑꯗꯨ ꯅꯔꯦꯟꯗ꯭ꯔ ꯃꯣꯗꯤꯒꯤ BJPꯒꯤ ꯗꯕꯜ ꯏꯟꯖꯤꯟꯒꯤ ꯂꯩꯉꯥꯛ ꯁꯥꯁꯟ ꯂꯩꯔꯤꯉꯩꯗ ꯃꯅꯤꯄꯨꯔ ꯀꯥꯡ ꯈꯣꯡ ꯆꯥꯏꯔꯦ꯫ ꯃꯅꯤꯄꯨꯔꯁꯦ ꯑꯩꯈꯣꯏꯒꯤ ꯃꯤꯍꯥꯠꯄꯨꯡ ꯀꯤꯂꯤꯡ ꯐꯤꯜ ꯑꯣꯜꯂꯦ꯫ ꯇꯧꯅꯤꯡꯕ ꯇꯧꯔꯦ, ꯇꯧꯅꯤꯡꯕ ꯇꯧꯕ ꯃꯇꯝꯁꯤꯗ ꯉꯁꯤ ꯐꯥꯎꯗ ꯑꯩꯈꯣꯏꯒꯤ ꯂꯩꯉꯥꯛ ꯃꯄꯨ ꯆꯥꯎꯅ ꯂꯩꯔꯒꯅ ꯀꯩꯒꯤꯗꯃꯛꯇ ꯃꯣꯏꯅ ꯉꯝꯗꯕꯅꯣ ꯍꯥꯏꯕꯁꯦ꯫ ꯑꯗꯨꯅ ꯑꯩꯈꯣꯏ ꯌꯥꯝ ꯁꯥꯊꯤꯅ ꯋꯥꯔꯧꯋꯦꯕ꯫ ꯑꯗꯨꯅ ꯑꯩꯈꯣꯏꯅ ꯍꯥꯏꯗꯤ ꯊꯣꯛꯏꯕ ꯂꯥꯟꯁꯦ ꯍꯥꯟꯅ ꯂꯣꯏꯁꯤꯟꯅꯕ ꯍꯣꯠꯅꯒꯗꯕꯅꯤ꯫ ꯂꯥꯟꯁꯦ ꯂꯣꯏꯁꯤꯜꯂꯒ ꯇꯪꯗꯨ ꯂꯩꯇꯥꯕ ꯃꯅꯤꯄꯨꯔ ꯑꯃ ꯑꯣꯏꯔꯒꯗꯤ ꯂꯣꯏꯅꯃꯛ ꯆꯥꯎꯈꯠꯄꯒꯤ ꯊꯕꯛ, ꯑꯗꯒꯤ ꯅꯨꯡꯁꯤꯅꯕꯒꯤ ꯊꯕꯛ ꯄꯥꯏꯈꯠꯄ ꯉꯝꯒꯅꯤ꯫ ꯂꯥꯟ ꯁꯨꯝ ꯃꯩ ꯆꯥꯛꯏꯉꯩ, ꯂꯥꯟ ꯇꯧꯔꯤꯉꯩꯗ ꯀꯃꯥꯏꯅ ꯇꯧꯗꯣꯏꯅꯣꯕ? ꯃꯥꯅꯦ, ꯃꯥꯅꯦ꯫ ꯑꯗꯨ ꯅꯠꯇꯕꯤꯗ ꯑꯩꯈꯣꯏꯒꯤ, ꯑꯩ ꯂꯩꯉꯥꯛꯅꯤ, ꯑꯩ ꯆꯤꯐ ꯃꯤꯅꯤꯁꯇꯔꯅꯤ, ꯑꯗꯨ ꯑꯣꯏꯅꯤ ꯍꯥꯏꯔꯀꯥꯟꯗ ꯍꯧꯖꯤꯛꯁꯦ ꯆꯤꯐ ꯃꯤꯅꯤꯁꯇꯔꯅ ꯊꯣꯡꯒꯤ ꯐꯤꯕꯝ ꯌꯦꯡꯁꯤꯟꯈ꯭ꯔꯦꯌꯦ꯫ ꯁꯦꯟꯇ꯭ꯔꯦꯜ ꯂꯥꯏꯕ꯭ꯔꯦꯔꯤ ꯐꯤꯕꯝ ꯐꯒꯠꯍꯟꯅꯕ ꯌꯦꯡꯁꯤꯟꯈ꯭ꯔꯦꯌꯦ꯫ ꯑꯗꯨ ꯑꯁꯤ ꯐꯩꯌꯦꯕ, ꯐꯕꯗꯤ꯫ ꯍꯣꯏ, ꯍꯣꯏ꯫ ꯑꯗꯨꯁꯨ ꯑꯐꯕ ꯊꯕꯛ ꯑꯃꯗ ꯐꯩꯌꯦꯕ꯫ ꯑꯗꯨꯗꯤ ꯏꯪ ꯇꯞꯄ ꯁꯥꯟꯇꯤ ꯑꯣꯏꯕ ꯂꯩꯕꯥꯛ ꯑꯃ ꯑꯣꯏꯔꯒ ꯂꯩꯉꯥꯛ ꯂꯩꯔꯤ, ꯁꯥꯁꯟ ꯂꯩꯔꯤ, ꯂꯩꯕꯥꯛ ꯑꯁꯦ ꯔꯨꯜꯁ ꯑꯣꯐ ꯂꯣ ꯆꯠꯄ ꯂꯩꯕꯥꯛꯅꯤ ꯍꯥꯏꯕꯗꯣ ꯆꯞ ꯆꯥꯅ ꯎꯠꯄ ꯉꯝꯃꯀꯥꯟꯗ ꯆꯥꯎꯈꯠꯄꯒꯤ ꯊꯕꯛ ꯊꯧꯔꯥꯡ ꯃꯌꯥꯝꯗꯣ ꯃꯅꯤꯡꯇ ꯄꯥꯏꯈꯠꯄ ꯉꯝꯒꯗꯕꯅꯦꯕ꯫ ꯍꯥꯟꯅ ꯇꯧꯒꯗꯕ ꯊꯕꯛ, ꯃꯩ ꯆꯥꯛꯄꯗꯣ ꯍꯥꯟꯅ ꯀꯟꯗꯅ ꯀꯔꯤꯒꯤꯅꯣꯕ ꯇꯧꯔꯤ ꯊꯕꯛꯁꯦ ꯀꯩꯅꯣ ꯍꯥꯏꯕ ꯑꯃꯗ ꯂꯥꯛꯑꯦꯕ꯫ ꯍꯧꯖꯤꯛ ꯑꯩꯈꯣꯏꯅ ꯎꯕ ꯐꯪꯕ ꯑꯃꯅ, ꯑꯩꯈꯣꯏꯅ, ꯚꯥꯔꯠ ꯂꯩꯉꯥꯛꯅ ꯍꯣꯠꯅꯕꯤꯔꯤ, ꯍꯣꯠꯅꯩ ꯍꯣꯠꯅꯗꯦ ꯎꯕ ꯐꯪꯖꯕ ꯑꯃꯅ ꯀꯔꯤꯅꯣ ꯍꯥꯏꯕ ꯃꯇꯝꯗ, ꯍꯧꯖꯤꯛ ꯍꯧꯖꯤꯛꯁꯦ ꯑꯩꯈꯣꯏꯒꯤ ꯃꯅꯤꯄꯨꯔꯒꯤ ꯑꯩꯈꯣꯏꯒꯤ ꯒꯕꯔꯅꯔ ꯁꯤꯜꯂꯦ, ꯑꯅꯧꯕ ꯒꯕꯔꯅꯔ ꯑꯃ, ꯌꯨꯅꯤꯌꯟ ꯍꯣꯝ ꯃꯤꯅꯤꯁꯇꯔ ꯀꯣ, ꯑꯩꯈꯣꯏ ꯁꯦꯀ꯭ꯔꯦꯇꯔꯤ, ꯁꯣꯔꯤ, ꯑꯣꯏꯔꯝꯕ ꯑꯃ ꯑꯩꯈꯣꯏꯒꯤ ꯃꯅꯤꯄꯨꯔꯗ ꯂꯥꯛꯑꯦ꯫ ꯂꯩꯉꯥꯛ ꯁꯥꯁꯟ ꯑꯗꯒꯤ ꯂꯣ ꯑꯦꯟ ꯑꯣꯔꯗꯔ ꯌꯥꯝ ꯃꯨꯟꯅ ꯈꯪꯕꯅꯤ꯫ ꯑꯗꯨ ꯍꯧꯖꯤꯛ ꯍꯧꯖꯤꯛꯇꯤ ꯑꯩꯈꯣꯏꯒꯤ ꯑꯣꯅꯔꯦꯕꯜ ꯑꯩꯈꯣꯏꯒꯤ ꯒꯕꯔꯅꯔꯁꯤꯅ ꯂꯥꯛꯄꯗꯒꯤ ꯃꯥꯅ ꯇꯧꯔꯤꯕ ꯂꯩꯉꯥꯛꯁꯤꯒꯤ ꯁꯤ ꯇꯧꯔꯤꯕ ꯊꯕꯛꯁꯤꯗꯤ ꯑꯦꯖ ꯑꯦ ꯆꯤꯐ ꯃꯤꯅꯤꯁꯇꯔ ꯑꯃꯅ ꯑꯣꯏꯕꯒꯤ ꯃꯊꯧꯗꯨ ꯒꯕꯔꯅꯔ ꯇꯧꯕ ꯎꯏꯌꯦꯕ꯫ ꯍꯦꯛ ꯂꯥꯛꯄꯒ, ꯍꯦꯛ ꯅꯣꯡꯉꯥꯟꯕꯒ, ꯍꯦꯛ ꯇꯧꯕꯒ ꯃꯤꯒꯤ ꯃꯅꯤꯄꯨꯔꯒꯤ ꯂꯩꯔꯤꯕ ꯑꯩꯈꯣꯏ DGP, security adviser, ꯑꯗꯒꯤ ꯄꯦꯔꯥꯃꯤꯂꯤꯇꯔꯤ ꯐꯣꯔꯁ, ꯑꯇꯩ ꯁꯦꯟꯇ꯭ꯔꯦꯜ ꯃꯌꯥꯝꯒꯤ ꯂꯨꯆꯤꯡꯕ ꯃꯌꯥꯝ ꯀꯧꯔꯀꯥꯟꯗ ꯃꯅꯤꯄꯨꯔꯒꯤ ꯂꯣ ꯑꯦꯟ ꯑꯣꯔꯗꯔꯁꯨ ꯀꯃꯥꯏꯅ ꯇꯧꯏ, ꯀꯩꯗꯧꯗꯒꯦ ꯍꯥꯏꯕꯁꯤ ꯃꯥꯅ ꯈꯟꯅꯔꯒ ꯇꯧꯋꯦꯕ꯫ ꯑꯗꯨ ꯃꯥꯗꯣ ꯑꯩꯈꯣꯏ ꯆꯤꯐ ꯃꯤꯅꯤꯁꯇꯔꯅꯗꯤ ꯑꯗꯨ ꯃꯥ ꯇꯧꯒꯗꯕꯅꯦꯕ꯫ ꯃꯥꯅ ꯂꯣꯏꯅꯃꯛ ꯁꯦꯀ꯭ꯌꯨꯔꯤꯇꯤ ꯑꯦꯗꯚꯥꯏꯖꯔ, DGP, ꯑꯗꯩ ꯂꯩꯔꯤꯕ ꯑꯩꯈꯣꯏ ꯄꯦꯔꯥꯃꯤꯂꯤꯇꯔꯤ ꯐꯣꯔꯁꯀꯤ ꯃꯌꯥꯝ ꯄꯨꯝꯅꯃꯛ ꯂꯩꯔꯀꯥꯟꯗ ꯂꯣꯏꯅꯃꯛꯁꯤ ꯍꯤꯌꯥꯔ ꯑꯦꯟ ꯍꯤꯌꯥꯔ ꯀꯩꯗꯧꯔꯤ ꯁꯤ ꯅꯩꯅꯒꯗꯕꯅꯦꯕ꯫ ꯑꯁꯨꯃꯥꯏꯅ ꯄꯥꯡꯊꯣꯛꯀꯗꯕ ꯃꯊꯧꯁꯦ ꯑꯩꯈꯣꯏ ꯆꯤꯐ ꯃꯤꯅꯤꯁꯇꯔ ꯑꯇꯩ ꯃꯌꯥꯝꯅ ꯑꯩꯈꯣꯏ ꯄꯥꯡꯊꯣꯛꯄ ꯉꯝꯗꯦ꯫ ꯑꯗꯣ ꯑꯩꯈꯣꯏꯒꯤ ꯑꯣꯅꯔꯦꯕꯜ ꯑꯩꯈꯣꯏꯒꯤ ꯀꯩꯅꯣꯅꯤ, ꯒꯕꯔꯅꯔꯅꯗꯤ ꯄꯥꯡꯊꯣꯛꯑꯦꯕ꯫ ꯑꯗꯨꯅꯗꯤ ꯆꯤꯐ ꯃꯤꯅꯤꯁꯇꯔ ꯃꯣꯏꯒꯤ ꯃꯊꯧ ꯃꯉꯝ ꯂꯩꯕꯥꯛ ꯉꯥꯛꯄꯒꯤꯗꯣ ꯒꯕꯔꯅꯔꯗ ꯂꯣꯏꯅ ꯁꯤꯟꯅꯈ꯭ꯔꯕ꯭ꯔꯥ? ꯃꯥꯅ ꯁꯨꯝ ꯗꯝꯃꯤ ꯑꯣꯏꯅ ꯁꯨꯝ ꯂꯩꯕꯒꯤ ꯋꯥꯗꯨꯔꯥ ꯍꯥꯏꯕꯒꯤ ꯑꯃ ꯃꯌꯥꯝꯅ ꯍꯪꯉꯦꯕꯀꯣ꯫ ꯍꯣꯏ, ꯍꯣꯏ꯫ ꯑꯩꯈꯣꯏꯅ ꯍꯪꯉꯤꯁꯦ ꯑꯩꯈꯣꯏ ꯂꯨꯆꯤꯡꯕꯅꯤ, ꯐꯍꯟꯅꯤꯡꯕꯅꯤ꯫ ꯃꯥ ꯈꯪꯉꯝꯒꯅꯤ꯫ ꯏꯟꯗꯤꯌꯟ ꯀꯟꯁꯇꯤꯇ꯭ꯌꯨꯁꯟꯅ ꯆꯤꯐ ꯃꯤꯅꯤꯁꯇꯔ ꯑꯃꯗ ꯄꯤꯔꯤꯕ ꯃꯊꯧ ꯃꯉꯝ ꯀꯔꯤꯅꯣ? ꯇꯧꯒꯗꯕꯅ ꯀꯔꯤ, ꯇꯧꯔꯣꯏꯗꯕꯅ ꯀꯔꯤꯅꯣ ꯍꯥꯏꯕꯗꯣ, ꯁ꯭ꯇꯦꯠ ꯄꯋꯥꯔꯅ ꯀꯔꯤꯅꯣ, ꯁꯦꯟꯇꯔꯒꯤ ꯄꯋꯥꯔꯅ ꯀꯔꯤꯅꯣ, ꯃꯥ ꯁꯕꯖꯦꯛ ꯁꯨꯅ ꯈꯪꯉꯝꯒꯅꯦꯕ꯫ ꯑꯗꯨ ꯈꯪꯕ ꯑꯣꯏꯔꯒꯗꯤ ꯀꯔꯤꯒꯤꯅꯣ ꯉꯁꯤ ꯐꯥꯎꯕ ꯑꯩꯈꯣꯏꯒꯤ ꯆꯤꯐ ꯃꯤꯅꯤꯁꯇꯔ ꯑꯃ ꯑꯣꯏꯅ ꯂꯧꯐꯝ ꯊꯣꯛꯄ ꯊꯧꯗꯥꯡ ꯂꯧꯕ ꯉꯝꯗꯅ ꯂꯩꯔꯤꯕꯁꯤ ꯀꯩꯒꯤꯅꯣ ꯍꯥꯏ? ꯈꯨꯗꯝ ꯑꯣꯏꯅ ꯌꯦꯡꯕꯤꯌꯨ, ꯒꯕꯔꯅꯔ ꯍꯦꯛ ꯂꯥꯛꯄ ꯅꯨꯃꯤꯠ ꯅꯤꯅꯤ ꯍꯨꯝꯅꯤ ꯁꯨꯕꯗꯒꯤ ꯆꯨꯔꯆꯥꯟꯄꯨꯔꯗ ꯆꯠꯂꯤ꯫ ꯆꯨꯔꯆꯥꯟꯄꯨꯔꯗ ꯆꯠꯂꯒ ꯆꯨꯔꯆꯥꯟꯄꯨꯔꯗ ꯑꯩꯈꯣꯏꯒꯤ ꯑꯥꯗ ꯃꯣꯏꯒꯤ CSO ꯃꯌꯥꯝ ꯎꯅꯔꯤ꯫ ꯑꯗꯒꯤ ꯑꯩꯈꯣꯏ ꯗꯤꯁꯇ꯭ꯔꯦꯁ ꯄꯥꯔꯁꯟ ꯃꯌꯥꯝ ꯑꯃ ꯂꯩꯔꯒ ꯑꯉꯥꯡ ꯅꯨꯄꯤ ꯎꯅꯔꯤ꯫ ꯃꯣꯏꯔꯥꯡꯗ ꯂꯥꯛꯏ, ꯎꯅꯔꯤ꯫ ꯃꯁꯤ ꯑꯩ ꯂꯩꯕꯥꯛꯀꯤ ꯃꯄꯨ ꯑꯃ ꯑꯣꯏꯅ ꯑꯩꯒꯤ ꯏꯆꯥ ꯅꯥꯔꯦ, ꯏꯆꯥ ꯋꯥꯔꯦ, ꯕꯕꯥ ꯂꯩꯔꯤꯍꯦ, ꯏꯃꯥ ꯂꯩꯔꯤꯅꯦ, ꯏꯈꯨꯔꯥ ꯂꯩꯔꯤ, ꯏꯇꯣꯜ ꯂꯩꯔꯤꯅꯦ, ꯅꯣꯏ ꯑꯩꯈꯣꯏ ꯂꯩꯔꯤꯉꯩꯗ ꯋꯥꯕ ꯌꯥꯕ꯭ꯔꯥꯅꯦꯍꯦ? ꯍꯥꯏꯗꯅ ꯑꯗꯨꯒꯤ ꯑꯣꯏꯕ ꯑꯁꯤ ꯑꯩꯈꯣꯏꯅ, ꯃꯥꯗꯤ ꯆꯨꯔꯆꯥꯟꯄꯨꯔ ꯆꯠꯄ ꯉꯝꯕ꯭ꯔꯣ? ꯃꯣꯔꯦꯗ ꯈꯣꯡꯗꯥꯕꯤꯕ ꯉꯝꯕ꯭ꯔꯣ? ꯑꯗꯒꯤ ꯑꯩꯈꯣꯏꯒꯤ ꯖꯤꯔꯤꯕꯥꯝꯗ ꯉꯝꯃꯤꯕ꯭ꯔꯣ? ꯑꯁꯤꯗ ꯑꯩꯈꯣꯏꯒꯤ ꯀꯨꯀꯤ ꯑꯗꯒꯤ ꯃꯌꯥꯝ ꯅꯥꯔꯀꯣ ꯇꯦꯔꯣꯔꯤꯁ ꯃꯌꯥꯝ ꯄꯨꯝꯅꯃꯛꯅ ꯅꯦꯁꯅꯦꯜ ꯍꯥꯏꯋꯦ ꯑꯁꯤ ꯊꯠꯇꯅ ꯊꯝꯈꯤꯕ ꯃꯇꯝꯗ ꯑꯩꯈꯣꯏꯒꯤ ꯅꯨꯡꯇꯤꯒꯤ ꯑꯩꯈꯣꯏꯒꯤ ꯆꯥꯅ ꯊꯛꯅꯕ ꯄꯣꯠꯂꯝ ꯆꯣꯠꯂꯝ ꯂꯣꯏ ꯄꯨꯁꯤꯜꯂꯛꯏꯕ ꯑꯩꯈꯣꯏꯒꯤ ꯒꯥꯔꯤ 150ꯅ ꯏꯪꯉꯕ ꯃꯥꯒꯤ ꯃꯇꯝ ꯂꯝꯕꯤꯗ ꯄꯟꯗꯨꯅ ꯂꯩꯕ ꯃꯇꯝꯗ ꯑꯣꯅꯔꯦꯕꯜ ꯆꯤꯐ ꯃꯤꯅꯤꯁꯇꯔ ꯑꯩꯈꯣꯏ ꯃꯌꯥꯝ ꯌꯦꯡ ꯉꯝꯃꯤꯅꯦ꯫ ꯀꯔꯤꯅꯣ ꯑꯩ ꯂꯩꯔꯤꯉꯩꯗ ꯑꯩ ꯇꯧ ꯌꯥꯕ꯭ꯔꯣ? ꯍꯥꯏꯔꯀꯥꯟꯗ ꯁꯤꯗꯅ ꯑꯔꯩꯕ ꯁꯦꯀꯨꯔꯤꯇꯤ ꯐꯣꯔꯁ ꯁꯤꯖꯤꯟꯅꯗꯅ ꯀꯥꯞꯄꯣ ꯍꯥꯏꯕ ꯅꯠꯇꯦ꯫ ꯑꯩꯈꯣꯏꯕꯨ ꯊꯤꯡꯉꯤꯕ ꯌꯦꯛꯅꯕꯗꯧꯅ ꯇꯧꯔꯤꯕ ꯑꯗꯨꯗꯤ ꯑꯩꯈꯣꯏꯒꯤ ꯑꯗꯨ ꯃꯣꯏ ꯇꯛꯈꯥꯏꯌꯨꯗꯅ, ꯑꯗꯨ ꯄꯨꯁꯤꯜꯂꯧꯗꯅ, ꯑꯗꯨꯗꯤ ꯑꯩꯈꯣꯏꯅ ꯁꯤ ꯈꯪꯉꯝꯒꯅꯦꯕ꯫ ꯑꯗꯨ ꯅꯠꯇꯕꯤꯗ ꯍꯧꯖꯤꯛ ꯁꯤꯒꯤ ꯆꯨꯔꯆꯥꯟꯄꯨꯔꯗ ꯅꯠꯇꯕꯤꯗ ꯑꯩꯈꯣꯏꯒꯤ ꯀꯩꯅꯣꯗ ꯀꯥꯡꯄꯣꯛꯄꯤꯒꯤ ꯑꯩꯈꯣꯏꯒꯤ SP ꯑꯣꯐꯤꯁꯇ ꯅꯨꯡꯅ ꯊꯥꯗꯅ ꯂꯥꯟꯗꯥꯗꯅ SP ꯃꯁꯥꯃꯛ ꯃꯔꯥꯏꯕꯛꯇ ꯄꯥꯟꯗꯅ ꯏ ꯊꯣꯛꯇꯅ ꯂꯩꯕ SP office ꯑꯗꯒꯤ ꯑꯩꯈꯣꯏꯒꯤ DC office ꯊꯣꯡ ꯂꯣꯟꯁꯤꯜꯂꯤꯕ, ꯑꯗꯒꯤ ꯄꯣꯠ ꯆꯩ ꯃꯌꯥꯝ ꯃꯥꯡꯍꯟ ꯇꯥꯍꯜꯂꯤꯕ, ꯑꯗꯒꯤ ꯑꯩꯈꯣꯏ ꯃꯌꯥꯝꯒꯤ ꯂꯩꯉꯥꯛꯀꯤ ꯃꯃꯥꯡ, ꯚꯥꯔꯠ ꯂꯩꯉꯥꯛꯀꯤ ꯃꯃꯥꯡꯗ ꯑꯩꯈꯣꯏꯒꯤ ꯀꯨꯀꯤ ꯇꯦꯔꯣꯔꯤꯁ ꯃꯌꯥꯝꯅ ꯃꯥꯒꯤ ꯑꯩꯈꯣꯏ ꯁꯣꯚꯤꯌꯦꯇꯤꯛ ꯋꯦꯄꯟ ꯃꯌꯥꯝ ꯄꯥꯏꯔꯀꯥꯟꯗ ꯆꯠꯇꯅ ꯑꯗꯨꯝ ꯃꯅꯤꯄꯨꯔ ꯄꯨꯂꯤꯁꯅ ꯏꯟꯗꯤꯌꯥ ꯄꯥꯏꯗꯕ ꯃꯌꯥꯝ ꯄꯥꯏꯔꯒ ꯆꯠꯇꯅ ꯃꯣꯏ ꯇꯧꯔꯤ ꯃꯌꯥꯝꯗꯣ꯫ ꯑꯗꯨ ꯉꯁꯤ ꯑꯩꯈꯣꯏꯒꯤ ꯂꯤꯒꯦꯜꯒꯤ ꯑꯣꯏꯕ ꯑꯩꯈꯣꯏꯒꯤ ꯂꯧꯈꯠꯄ ꯊꯕꯛ ꯉꯝꯃꯕ꯭ꯔꯥ? NIA ꯄꯥꯜꯂꯕ꯭ꯔꯥ ꯃꯣꯏꯗꯒꯤ? ꯅꯦꯁꯅꯦꯜ ꯁꯦꯀꯨꯔꯤꯇꯤ ꯑꯦꯛꯀ ꯄꯥꯜꯂꯒ ꯃꯣꯏ ꯇꯧꯔꯕ꯭ꯔꯥ? ꯇꯧꯗꯦ꯫ ꯍꯥꯏꯕꯗꯤ ꯑꯩꯈꯣꯏꯅ ꯃꯣꯏꯗꯣ ꯑꯩꯈꯣꯏꯅ ꯂꯣꯏꯅꯃꯛ ꯋꯥꯍꯜꯂꯨ ꯍꯥꯏꯕ ꯅꯠꯇꯦꯀꯣ꯫ ꯃꯔꯥꯜ ꯂꯩꯕꯁꯤꯡ, ꯀ꯭ꯔꯥꯏꯝ ꯇꯧꯔꯤꯕꯁꯤꯡꯗꯣ, ꯀ꯭ꯔꯤꯌꯦꯠ ꯇꯧꯔꯤꯕꯁꯤꯡ ꯑꯗꯣ ꯑꯩꯈꯣꯏ ꯂꯩꯉꯥꯛꯅ ꯑꯩꯈꯣꯏ ꯑꯥꯏꯟ ꯂꯩꯕꯥꯛꯅꯤꯗ ꯈꯪꯂꯨꯁꯤꯅꯦꯕ꯫ ꯑꯗꯨꯅꯗꯤ ꯃꯅꯤꯄꯨꯔꯁꯤ ꯑꯩꯈꯣꯏꯒꯤ ꯃꯅꯤꯄꯨꯔꯒꯤ ꯑꯄꯨꯟꯕ ꯃꯅꯤꯄꯨꯔꯁꯤꯒꯤꯗꯃꯛꯇ ꯆꯤꯐ ꯃꯤꯅꯤꯁꯇꯔ ꯑꯣꯏꯕ ꯉꯝꯗ꯭ꯔꯕ꯭ꯔꯥ? MLA ꯑꯣꯏꯕ ꯉꯝꯗ꯭ꯔꯕ꯭ꯔꯥ? MLA ꯑꯃ ꯑꯣꯏꯔꯒ ꯃꯥꯒꯤ AC, assembly constituency ꯐꯥꯎ ꯀꯔꯤ ꯇꯧꯔꯤ, ꯀꯃꯥꯏꯅ ꯇꯧꯔꯤ ꯍꯥꯏꯕ ꯉꯝꯗ꯭ꯔꯕ꯭ꯔꯥ? ꯃꯃꯤꯡꯗꯒꯤ ꯑꯣꯏꯅ ꯑꯣꯏꯔꯕ꯭ꯔꯥ ꯍꯥꯏꯕꯁꯨ ꯎꯔꯦꯕ꯫ ꯑꯗꯨꯅꯗꯤ ꯈꯔ ꯈꯪꯉꯨꯕ, ꯎꯔꯨꯕ, ꯇꯨꯡꯒꯤꯗꯃꯛꯇ ꯋꯥꯖꯕ ꯃꯌꯥꯝ ꯑꯃ ꯑꯣꯏꯔꯒꯗꯤ ꯑꯩꯈꯣꯏ ꯅꯤꯡꯕ ꯀꯥꯏꯕ ꯑꯃ ꯑꯣꯏꯔꯛꯑꯦꯕ꯫ ꯑꯗꯨꯅ ꯃꯁꯤ ꯑꯩꯈꯣꯏꯒꯤ ꯌꯥꯝꯅ ꯑꯩꯈꯣꯏꯒꯤ ꯑꯆꯨꯝꯗꯕꯅꯤꯅ ꯑꯩꯈꯣꯏꯒꯤ ꯍꯥꯏꯅ ꯈꯜꯂꯤ꯫ ꯑꯗꯨꯅ ꯍꯧꯖꯤꯛꯇꯤ ꯁꯤ ꯑꯣꯅꯔꯦꯕꯜ ꯆꯤꯐ ꯃꯤꯅꯤꯁꯇꯔ ꯍꯥꯏꯁꯤꯅꯤ, ꯑꯣꯅꯔꯦꯕꯜ ꯆꯤꯐ ꯃꯤꯅꯤꯁꯇꯔ꯫ ꯑꯗꯨꯅ ꯍꯧꯖꯤꯛ ꯌꯦꯡꯕꯤꯌꯨ, ꯑꯣꯅꯔꯦꯕꯜ ꯆꯤꯐ ꯃꯤꯅꯤꯁꯇꯔꯗ ꯑꯩꯈꯣꯏꯒꯤ ꯃꯣꯏꯒꯤ ꯎꯅꯕ ꯌꯥꯗꯕ, ꯃꯃꯤꯡ ꯄꯜꯂꯔꯣꯏꯀꯣ, ꯃꯣꯏ ꯃꯃꯤꯡ ꯄꯜꯂꯒ ꯌꯥꯝ ꯁꯥꯎꯋꯤ꯫ ꯎꯅꯕ ꯌꯥꯗꯕ ꯂꯩ ꯍꯧꯖꯤꯛ, ꯎꯅꯕ ꯁꯣꯛꯅꯕ ꯁꯝꯅꯕ ꯌꯥꯗꯕ ꯂꯩꯌꯦꯕ ꯃꯣꯏꯒꯤ ꯃꯔꯛꯁꯤꯗꯀꯣ꯫ ꯑꯗꯨ ꯀꯔꯤꯒꯤꯗꯃꯛꯇꯅꯣ ꯍꯥꯏꯕ? ꯑꯗꯨ ꯑꯩ ꯍꯥꯏꯅ ꯑꯗꯨ ꯆꯤꯐ ꯃꯤꯅꯤꯁꯇꯔꯅ ꯍꯥꯏꯗꯤ ꯑꯗꯨꯒꯤ ꯐꯣꯔꯒꯦꯠ ꯑꯦꯟ ꯐꯣꯔꯒꯦꯠ ꯉꯥꯛꯄꯤꯕ ꯌꯥꯕ, ꯀꯥꯎꯊꯣꯛꯄ ꯌꯥꯕ ꯀꯥꯎꯊꯣꯛꯑꯣ꯫ ꯑꯩꯈꯣꯏꯁꯦ ꯂꯩꯉꯥꯛꯂꯣꯏ ꯉꯥꯛꯇꯅꯤꯀꯣ꯫ ꯃꯤꯅ ꯑꯩꯈꯣꯏꯕꯨ ꯚꯥꯔꯠ ꯁꯪꯕꯤꯙꯥꯟꯒꯤ ꯃꯇꯨꯡ ꯏꯟꯅ ꯆꯍꯤ 5 5ꯒꯤ ꯑꯣꯏꯅ ꯄꯥꯡꯊꯣꯛꯏꯕ ꯑꯦꯁꯦꯝꯕ꯭ꯂꯤ ꯏꯂꯦꯛꯁꯟꯗ ꯑꯩꯈꯣꯏ ꯊꯣꯛꯂꯛꯄꯅꯤ꯫ ꯃꯤꯌꯥꯝꯅ ꯑꯩꯈꯣꯏꯁꯦ ꯃꯣꯏꯅ ꯚꯣꯠ ꯄꯤꯔꯀꯥꯟꯗ ꯑꯩꯈꯣꯏꯁꯦ ꯊꯥꯒꯠꯂꯛꯄꯅꯤ꯫ ꯃꯤꯌꯥꯝꯒꯤ ꯃꯤꯍꯨꯠ ꯑꯣꯏꯔꯤꯕꯅꯤ ꯑꯩꯈꯣꯏꯁꯦ꯫ ꯑꯩꯈꯣꯏ ꯂꯣ ꯃꯦꯀꯔꯅꯤ꯫ ꯑꯩꯈꯣꯏꯁꯦ ꯑꯩꯈꯣꯏ ꯑꯥꯏꯟ ꯁꯦꯝꯕ ꯑꯃꯅꯤ꯫ ꯑꯁꯤ ꯑꯩꯈꯣꯏ ꯂꯩꯕꯥꯛ ꯉꯥꯛꯏꯕ ꯑꯩꯈꯣꯏ ꯑꯃꯅꯤ꯫ ꯑꯗꯨꯅ ꯑꯩꯈꯣꯏꯅ ꯂꯩꯕꯥꯛ ꯉꯥꯛꯄꯒꯤ ꯊꯕꯛ ꯇꯧꯒꯗꯕꯅꯤ꯫ ꯑꯩꯈꯣꯏ ꯂꯩꯔꯤꯉꯩꯗ ꯂꯩꯕꯥꯛ ꯑꯁꯤꯕꯨ ꯑꯩꯈꯣꯏ ꯄꯨꯔꯥ ꯍꯦꯛꯇ ꯀꯤꯂꯤꯡ ꯐꯤꯜ ꯑꯣꯜꯍꯟꯕ ꯌꯥꯕ꯭ꯔꯣ? ꯃꯤꯌꯥꯝꯕꯨ ꯑꯆꯧꯕ ꯑꯣꯄꯣꯖꯤꯁꯟ ꯀꯟꯁꯦꯟꯇ꯭ꯔꯦꯁꯟ ꯀꯦꯝꯞꯅ ꯐꯥꯖꯤꯜꯂꯒ ꯊꯝꯕ ꯌꯥꯕꯒꯤ ꯃꯅꯨꯡ ꯍ꯭ꯌꯨꯃꯦꯟ ꯔꯥꯏꯠ ꯀꯥꯏ ꯆꯠꯈ꯭ꯔꯒꯦ? ꯐꯟꯗꯥꯃꯦꯟꯇꯦꯜ ꯔꯥꯏꯠ ꯑꯩꯈꯣꯏ ꯀꯥꯏ ꯆꯠꯈ꯭ꯔꯒꯦ? ꯑꯩꯈꯣꯏꯒꯤ ꯀꯥꯏ ꯆꯠꯈ꯭ꯔꯒꯦꯕ? ꯂꯩꯉꯥꯛꯁꯤ ꯂꯩ ꯂꯩꯅ ꯑꯩꯈꯣꯏꯒꯤ ꯃꯅꯤꯄꯨꯔ ꯍ꯭ꯌꯨꯃꯦꯟ ꯔꯥꯏꯠ ꯀꯃꯤꯁꯟ ꯐꯥꯎꯕ ꯍꯧꯖꯤꯛ ꯑꯩꯈꯣꯏ ꯑꯦꯛꯇꯤꯡ ꯆꯤꯌꯥꯔꯄꯥꯔꯁꯟ ꯑꯃ ꯍꯥꯞꯄ ꯉꯝꯗ ꯂꯩꯔꯤ꯫ ꯁꯤ ꯌꯦꯡꯉꯨꯅꯦ꯫ ꯖꯪꯒꯜꯗ ꯂꯩꯔꯤꯕ ꯑꯩꯈꯣꯏꯒꯤ ꯁꯥ ꯁꯟꯒꯤꯗꯤ ꯋꯥꯏꯜ ꯂꯥꯏꯐ ꯑꯩꯈꯣꯏꯒꯤ ꯀꯩꯅꯣꯒꯤ ꯀꯟꯅꯕꯒꯤ ꯑꯦꯛ ꯂꯩꯔꯤꯕ꯫ ꯂꯩꯌꯦꯕꯀꯣ꯫ ꯁꯥ ꯁꯟ, ꯑꯩꯈꯣꯏ ꯁꯥ ꯎꯆꯦꯛ ꯀꯩ ꯀꯟꯅꯕꯒꯤ ꯋꯥꯏꯜ ꯂꯥꯏꯐ ꯁꯦꯡꯆꯨꯔꯤ ꯑꯦꯛ ꯐꯖꯅ ꯂꯩꯌꯦꯕ꯫ ꯑꯗ ꯑꯩꯈꯣꯏ ꯃꯤ ꯀꯟꯅꯕ ꯑꯩꯈꯣꯏ ꯑꯦꯛ ꯃꯌꯥꯝ ꯌꯦꯡꯉꯣꯕ꯫ ꯃꯁꯤ ꯀꯃꯥꯏꯅ ꯇꯧꯗꯣꯏꯅꯣ ꯍꯥꯏꯕ ꯋꯥꯅꯤꯗ꯫ ꯑꯩꯈꯣꯏ ꯇꯨꯡꯒꯤ ꯐ꯭ꯌꯨꯆꯔ ꯖꯦꯅꯦꯔꯦꯁꯟꯁꯤꯡꯁꯦ ꯑꯃꯠꯇ ꯑꯣꯏꯅ ꯃꯁꯤ ꯌꯥꯝꯅ ꯁꯥꯊꯤꯅ ꯋꯥꯍꯧꯕꯒꯤ ꯐꯤꯕꯝ ꯑꯃꯗ ꯑꯩꯈꯣꯏꯒꯤ ꯂꯩꯔꯒꯅꯤ ꯍꯥꯏꯕꯁꯦ ꯑꯩꯈꯣꯏꯒꯤ ꯂꯩꯉꯥꯛꯁꯤꯡꯁꯤꯅ ꯑꯩꯈꯣꯏꯒꯤ ꯈꯪꯕꯤꯒꯗꯕꯅꯦꯕ꯫ ꯈꯪꯕꯤꯐꯝ ꯊꯣꯛꯏ꯫ ꯑꯗꯒꯤ ꯑꯩꯈꯣꯏꯅ ꯍꯧꯖꯤꯛ ꯅꯨꯡꯉꯥꯏꯇꯦ, ꯅꯨꯡꯉꯥꯏꯇꯦ ꯍꯥꯏꯕꯗꯤ ꯑꯩꯅ ꯄꯟꯖꯅꯤꯡꯉꯤꯕꯗꯤ ꯑꯩꯈꯣꯏꯒꯤ ꯂꯩꯉꯥꯛꯂꯣꯏꯁꯤꯡꯁꯤꯒꯤ ꯃꯔꯛꯁꯤꯗꯒꯤ ꯑꯩꯈꯣꯏ ꯃꯅꯤꯄꯨꯔ ꯊꯨꯒꯥꯏꯅꯕꯒꯤꯗꯃꯛꯇ ꯑꯩꯈꯣꯏ ꯀꯅꯥꯅ ꯆꯣꯡꯊꯣꯔꯛꯏ? ꯑꯐꯣꯡꯕ ꯃꯣꯏ ꯀꯨꯀꯤꯒꯤ ꯑꯣꯏꯔꯤꯕ ꯑꯩꯈꯣꯏꯒꯤ MLA 10 ꯆꯣꯡꯊꯣꯛꯇꯨꯅ ꯂꯩꯔꯤ꯫ MLA 10ꯗꯨꯒꯤ ꯃꯅꯨꯡꯗ ꯑꯩꯈꯣꯏꯒꯤ ꯃꯔꯩꯕꯥꯛ ꯅꯨꯡꯁꯤꯅ ꯂꯩꯔꯝꯃꯤꯕ ꯃꯌꯥꯝ ꯏꯕꯦꯝꯃ ꯑꯩꯈꯣꯏꯒꯤ ꯅꯦꯝꯆꯥ ꯀꯤꯖꯦꯟ ꯌꯥꯎꯔꯤ꯫ ꯑꯗꯩ ꯏꯕꯨꯡꯉꯣ ꯂꯦꯞꯄꯥꯎ ꯍꯥꯎꯀꯤꯞ ꯌꯥꯎꯔꯤ꯫ ꯃꯣꯏ ꯀꯦꯕꯤꯅꯦꯠ ꯃꯤꯅꯤꯁꯇꯔ ꯑꯃꯃꯝ ꯑꯣꯏꯅ ꯂꯩꯔꯤꯕꯅꯤ꯫ ꯀꯦꯕꯤꯅꯦꯠ ꯃꯤꯅꯤꯁꯇꯔ ꯃꯣꯏ ꯑꯅꯤ ꯌꯥꯎꯅ ꯃꯣꯏꯅ ꯂꯨꯆꯤꯡꯉꯀꯥꯟꯗ ꯃꯣꯏꯅ ꯃꯅꯤꯄꯨꯔ ꯊꯨꯒꯥꯏꯅꯕ ꯑꯩꯈꯣꯏꯒꯤ self administration form of union territory ꯐꯪꯅꯕ ꯃꯣꯏ ꯍꯧꯖꯤꯛ ꯀꯟꯅ ꯆꯦꯜꯂꯤ, ꯀꯟꯅ ꯍꯣꯠꯅꯔꯤꯕ꯫ ꯑꯗꯨꯅ ꯃꯅꯤꯄꯨꯔ ꯊꯨꯒꯥꯏꯅꯕ ꯍꯣꯠꯅꯕ ꯍꯥꯏꯕꯁꯦ ꯏꯟꯗꯤꯌꯥ ꯊꯨꯒꯥꯏꯅꯕ ꯍꯣꯠꯅꯕꯅꯤ ꯍꯥꯏꯕꯁꯦ ꯆꯞ ꯆꯥꯅ ꯑꯩꯈꯣꯏꯒꯤ ꯃꯁꯦ ꯑꯩꯈꯣꯏ ꯈꯪꯐꯝ ꯊꯣꯛꯑꯦꯕ꯫ ꯑꯗꯨ ꯑꯣꯏꯔꯒꯗꯤ ꯚꯥꯔꯠ ꯂꯩꯉꯥꯛꯅ ꯃꯅꯤꯄꯨꯔ ꯊꯨꯒꯥꯏꯅ ꯍꯣꯠꯅꯔꯤꯕꯁꯤ ꯃꯣꯏꯒꯤ ꯃꯊꯛꯇ ꯀꯔꯤꯒꯤꯗꯃꯛꯇ ꯂꯧꯗꯕꯅꯣ? ꯃꯅꯤꯄꯨꯔꯒꯤ ꯑꯣꯏꯕ ꯀꯩꯅꯣꯁꯤꯗ ꯂꯩꯉꯥꯛꯅ ꯀꯩꯝꯇ ꯂꯧꯗꯕꯅꯣ? ꯑꯗꯒꯤ ꯑꯃꯨꯛꯁꯨ ꯌꯥꯝ ꯂꯥꯏꯕ ꯑꯃꯅ, ꯆꯤꯐ ꯃꯤꯅꯤꯁꯇꯔꯅ ꯃꯥꯒꯤ ꯀꯥꯎꯟꯁꯤꯜ ꯑꯣꯐ ꯃꯥꯒꯤ ꯃꯤꯅꯤꯁꯇꯔꯁ ꯀꯦꯕꯤꯅꯦꯠ ꯁꯦꯝꯕꯗ ꯃꯥꯒꯤ ꯃꯉꯣꯟꯗ ꯄꯤꯔꯤꯕ ꯁꯛꯇꯤꯒꯤ ꯃꯇꯨꯡ ꯏꯟꯅ ꯃꯥꯅ ꯀꯦꯕꯤꯅꯦꯠ ꯃꯤꯅꯤꯁꯇꯔ ꯍꯥꯞꯄ ꯉꯝꯃꯤ, ꯑꯗꯩ ꯂꯧꯊꯣꯛꯄ ꯉꯝꯃꯤ꯫ ꯑꯗꯨꯒꯤ ꯂꯧꯊꯣꯛꯄ ꯑꯃꯁꯨꯡ ꯍꯥꯞꯄ ꯉꯝꯕꯗꯣ, ꯑꯗꯣ ꯉꯁꯤ ꯐꯥꯎꯕꯗ ꯃꯥꯅ ꯃꯥꯒꯤ ꯀꯩꯅꯣꯗ ꯂꯩꯕ ꯄꯣꯠꯇꯣ ꯃꯥꯅ ꯉꯁꯤ ꯐꯥꯎꯕꯗ ꯂꯧꯊꯣꯛꯄ, ꯍꯥꯞꯄ ꯉꯝꯗꯅ ꯂꯩꯌꯦꯕ꯫ ꯑꯗꯨꯅ ꯋꯥꯍꯪꯁꯤ ꯌꯥꯝꯅ ꯋꯥꯍꯪ ꯍꯪꯅꯤꯡꯉꯥꯏ ꯑꯣꯏꯕ ꯄꯣꯠ ꯑꯃ ꯂꯩꯔꯤꯕ꯫ ꯑꯗꯨꯅ ꯃꯅꯤꯄꯨꯔ ꯊꯨꯒꯥꯏꯅꯕ ꯑꯩꯈꯣꯏ ꯃꯤꯁꯛ ꯈꯪꯉꯦ꯫ ꯀꯅꯥꯅ ꯀꯅꯥꯅꯣ ꯍꯥꯏꯕꯗꯨ ꯈꯪꯉꯦ꯫ ꯀꯅꯥꯅꯣ ꯈꯪꯉꯦ ꯍꯥꯏꯕ ꯑꯣꯏꯔꯒꯗꯤ ꯑꯩꯈꯣꯏꯅ ꯃꯣꯏꯒꯤ ꯃꯊꯛꯇ ꯂꯩꯕꯥꯛ ꯑꯁꯦ ꯑꯥꯏꯟ ꯆꯠꯂꯤꯕꯅꯤ, ꯔꯨꯜ ꯑꯣꯐ ꯂꯩꯕ ꯂꯩꯕꯥꯛꯅꯤ꯫ ꯃꯤꯌꯥꯝꯒꯤ ꯃꯤꯍꯨꯠ ꯑꯃ ꯆꯥꯎ ꯆꯥꯎꯅ ꯂꯩꯔꯤꯕ ꯂꯩꯕꯥꯛ ꯑꯣꯏꯔꯕꯅꯤ꯫ ꯁꯨꯃꯥꯏꯅ ꯌꯥꯝ ꯐꯠꯇꯦꯕ꯫ ꯃꯃꯤꯡꯗꯒꯤ ꯑꯣꯏꯅ ꯑꯩꯈꯣꯏ ꯂꯩꯉꯥꯛ ꯃꯤꯌꯥꯝꯒꯤ ꯃꯤꯍꯨꯠ ꯑꯣꯏꯕꯤꯒꯅꯨ꯫ ꯃꯤꯌꯥꯝꯒꯤ ꯃꯤꯍꯨꯠ ꯑꯣꯏꯕꯤꯒꯅꯨ꯫ ꯑꯗꯩ ꯍꯧꯖꯤꯛ ꯑꯣꯏꯔꯤꯕ ꯐꯤꯕꯝ ꯑꯁꯤꯗ ꯌꯦꯡꯕꯤꯌꯨ꯫ ꯑꯩꯈꯣꯏꯒꯤ ꯁꯤ MLA ꯃꯣꯏꯒꯤ ꯑꯩꯈꯣꯏ ꯃꯌꯥꯝ ꯆꯤꯡꯇꯝ ꯑꯩꯈꯣꯏ ꯄꯨꯟꯅ ꯃꯅꯤꯄꯨꯔꯗ 60 ꯂꯩꯔꯤꯕꯁꯤꯗ ꯑꯩꯈꯣꯏꯒꯤ ꯅꯨꯄꯤ MLA ꯃꯣꯏ ꯃꯉꯥ ꯌꯥꯎꯔꯤꯅ꯫ ꯅꯔꯦꯟꯗ꯭ꯔ ꯃꯣꯗꯤꯒꯤ ꯕꯦꯇꯤ ꯕꯆꯥꯎ ꯕꯦꯇꯤ ꯄꯔꯥꯎꯒ ꯍꯥꯏꯔꯤꯅ꯫ ꯏꯕꯦꯝꯃꯅ ꯆꯥꯛ ꯄꯤꯗꯅ ꯊꯤꯟꯕꯤꯌꯣ, ꯇꯣꯛꯈ꯭ꯔꯣ꯫ ꯃꯅꯤꯄꯨꯔ ꯊꯨꯒꯥꯏ ꯌꯥꯎꯔꯤꯀꯣ꯫ ꯑꯩꯈꯣꯏꯗ ꯍꯧꯖꯤꯛꯀꯤ ꯑꯩꯈꯣꯏꯒꯤ ꯏꯇꯩꯃ ꯑꯩꯈꯣꯏꯒꯤ ꯅꯂꯤꯅꯤ ꯌꯥꯎꯔꯤ꯫ ꯑꯗꯒꯤ ꯏꯆꯥ ꯏꯕꯦꯝꯃ ꯑꯩꯈꯣꯏꯒꯤ ꯀꯦꯕꯤ ꯂꯩꯔꯤ꯫ ꯑꯗꯒꯤ ꯑꯩꯈꯣꯏ ꯑꯣꯂꯤꯁ ꯂꯩꯔꯤ꯫ ꯅꯣꯡꯇ ꯃꯣꯏꯅ ꯊꯣꯛꯂꯛꯑꯀꯥꯟꯗ ꯃꯣꯏꯅ ꯑꯩꯈꯣꯏꯒꯤ ꯃꯅꯤꯄꯨꯔꯒꯤ ꯅꯨꯄꯤ ꯑꯉꯥꯡꯒꯤ ꯃꯊꯛꯇ ꯆꯠꯊꯔꯤꯕ ꯑꯩꯈꯣꯏꯒꯤ ꯀꯩꯅꯣꯗ, ꯀ꯭ꯔꯥꯏꯝ ꯃꯌꯥꯝ ꯇꯧꯔꯤꯕ, ꯖꯤꯔꯤꯕꯥꯝꯒꯤ ꯖꯥꯀꯣꯊꯣꯔꯗ ꯊꯥꯗꯛꯀꯤ ꯑꯉꯥꯡ ꯑꯈꯥ ꯑꯌꯥ ꯈꯪꯗ꯭ꯔꯤꯕ ꯑꯉꯥꯡ ꯑꯍꯨꯝ ꯌꯥꯎꯅ ꯅꯨꯄꯤ ꯑꯍꯨꯝ ꯊꯦꯠꯄꯤꯔꯒ ꯍꯥꯠꯂꯀꯥꯟꯗ ꯕꯔꯥꯛ ꯇꯨꯔꯦꯟ ꯊꯥꯗꯔꯛꯄ꯫ ꯑꯗꯨꯁꯨ ꯃꯣꯏꯒꯤ ꯀꯩꯅꯣꯒꯤ ꯀꯨꯀꯤꯒꯤ MLA ꯄꯥꯎꯔꯦꯜ ꯍꯥꯎꯀꯤꯞꯅ ꯂꯃꯟ ꯈꯨꯝꯕꯤꯅꯦꯅ ꯂꯥꯎꯊꯣꯔꯛꯄ꯫ ꯑꯗꯨꯒꯤ ꯃꯇꯥꯡꯗꯨꯗ ꯑꯗꯨꯒꯤ ꯃꯤꯍꯥꯠꯇꯨ ꯇꯝꯊꯤꯕ ꯃꯤꯍꯥꯠꯅꯤ, ꯑꯩꯈꯣꯏ ꯌꯥꯔꯣꯏ꯫ ꯂꯝꯗꯝꯁꯤꯒꯤ ꯏꯃꯥ ꯑꯣꯏꯕꯤ ꯅꯨꯄꯤꯁꯤꯡꯁꯦ ꯂꯝꯕꯤꯗ ꯇꯨꯝꯅ ꯂꯩꯔꯤꯁꯤ ꯀꯨꯏꯔꯛꯑꯕꯅꯤ꯫ ꯑꯍꯤꯡ ꯇꯨꯝꯗꯕꯁꯤ ꯀꯨꯏꯔꯛꯑꯕꯅꯤ꯫ ꯀꯅꯥꯒꯤꯗꯃꯛꯇ? ꯂꯩꯉꯥꯛꯁꯤꯅ ꯑꯩꯈꯣꯏꯒꯤ ꯃꯅꯤꯄꯨꯔ ꯉꯥꯛꯄ ꯉꯝꯗꯕꯗꯒꯤ ꯈꯨꯠ ꯉꯥꯛꯄ ꯊꯣꯛꯂꯛꯈꯤꯕꯅꯤ, ꯑꯔꯥꯕꯥꯏ ꯇꯦꯡꯒꯣꯜ ꯊꯣꯛꯂꯛꯈꯤꯕꯅꯤ꯫ ꯃꯣꯏꯅ ꯉꯥꯛꯄꯤꯔꯝꯕꯗꯤ ꯀꯩꯅꯣ ꯊꯣꯛꯑꯣꯏꯗꯣꯏꯅꯣ ꯍꯥꯏꯕꯒꯤ ꯇꯧꯔꯒꯅ ꯅꯨꯄꯤ ꯃꯤꯍꯨꯠ ꯑꯣꯏꯔꯤꯕꯁꯤꯡꯁꯤꯅ ꯃꯣꯏ ꯀꯔꯤꯅꯣ, ꯃꯣꯏꯅ ꯉꯁꯤ ꯐꯥꯎꯕ ꯀꯔꯤꯅꯣ ꯃꯣꯏꯅ ꯂꯩꯕꯥꯛ ꯅꯨꯄꯤꯒꯤꯗꯃꯛꯇ ꯑꯩꯈꯣꯏ ꯇꯧꯕꯅꯤꯅ ꯂꯥꯎꯈꯤꯕ꯭ꯔꯥ ꯁꯤꯅꯦꯕ꯫ ꯁꯤꯒꯤ ꯃꯊꯛꯇ ꯑꯩꯈꯣꯏꯅ ꯍꯥꯏꯔꯤꯅꯤ, ꯃꯅꯤꯄꯨꯔꯗ ꯑꯩꯈꯣꯏꯒꯤ ꯏꯁꯄꯣꯔꯠꯀꯤ ꯄꯥꯔꯁꯟ ꯑꯣꯏꯅ ꯃꯤꯒꯤ ꯅꯦꯁꯅꯦꯜ ꯏꯟꯇꯔꯅꯦꯁꯅꯦꯜꯒꯤ ꯐꯪꯉꯕ ꯑꯩꯈꯣꯏ ꯏꯕꯦꯝꯃ, ꯑꯩꯈꯣꯏꯒꯤ ꯏꯆꯥ ꯏꯕꯦꯝꯃ ꯃꯤꯔꯥꯕꯥꯏ ꯀꯥꯏꯅ ꯂꯩꯔꯤ꯫ ꯑꯗꯒꯤ ꯑꯩꯈꯣꯏꯒꯤ ꯃꯦꯔꯤ ꯀꯣꯝ ꯀꯥꯏꯅ ꯂꯩꯔꯤ꯫ ꯑꯗꯒꯤ ꯑꯩꯈꯣꯏꯒꯤ ꯌꯥꯝ ꯂꯩꯖꯅꯤ, ꯀꯔꯤ ꯑꯩꯈꯣꯏ ꯂꯩꯗꯅ, ꯁꯔꯤꯇꯥ ꯂꯩꯔꯤ, ꯀꯨꯟꯖꯔꯥꯅꯤ ꯂꯩꯔꯤ, ꯃꯣꯏ ꯃꯌꯥꯝ ꯂꯩꯔꯤꯕ꯫ ꯃꯔꯩꯕꯥꯛ ꯃꯩ ꯍꯧꯕ ꯃꯇꯝꯗ ꯑꯩꯅ ꯚꯥꯔꯠ ꯂꯩꯉꯥꯛꯅ ꯄꯤꯔꯤꯕ ꯑꯩꯈꯣꯏꯒꯤ ꯃꯣꯏ ꯃꯤꯡꯊꯣꯟ ꯀꯩ ꯃꯌꯥꯝꯗꯣ ꯍꯟꯗꯣꯛꯆꯔꯒꯦ, ꯑꯩꯈꯣꯏ ꯂꯧꯔꯔꯣꯏ꯫ ꯑꯄꯨꯟꯕ ꯚꯥꯔꯠ ꯑꯃ ꯂꯩꯕꯅꯤ, ꯃꯗꯨ ꯑꯄꯨꯟꯕ ꯃꯅꯤꯄꯨꯔ ꯑꯣꯏꯒꯅꯤ ꯍꯥꯏꯔꯒꯅ ꯃꯣꯏ ꯃꯁꯦꯟ ꯇꯧꯔꯒꯅ ꯃꯣꯏ ꯃꯗ ꯑꯩꯈꯣꯏꯅ ꯑꯗꯨꯅ ꯄ꯭ꯔꯥꯏꯝ ꯃꯤꯅꯤꯁꯇꯔꯒꯤ ꯃꯥꯡꯗ, ꯌꯨꯅꯤꯌꯟ ꯍꯣꯝ ꯃꯤꯅꯤꯁꯇꯔꯒꯤ ꯃꯥꯡꯗ ꯃꯣꯏꯅ ꯆꯠꯂꯒ ꯃꯣꯏꯅ ꯇꯧꯕ ꯌꯥꯕ ꯊꯕꯛꯇꯨ ꯃꯣꯏ ꯀꯩꯗꯧꯔꯒꯦꯕ? ꯃꯔꯩꯕꯥꯛꯅ ꯃꯩ ꯍꯧꯗꯅ ꯆꯥꯛ ꯂꯩꯔꯦ꯫ ꯋꯥꯈꯜ ꯑꯃꯅꯤ ꯑꯩꯁꯦ꯫ ꯌꯥꯝ ꯆꯨꯝ ꯂꯩ꯫ ꯑꯗꯨ ꯑꯩꯈꯣꯏꯅ ꯍꯥꯏꯖꯕꯗꯤ, ꯍꯧꯖꯤꯛ ꯃꯅꯤꯄꯨꯔꯗ ꯊꯣꯛꯏꯕ ꯂꯥꯜ ꯍꯥꯏꯔꯤꯕ ꯃꯅꯤꯄꯨꯔ ꯀꯤꯂꯤꯡ ꯐꯤꯜ ꯑꯣꯏꯔꯤꯕ ꯃꯤꯍꯥꯠꯄꯨꯡ ꯑꯣꯏꯔꯤꯕ ꯃꯌꯥꯝ ꯄꯨꯝꯅꯃꯛꯁꯦ ꯂꯩꯉꯥꯛ ꯁꯥꯁꯟ ꯂꯩꯇꯅ, PR ꯂꯩꯗꯅ ꯑꯗꯨ ꯇꯧꯕꯅꯤ ꯍꯥꯏꯕꯒꯤ ꯋꯥ ꯑꯃꯠꯇ ꯅꯠꯇꯦ꯫ ꯂꯩꯉꯥꯛ ꯁꯥꯁꯟ ꯆꯥꯎ ꯆꯥꯎꯅ ꯑꯩꯈꯣꯏꯒꯤ ꯃꯤꯌꯥꯝꯒꯤ ꯃꯤꯍꯨꯠ ꯂꯣꯏꯅ ꯂꯩꯔꯤꯕꯅꯦꯕ꯫ ꯃꯤꯌꯥꯝꯒꯤ ꯃꯤꯍꯨꯠ ꯂꯩ ꯂꯩꯅ ꯀꯔꯤꯒꯤꯗꯃꯛꯇꯅꯣꯕ ꯁꯤꯗ ꯑꯩꯈꯣꯏꯅ ꯑꯁꯨꯛ ꯋꯥꯅ ꯂꯩꯔꯤꯁꯦꯕ? ꯑꯗꯩ ꯏꯟꯗꯤꯌꯥ ꯒꯣꯔꯃꯦꯟꯅ ꯁꯥꯟꯅꯔꯤꯗꯨ ꯀꯩꯅꯣ ꯈꯪꯉꯝꯒꯅꯤ꯫ ꯃꯣꯏꯅ ꯄ꯭ꯔꯣꯛꯁꯤ ꯋꯥꯔ ꯁꯥꯟꯅꯔꯦ ꯍꯥꯏꯌꯦ꯫ ꯑꯗꯨ ꯑꯣꯏꯔꯦ ꯍꯥꯏꯔꯒꯗꯤ ꯑꯗꯨꯁꯨ ꯃꯣꯏꯅ ꯃꯥꯡꯅꯤꯡꯉꯣꯏꯗꯤ ꯐꯣꯡꯅ ꯍꯥꯏꯔꯒ ꯇꯧꯕꯤꯒꯅꯨ, ꯌꯥꯔꯣꯏ ꯍꯥꯏꯕꯗꯨ ꯑꯩꯈꯣꯏꯅ ꯃꯣꯏ ꯍꯥꯏꯕ ꯑꯩꯈꯣꯏꯒꯤ ꯉꯝꯒꯗꯕꯅꯦꯕ꯫ ꯑꯗꯨꯅ ꯑꯩꯅ ꯀꯩꯅꯣꯒꯤ ꯑꯩꯈꯣꯏ ꯑꯦꯡꯀꯔ ꯍꯧꯖꯤꯛ ꯑꯩꯅ ꯈꯟꯖꯕꯗꯤ ꯂꯩꯕꯥꯛ ꯑꯁꯤ ꯑꯩꯈꯣꯏ ꯏꯪ ꯇꯞꯄ ꯁꯥꯟꯇꯤ ꯑꯣꯏꯕ ꯑꯣꯏꯔꯕ ꯃꯇꯝ ꯑꯃꯗ, ꯇꯪꯗꯨ ꯂꯩꯇꯥꯕ ꯑꯣꯏꯔꯕ ꯃꯇꯝꯗ ꯂꯣꯏꯅꯃꯛ ꯆꯥꯎꯈꯠ ꯊꯧꯔꯥꯡꯒꯤ ꯊꯕꯛ ꯇꯧꯒꯅꯤ꯫ ꯂꯥꯏꯔꯤꯛ ꯇꯝꯃꯁꯨ, ꯑꯗꯒꯤ ꯂꯂꯣꯟ ꯏꯇꯤꯛꯀꯤ ꯊꯕꯛ ꯇꯧꯔꯁꯨ, ꯁꯥꯟꯅꯕꯨꯡꯗ ꯑꯩꯈꯣꯏ ꯆꯠꯇꯅ ꯑꯩꯈꯣꯏ ꯀꯥꯎꯗꯅ ꯆꯦꯟꯕ ꯑꯣꯏꯔꯒꯁꯨ, ꯑꯇꯩ ꯄꯨꯝꯅꯃꯛꯁꯦ ꯑꯣꯏꯔꯛꯀꯅꯦꯕ꯫ ꯌꯥꯂꯥꯝꯕꯗꯤ ꯀꯩꯅꯣ ꯍꯥꯏꯕꯗꯤ ꯂꯩꯉꯥꯛ ꯂꯩꯔꯤ, ꯁꯥꯁꯟ ꯂꯩꯔꯤ, ꯃꯤꯌꯥꯝꯒꯤ ꯃꯤꯍꯨꯠ ꯃꯌꯥꯝ ꯆꯪ ꯆꯪ ꯂꯥꯎꯕ ꯂꯩꯔꯤꯕꯅꯤꯀꯣ꯫ ꯑꯗ ꯑꯩꯈꯣꯏꯒꯤ ꯏꯃꯥꯡꯗꯅꯤꯀꯣ, ꯑꯩꯒꯤ ꯏꯃꯥꯡꯗ ꯑꯩ ꯏꯆꯥ ꯍꯥꯠꯂꯦ꯫ ꯑꯩꯒꯤ ꯏꯃꯥꯡꯗ ꯑꯩꯒꯤ ꯅꯨꯄꯤꯗꯨ ꯔꯦꯞ ꯇꯧꯔ ꯍꯥꯠꯂꯦ꯫ ꯁꯤꯅꯤꯀꯣ ꯑꯩꯈꯣꯏ ꯍꯧꯖꯤꯛ ꯇꯧꯔꯤꯁꯦ꯫ ꯍꯥꯏꯕꯗꯤ ꯃꯁꯥꯅ ꯑꯩꯈꯣꯏꯁꯤꯕꯨ ꯂꯩꯉꯥꯛꯂꯣꯏ ꯑꯣꯏꯔꯤꯕ꯭ꯔꯥ? ꯑꯩꯈꯣꯏꯁꯨ ꯂꯣ ꯃꯦꯀꯔ ꯑꯣꯏꯔꯤꯕ꯭ꯔꯥ? ꯃꯤꯌꯥꯝꯕꯨ ꯁꯦꯚꯤꯌꯔ ꯄ꯭ꯔꯣꯇꯦꯛꯇꯔ ꯑꯣꯏꯕꯗꯣ, ꯀꯟꯕꯤꯅꯕ ꯉꯥꯛꯄꯤ ꯁꯦꯟꯕꯤ ꯑꯩꯈꯣꯏ ꯑꯣꯏꯔꯤꯕ꯭ꯔꯥ ꯍꯥꯏꯕꯁꯦ ꯃꯣꯏ ꯃꯁꯥꯅ ꯈꯪꯐꯝ ꯊꯣꯛꯑꯦꯕ꯫ ꯑꯗꯨꯅ ꯑꯩꯈꯣꯏ ꯑꯗꯨꯅ ꯉꯥꯡꯅꯤꯡ ꯉꯥꯡꯅꯤꯡꯕ ꯋꯥ ꯉꯥꯡꯕ ꯉꯥꯡꯕ, ꯅꯤꯡꯊꯧꯅ ꯉꯥꯡꯕ ꯂꯩꯕꯥꯛ ꯃꯈꯥ ꯇꯥꯍꯩꯗꯦ ꯍꯥꯏꯔꯒꯅ ꯆꯤꯐ ꯃꯤꯅꯤꯁꯇꯔꯅ ꯉꯥꯏꯍꯥꯛ ꯂꯩꯔ ꯑꯃꯨꯛ ꯉꯥꯡꯕ, ꯉꯥꯏꯍꯥꯛ ꯂꯩꯔ ꯑꯃꯨꯛ ꯉꯥꯡꯕ꯫ ꯑꯗꯨꯅ ꯃꯣꯏꯅ ꯉꯥꯡꯉꯤꯁꯦ ꯑꯩꯈꯣꯏꯒꯤ ꯂꯩꯕꯥꯛ ꯃꯤꯌꯥꯝꯁꯦ ꯗꯁꯕꯤꯟ, ꯐꯠꯇ ꯍꯥꯎꯗꯤ ꯍꯨꯟꯗꯐꯝ ꯑꯩꯈꯣꯏꯒꯤ ꯀꯣꯝꯗꯧꯅ ꯈꯜꯂꯦꯕ꯫ ꯑꯩꯈꯣꯏꯅ ꯉꯥꯡꯉ ꯂꯣꯏꯔꯦ ꯍꯥꯏꯕꯅ꯫ ꯃꯤꯒꯤꯅ ꯂꯨꯆꯤꯡꯕ ꯑꯃꯅ ꯉꯥꯡꯈꯤꯕꯁꯦ ꯑꯩ ꯉꯥꯡꯉꯤꯁꯦ ꯆꯨꯝꯕ꯭ꯔꯥ ꯆꯨꯝꯗꯕ꯭ꯔꯥ, ꯂꯥꯟꯕ꯭ꯔꯥ, ꯃꯤꯅ ꯀꯔꯤ ꯍꯥꯏꯅꯒꯅꯤ, ꯑꯗꯣ ꯑꯩꯅ ꯉꯥꯡꯈꯤꯕ ꯑꯗꯨꯗꯤ ꯊꯕꯛ ꯑꯣꯏꯅ ꯄꯥꯡꯊꯣꯛꯀꯅꯤ ꯍꯥꯏꯕꯗ ꯂꯣꯏꯅ ꯆꯠꯂꯒ ꯃꯤꯒꯤ ꯑꯗꯨ ꯑꯆꯨꯝꯕ ꯂꯨꯆꯤꯡꯕ ꯍꯥꯏꯅ ꯂꯣꯏꯅ ꯎꯅꯩꯌꯦꯕ꯫ ꯑꯗꯨꯅ ꯑꯩꯈꯣꯏ ꯂꯥꯏꯕꯛ ꯌꯥꯝꯅ ꯊꯤ꯫ ꯑꯗꯒꯤ ꯑꯃꯨꯛꯁꯨ ꯁꯤꯒꯤ ꯃꯔꯛꯁꯤꯗ ꯑꯃꯨꯛ ꯑꯩꯅ ꯍꯥꯏꯖꯅꯤꯡꯉꯤꯗꯤ, ꯍꯧꯖꯤꯛ ꯀꯨꯀꯤ MLA Manipur ꯊꯨꯒꯥꯏꯅꯕ ꯁꯦꯜꯐ ꯄ꯭ꯔꯁꯤꯗꯦꯟ ꯇꯥꯜꯂꯤꯕ ꯀꯣ, ꯍꯥꯏꯔꯤꯕ ꯀꯥꯡꯕꯨꯁꯤꯡꯁꯤꯅ ꯍꯧꯖꯤꯛ ꯐꯥꯎꯗ ꯆꯤꯐ ꯃꯤꯅꯤꯁꯇꯔ ꯕꯤꯔꯦꯟꯅ ꯑꯣꯏꯔꯦ ꯑꯩꯈꯣꯏꯗꯤ ꯑꯩꯈꯣꯏ ꯋꯥꯔꯤ ꯁꯥꯕ ꯌꯥꯔꯣꯏ ꯀꯥꯏꯅ ꯍꯥꯏꯔꯒ ꯍꯥꯏꯔꯤꯕꯅꯤ꯫ ꯍꯥꯏꯔꯤꯗꯣ꯫ ꯑꯗꯨ ꯀꯔꯤꯒꯤꯗꯃꯛ ꯍꯥꯏꯍꯜꯂꯤꯅꯣ? ꯑꯗꯨ ꯚꯥꯔꯠꯀꯤ ꯀꯩꯅꯣ ꯇꯥꯔꯤꯕꯅꯦ ꯑꯗꯣ, ꯄ꯭ꯔꯥꯏꯝ ꯃꯤꯅꯤꯁꯇꯔ ꯇꯥꯔꯤꯅꯦ꯫ ꯄ꯭ꯔꯥꯏꯝ ꯃꯤꯅꯤꯁꯇꯔ ꯑꯗꯨ ꯌꯥꯕ꯭ꯔꯥ ꯅꯪ? ꯆꯤꯐ ꯃꯤꯅꯤꯁꯇꯔ ꯀꯌꯥ ꯑꯃ ꯇꯧꯏ꯫ ꯋꯥꯔ ꯑꯣꯐ ꯗ꯭ꯔꯒꯀꯤ ꯃꯥꯁꯤ ꯂꯨꯆꯤꯡꯕꯅꯦ꯫ ꯎꯃꯪ ꯀꯟꯕꯒꯤ ꯂꯨꯆꯤꯡꯕꯅꯦ꯫ ꯗ꯭ꯔꯒ ꯃꯔꯨ ꯐꯥꯎꯅ ꯄꯨꯊꯣꯛꯅꯕ ꯐꯥꯎꯕ ꯅꯨꯡꯁꯤꯕꯅꯦ꯫ ꯃꯔꯩꯕꯥꯛ ꯅꯤꯡꯕꯅꯦ꯫ NRC ꯆꯠꯅꯕ ꯍꯧꯗꯣꯛꯏꯅꯦ꯫ ꯑꯗꯨ ꯕꯤꯔꯦꯟꯁꯦ ꯑꯩꯈꯣꯏꯅ ꯃꯔꯩꯕꯥꯛ ꯅꯨꯡꯁꯤꯕ, ꯏꯟꯗꯤꯌꯥ ꯅꯨꯡꯁꯤꯕ, ꯏꯟꯗꯤꯌꯥꯒꯤ ꯃꯄꯥꯅꯦꯅ ꯈꯜꯂꯤꯅꯤ꯫ ꯑꯗꯨꯒ ꯃꯥ ꯂꯩꯅ ꯅꯣꯏꯅ ꯋꯥꯔꯤ ꯁꯥꯕ ꯌꯥꯔꯣꯏ ꯍꯥꯏꯕꯁꯤ ꯀꯔꯤꯒꯤꯅꯣ? ꯅꯣꯏ 10 ꯍꯥꯟꯅ ꯑꯩꯈꯣꯏꯒꯤ ꯅꯣꯏꯗ ꯑꯦꯛꯁꯟ ꯂꯧꯒꯅꯤ ꯍꯥꯏꯕꯁꯦ ꯍꯥꯏꯕꯤꯒꯗꯕꯅꯦꯕ ꯑꯗꯣ꯫ ꯕꯤꯔꯦꯟꯅꯁꯨ ꯍꯥꯏꯒꯗꯕꯅꯦꯕ꯫ ꯂꯩꯕꯥꯛ ꯑꯃ ꯉꯝꯗ꯭ꯔꯒ ꯂꯩꯕꯥꯛ ꯑꯃ ꯃꯇꯦꯡ ꯅꯤꯅꯔꯤꯗꯅ꯫ ꯑꯗꯨ ꯁꯨꯃꯥꯏꯅ ꯑꯃꯠꯇ ꯍꯥꯏꯐꯝ ꯊꯣꯛꯄ ꯍꯥꯏꯗꯦ, ꯇꯧꯐꯝ ꯊꯣꯛꯄ ꯇꯧꯗꯦ, ꯌꯦꯡꯁꯤꯟꯐꯝ ꯊꯣꯛꯄ ꯌꯦꯡꯁꯤꯟꯕꯤꯗꯦ꯫ ꯑꯗꯨꯒ ꯂꯩꯕꯥꯛ ꯃꯌꯥꯝꯁꯨ ꯀꯥꯡ ꯀ꯭ꯋꯥꯡ ꯆꯥꯏ ꯊꯝꯕꯗꯨꯗꯤ ꯐꯠꯇꯦ, ꯑꯩꯅ ꯍꯥꯏꯖꯕꯗ꯫ ꯑꯗꯨꯅ ꯍꯧꯖꯤꯛ ꯑꯣꯏꯔꯤꯕ ꯊꯣꯛꯂꯤꯕ ꯃꯅꯤꯄꯨꯔꯒꯤ ꯊꯣꯛꯏꯕ ꯑꯩꯈꯣꯏꯒꯤ ꯂꯥꯟ, ꯂꯩꯉꯥꯛꯅꯗꯤ ꯏꯔꯥꯡ ꯍꯥꯏ꯫ ꯏꯔꯥꯡꯒ ꯂꯥꯟꯒꯗꯤ ꯌꯥꯝ ꯈꯦꯠꯅꯈ꯭ꯔꯦ ꯋꯥꯈꯜ ꯑꯃꯗꯤꯀꯣ꯫ ꯑꯗꯨꯅ ꯑꯩꯅꯗꯤ, ꯑꯩꯈꯣꯏꯗꯤ ꯂꯥꯟ ꯂꯧꯖꯩ꯫ ꯂꯥꯟꯁꯤ ꯑꯃꯨꯛꯇ ꯂꯣꯏꯁꯤꯟꯕꯤꯌꯨ꯫ ꯑꯗꯨꯒ ꯍꯧꯖꯤꯛꯀꯤ ꯆꯤꯐ ꯃꯤꯅꯤꯁꯇꯔꯒꯤ ꯇꯤꯟꯅꯕ ꯌꯥꯗ꯭ꯔꯤꯕ ꯑꯩꯈꯣꯏꯒꯤ BJP ꯃꯅꯨꯡꯒꯤ MLA ꯃꯤꯅꯤꯁꯇꯔꯗꯣ ꯑꯃꯨꯛꯇꯪ ꯄꯨꯟꯁꯤꯟꯕꯤꯌꯨ꯫ ꯆꯞ ꯃꯥꯟꯅꯅ ꯄꯨꯟꯁꯤꯟꯕꯤꯔꯒꯅ ꯊꯧꯅꯥ, ꯄꯥꯡꯒꯜ, ꯁꯛꯇꯤ ꯆꯥꯎꯈꯠꯄꯤꯌꯨ꯫ ꯑꯗꯨꯒ ꯊꯥ 20 ꯁꯨꯔ ꯐꯥꯎꯗ ꯚꯥꯔꯠꯀꯤ ꯄ꯭ꯔꯥꯏꯝ ꯃꯤꯅꯤꯁꯇꯔꯅ ꯃꯅꯤꯄꯨꯔꯒꯤ ꯂꯥꯟ ꯂꯣꯏꯁꯤꯟꯅꯕ ꯍꯣꯠꯅꯗ꯭ꯔꯤꯁꯦ ꯀꯔꯤꯒꯤꯅꯣ ꯍꯥꯏꯔꯒꯅ ꯆꯠꯂꯒꯅꯦ ꯋꯥꯔꯤ ꯁꯥꯟꯅꯕꯤꯌꯨ꯫ ꯂꯥꯟ ꯂꯣꯏꯁꯤꯟꯅꯕ ꯍꯣꯠꯅꯕꯤꯌꯨ꯫ ꯄ꯭ꯔꯥꯏꯝ ꯃꯤꯅꯤꯁꯇꯔꯕꯨ ꯃꯅꯤꯄꯨꯔꯗ ꯂꯥꯛꯍꯟꯕꯤꯌꯨ, ꯂꯥꯛꯍꯜꯂꯒ ꯂꯥꯟ ꯍꯣꯠꯅꯍꯟꯕꯤꯌꯨꯕ꯫ ꯁꯤ ꯉꯝꯗ꯭ꯔꯒꯗꯤ ꯑꯩꯈꯣꯏ ꯃꯤꯌꯥꯝꯁꯤ ꯅꯪꯁꯨ ꯊꯣꯛ ꯊꯣꯛꯄ ꯂꯩꯌꯨ꯫ ꯑꯩꯁꯨ ꯍꯌꯦꯡ ꯑꯁꯣꯝ ꯊꯣꯡ ꯁꯪꯒꯥꯕ ꯌꯦꯡꯅꯤ꯫ ꯑꯁꯣꯝ ꯑꯃꯨꯛ ꯆꯠꯀꯅꯤ, ꯑꯩꯁꯨ ꯑꯃꯨꯛ ꯆꯠꯀꯅꯤ꯫ ꯂꯥꯟꯁꯤ ꯂꯣꯏꯁꯤꯟꯅꯕ ꯍꯣꯠꯅꯕ ꯂꯩꯔꯣꯏ ꯍꯥꯏꯕ ꯑꯣꯏꯔꯒꯗꯤ ꯌꯥꯔꯣꯏ꯫ ꯑꯩ ꯍꯥꯏꯕꯅ ꯂꯩꯕꯥꯛꯁꯦ ꯃꯄꯨ ꯄꯥꯜꯂꯤ, ꯂꯩꯉꯥꯛ ꯁꯥꯁꯟ ꯂꯩꯔꯤ, ꯔꯨꯜꯁ ꯑꯣꯐ ꯂꯣ ꯂꯩꯇꯕ ꯂꯩꯕꯥꯛꯅꯤ꯫ ꯑꯗꯨ ꯃꯅꯤꯄꯨꯔꯒꯤ ꯆꯤꯐ ꯃꯤꯅꯤꯁꯇꯔ ꯑꯣꯏꯔꯤꯁꯦ ꯇꯝꯄꯥꯛꯀꯤ ꯚꯦꯂꯤ ꯗꯤꯁꯇ꯭ꯔꯤꯛ ꯈꯔ ꯅꯠꯇꯦ, ꯃꯅꯤꯄꯨꯔ ꯄꯨꯝꯕꯒꯤ ꯉꯥꯛꯇꯅꯤ꯫ ꯑꯗꯨꯅ ꯑꯣꯅꯔꯦꯕꯜ ꯑꯩꯈꯣꯏ ꯀꯩꯅꯣꯅ, ꯒꯕꯔꯅꯔꯅ ꯍꯦꯛ ꯂꯥꯛꯄ ꯆꯨꯔꯆꯥꯟꯄꯨꯔ ꯆꯠꯄ ꯉꯝꯕ ꯑꯗꯨꯃꯥꯏꯅ ꯑꯗꯨꯒꯤ ꯊꯧꯅꯥ ꯑꯩꯁꯨ ꯂꯩꯒꯅꯤ꯫ ꯀꯩꯒꯤꯅꯣ? ꯑꯩꯁꯨ ꯂꯩꯒꯅꯤ꯫ ꯊꯋꯥꯏ ꯉꯥꯛꯇꯅꯦꯕ ꯁꯤꯔꯤ꯫ ꯁꯤꯕꯁꯤ ꯂꯣꯏ ꯂꯩꯒꯅꯤ ꯍꯥꯏꯕꯗꯣ꯫ ꯁꯤ ꯑꯩꯈꯣꯏ ꯃꯔꯩꯕꯥꯛ ꯅꯤꯡꯗꯕ ꯉꯥꯛꯇ ꯃꯥꯟꯅꯩꯕ꯫ ꯑꯩꯗꯤ ꯑꯦꯁꯦ ꯑꯩ ꯑꯄꯤꯟꯅꯤꯀꯣ꯫ ꯃꯥꯅꯤ, ꯃꯥꯅꯤ꯫ ꯑꯩꯈꯣꯏ ꯁꯦꯅꯥꯔ, ꯑꯩꯈꯣꯏꯒꯤ ꯁꯤꯇꯤꯖꯟ ꯑꯣꯏꯔꯛꯑꯦ꯫ ꯑꯩꯈꯣꯏ ꯊꯦꯡꯅꯔꯛꯑꯦ ꯀꯌꯥ꯫ ꯂꯩꯉꯥꯛ ꯁꯥꯁꯟ ꯇꯧꯔꯤꯕ ꯂꯩꯉꯥꯛ ꯀꯌꯥ, ꯃꯟꯇ꯭ꯔꯤ ꯀꯌꯥ ꯊꯦꯡꯅꯔꯦ, ꯑꯗꯒꯤ ꯆꯤꯐ ꯃꯤꯅꯤꯁꯇꯔ ꯀꯌꯥ ꯊꯦꯡꯅꯔꯦ꯫ ꯑꯩꯈꯣꯏꯁꯨ ꯊꯦꯡꯅꯖꯔꯕꯅꯦꯀꯣ꯫ ꯑꯗꯨꯒꯤꯅꯤ꯫ ꯑꯗꯨꯅ ꯆꯤꯐ ꯃꯤꯅꯤꯁꯇꯔꯅ ꯗꯤꯁꯀꯁꯟ ꯑꯋꯥꯔꯗꯗꯤ ꯌꯥꯝ ꯉꯥꯡꯉꯤꯒ ꯍꯥꯏ꯫ ꯑꯗꯨ ꯇꯧꯕꯗꯨ ꯇꯧꯕ ꯁꯣꯝꯗ ꯂꯥꯟ ꯁꯣꯝ ꯇꯥꯛꯄ ꯌꯥꯕ꯭ꯔꯥ, ꯇꯥꯛꯄ ꯌꯥꯕ꯭ꯔꯥ ꯍꯥꯏ꯫ ꯑꯗꯣ ꯉꯁꯤ ꯐꯥꯎꯗꯗꯤ ꯃꯥꯅ ꯂꯥꯟ ꯂꯣꯏꯁꯤꯟꯅꯕ ꯍꯥꯏꯕ ꯋꯥ, ꯂꯣꯏꯁꯤꯟꯅꯕ ꯁꯤꯅꯤ ꯁꯤꯅꯤ ꯍꯥꯏꯕꯗꯤ ꯊꯕꯛꯅꯅꯦ, ꯁꯨꯡꯎꯠ ꯎꯠꯇꯦ, ꯁꯨꯡꯎꯠ ꯎꯠꯇꯦꯕ꯫ ꯃꯗꯨ ꯀꯔꯤꯒꯤꯅꯣ? ꯑꯗꯨꯅ ꯑꯁꯦꯡꯕ ꯂꯩꯉꯥꯛ ꯃꯄꯥꯔꯤ ꯑꯣꯏꯕꯤꯌꯨ, ꯑꯁꯦꯡꯕ ꯂꯩꯉꯥꯛꯂꯣꯏ ꯑꯣꯏꯕꯤꯌꯨ, ꯆꯤꯐ ꯃꯤꯅꯤꯁꯇꯔ ꯑꯣꯏꯍꯟꯕꯤꯌꯨ꯫ ꯑꯗꯨꯅ ꯅꯤꯡꯊꯧꯅ ꯉꯥꯡꯈꯤꯕ ꯋꯥ ꯂꯩꯕꯥꯛ ꯃꯈꯥ ꯇꯥꯍꯩꯗꯦ ꯍꯥꯏꯕꯗꯣ ꯉꯥꯡꯊꯣꯛꯈꯤꯕ ꯊꯕꯛ ꯑꯣꯏꯅ ꯇꯧꯕꯤꯌꯨ꯫ ꯃꯤꯌꯥꯝꯁꯦ ꯗꯁꯕꯤꯟ ꯅꯠꯇꯦ, ꯄꯪꯍꯥꯏ ꯍꯥꯏꯖꯤꯟꯅꯕ ꯅꯠꯇꯦ ꯍꯥꯏꯕꯁꯦ ꯊꯝꯖꯒꯦ꯫ ꯑꯗꯨꯒꯤꯗꯃꯛꯇ ꯑꯩꯈꯣꯏ ꯂꯩꯉꯥꯛꯇ ꯑꯩꯈꯣꯏ ꯃꯌꯥꯝ ꯂꯩꯖꯔꯤꯑꯕ꯫ ꯑꯩꯈꯣꯏ ꯃꯇꯦꯡ ꯂꯩꯔꯤꯕ꯫ ꯑꯗꯣ ꯀꯅꯥꯒꯨꯝꯕꯅ ꯃꯣꯏꯅ ꯏꯔꯥꯡꯁꯤ ꯁꯥꯟꯊꯅꯕ ꯁꯨꯝ ꯁꯦꯝꯕ ꯌꯥꯎꯔꯦ꯫ ꯏꯔꯥꯡ ꯁꯥꯟꯊ ꯂꯥꯟ ꯂꯣꯏꯁꯤꯟꯅꯕ ꯍꯣꯠꯅꯕ ꯌꯥꯎꯔꯦ ꯍꯥꯏꯅ ꯍꯥꯏꯔꯣ꯫ ꯌꯥꯎꯔꯒꯗꯤ ꯐꯥꯔꯣ ꯈꯪꯉꯒ꯫ ꯁꯤ ꯏꯔꯥꯡ ꯂꯣꯏꯁꯤꯟꯅꯕ ꯍꯣꯠꯅꯗꯕ, ꯑꯥꯏꯟ ꯊꯨꯒꯥꯏꯅꯕ ꯍꯣꯠꯅꯕꯅꯤ ꯍꯥꯏꯔꯒ ꯈꯪꯉꯣ꯫ ꯐꯥꯔꯣꯕ, ꯑꯗꯨꯒ ꯎꯠꯂꯣ ꯑꯥꯏꯟ ꯂꯩꯔꯤꯅ꯫ ꯁꯤ ꯂꯩꯕꯥꯛ ꯊꯨꯒꯥꯏꯔꯕꯅꯤ꯫ ꯁꯤ ꯃꯥꯅ ꯍꯣꯠꯅꯔꯝꯃꯦ ꯍꯥꯏꯅ ꯎꯠꯂꯣꯕ꯫ ꯑꯗꯨ ꯎꯠꯇꯕ꯫ ꯁꯨꯃꯥꯏꯅ ꯇꯧꯕꯤ꯫ ꯑꯗꯨꯅ ꯑꯣꯄꯣꯖꯤꯁꯟ, ꯔꯨꯂꯤꯡ ꯍꯥꯏꯕ ꯂꯩꯔꯤꯕ ꯄꯨꯝꯅꯃꯛ ꯑꯁꯦ ꯂꯩꯕꯥꯛ ꯃꯤꯌꯥꯝꯒꯤꯗꯃꯛꯇꯅꯤ꯫ ꯁꯤꯅ ꯑꯣꯜ ꯄꯣꯂꯤꯇꯤꯀꯦꯜ ꯄꯥꯔꯇꯤꯒꯤ ꯃꯤꯐꯝꯒ ꯀꯧꯔꯒꯅ ꯀꯩꯗꯧꯁꯤꯒꯦ, ꯂꯧꯕ ꯀꯩꯗꯧꯁꯤꯒꯦ ꯍꯥꯏꯅ ꯑꯦꯗꯚꯥꯏꯖꯔ ꯃꯌꯥꯝ ꯇꯧꯕꯤꯒꯗꯕꯅꯦꯕ꯫ ꯁꯤꯅꯤ ꯑꯩꯅ ꯏꯍꯥꯟ ꯍꯥꯟꯕ ꯔꯥꯎꯟꯗ ꯑꯩꯅ ꯊꯝꯖꯅꯤꯡꯕꯗꯤ꯫ ꯌꯥꯝ ꯅꯨꯡꯉꯥꯏꯖꯩ꯫ ꯍꯥꯏꯕꯗꯤ ꯑꯣꯖꯥꯅ, ꯍꯥꯏꯗꯤ ꯑꯣꯖꯥꯒꯤ ꯋꯥꯈꯜꯂꯣꯟ ꯃꯌꯥꯝ ꯑꯃ ꯐꯣꯡꯗꯣꯛꯇꯨꯅ ꯂꯩꯔꯤꯕ ꯏꯔꯥꯡꯁꯤꯗ ꯑꯩꯈꯣꯏꯅꯁꯨ ꯉꯁꯤ ꯊꯝꯖꯔꯤꯕ ꯑꯩꯈꯣꯏꯒꯤ topic "Initiatives from the competent authorities" ꯍꯥꯏꯅ ꯑꯩꯈꯣꯏꯅ ꯊꯝꯖꯔꯤꯕꯁꯤꯗ, ꯑꯩꯈꯣꯏ ꯀꯝꯄꯤꯇꯦꯟ ꯑꯣꯊꯣꯔꯤꯇꯤꯁ ꯑꯣꯏꯔꯤꯕꯁꯤꯡꯁꯤꯅ ꯃꯈꯣꯏꯅ ꯂꯧꯈꯠꯀꯗꯕ ꯊꯕꯛ ꯀꯌꯥ ꯑꯃꯁꯨ ꯂꯧꯈꯠꯇꯅ ꯂꯥꯛꯄ, ꯑꯩꯈꯣꯏꯒꯤ ꯑꯍꯣꯕ ꯃꯌꯥꯝ ꯑꯃꯁꯨ ꯎꯕ ꯐꯪꯕ ꯑꯩꯈꯣꯏ ꯄ꯭ꯔꯖꯥꯅ, ꯑꯗꯨꯒ ꯑꯩꯈꯣꯏꯒꯤ ꯃꯌꯥꯝꯅ ꯊꯦꯡꯅꯔꯨꯕ, ꯍꯛꯊꯦꯡꯅꯅ ꯊꯦꯡꯅꯔꯨꯕ ꯀꯌꯥ ꯑꯃꯅꯁꯨ ꯐꯣꯡꯗꯣꯔꯛꯄꯒꯤ ꯃꯇꯨꯡ ꯏꯟꯅ ꯁꯤꯒꯨꯝꯕ ꯃꯌꯥꯝꯁꯦ ꯀꯝꯄꯥꯏꯜ ꯇꯧꯖꯔꯒ, ꯍꯥꯏꯕꯗꯤ ꯑꯃꯅ ꯑꯃꯅ ꯍꯥꯏꯕꯗ ꯑꯆꯨꯝꯕ ꯀꯌꯥ ꯑꯃ ꯌꯥꯎꯔꯝꯒꯅꯤ, ꯑꯁꯣꯏꯕ ꯀꯌꯥ ꯑꯃ ꯌꯥꯎꯔꯝꯒꯅꯤ, ꯑꯗꯨꯕꯨ ꯑꯩꯈꯣꯏꯒꯤ ꯄ꯭ꯂꯦꯠꯐꯣꯝꯁꯤꯗ ꯑꯩꯈꯣꯏꯒꯤ ꯄꯣꯖꯤꯇꯤꯚ ꯐꯤꯗꯕꯦꯛ ꯑꯃꯗꯤ ꯄꯣꯖꯤꯇꯤꯚ ꯑꯦꯁꯄꯦꯛꯁ ꯃꯌꯥꯝꯗꯨ ꯈꯟꯅꯔꯒ ꯑꯩꯈꯣꯏꯒꯤ ꯃꯔꯨ ꯑꯣꯏꯔꯤꯕ ꯑꯩꯈꯣꯏꯒꯤ ꯀꯃꯟ ꯒꯣꯜꯅꯤ, ꯑꯩꯈꯣꯏꯒꯤ ꯚꯥꯏꯂꯦꯟꯁꯁꯤ ꯂꯣꯏꯁꯤꯟꯕ ꯍꯥꯏꯕꯁꯤ ꯀꯃꯟ ꯒꯣꯜꯅꯤ꯫ ꯑꯗꯨꯅ ꯀꯝꯄꯤꯇꯦꯟ ꯑꯣꯊꯣꯔꯤꯇꯤꯁ ꯃꯌꯥꯝꯅ ꯑꯩꯈꯣꯏꯒꯤ ꯃꯥꯒꯤ ꯄ꯭ꯔꯣꯄꯔ ꯏꯅꯤꯁꯤꯌꯦꯇꯤꯞꯁꯨ ꯂꯧꯕꯤꯔꯒꯗꯤ ꯑꯗꯨꯛꯀꯤ ꯃꯇꯤꯛ ꯊꯨꯅ ꯂꯣꯏꯁꯤꯟꯕ ꯌꯥꯕꯒꯤ ꯋꯥꯐꯝ ꯂꯩꯒꯅꯤ ꯍꯥꯏꯕꯁꯤꯅꯤ꯫ ꯍꯥꯏꯕꯗꯤ ꯂꯩꯔꯤꯕ ꯀꯝꯄꯤꯇꯦꯟ ꯑꯣꯊꯣꯔꯤꯇꯤꯁ ꯃꯌꯥꯝꯗꯨ ꯃꯣꯏꯒꯤ ꯔꯣꯜꯁ ꯑꯦꯟ ꯔꯦꯁꯄꯣꯟꯁꯤꯕꯤꯂꯤꯇꯤꯁ ꯃꯌꯥꯝ ꯄꯥꯏꯕꯤꯔꯒ, ꯍꯥꯏꯗꯤ ꯄꯔꯁꯅꯦꯜ ꯍꯥꯏꯕ ꯑꯃꯠꯇ ꯂꯩꯕ ꯅꯠꯇꯦ꯫ ꯁꯤꯗꯩꯁꯤꯗ ꯃꯥꯅ ꯌꯥꯔꯒꯗꯤ ꯑꯩꯅ ꯌꯥꯗꯦ, ꯃꯥꯅ ꯌꯥꯗ꯭ꯔꯒꯗꯤ ꯑꯩꯅ ꯌꯥꯗꯦ ꯍꯥꯏꯕꯅ, there is nothing personal꯫ ꯑꯗꯨꯒ ꯑꯩꯈꯣꯏ ꯃꯤꯅꯤꯁꯇ꯭ꯔꯤ ꯑꯣꯐ ꯀꯥꯎꯟꯁꯤꯜꯁꯤꯗ ꯂꯩꯔꯤꯕꯁꯤꯡꯁꯤꯅ ꯁꯤ ꯆꯨꯡꯁꯤꯟꯅꯔꯒ ꯀꯝꯄꯤꯇꯦꯟ ꯑꯣꯊꯣꯔꯤꯇꯤꯁ ꯑꯣꯏꯔꯤꯕꯁꯤꯡꯁꯤꯅ ꯃꯈꯣꯏꯒꯤ ꯏꯅꯤꯁꯤꯌꯦꯇꯤꯞꯁꯨ ꯂꯧꯔꯒꯗꯤ, ꯑꯣꯖꯥ ꯑꯩꯈꯣꯏꯒꯤ ꯁꯝꯖꯥꯏꯒꯤ ꯃꯇꯨꯡ ꯏꯟꯅ ꯑꯩꯈꯣꯏꯒꯤ ꯀꯩꯅꯣꯁꯤ, ꯚꯥꯏꯂꯦꯟꯁꯁꯤ ꯊꯨꯅ ꯂꯣꯏꯕ ꯌꯥꯕꯒꯤ ꯀꯩꯅꯣꯁꯤ ꯎꯕꯅꯤ ꯍꯥꯏꯅ ꯊꯝꯖꯕꯅꯤ꯫ ꯌꯥꯝ ꯅꯨꯡꯉꯥꯏꯖꯩ ꯑꯣꯖꯥ꯫ ꯑꯗꯨꯒ ꯑꯣꯖꯥꯅ ꯉꯁꯥꯏ ꯊꯝꯕꯤꯈꯤꯕ ꯑꯩꯈꯣꯏꯒꯤ ꯂꯩꯔꯤꯕ ꯑꯩꯈꯣꯏꯒꯤ ꯏꯟꯇꯔꯅꯦꯁꯅꯦꯜ ꯐꯤꯒꯔ ꯂꯩꯔꯕꯁꯤꯡ, ꯑꯩꯈꯣꯏꯒꯤ ꯑꯣꯖꯥꯅ ꯑꯦꯛꯖꯥꯝꯄꯜ ꯄꯤꯕꯤꯔꯤꯕ ꯃꯦꯔꯤ ꯀꯣꯝ, ꯁꯔꯤꯇꯥ, ꯃꯤꯔꯥꯕꯥꯏ ꯁꯤꯡ, ꯀꯨꯟꯖꯔꯥꯅꯤ ꯂꯩꯔꯤꯕꯁꯤꯡꯁꯤꯁꯨ ꯃꯈꯣꯏ ꯃꯈꯣꯏꯅ ꯈꯤꯇꯪ ꯃꯈꯣꯏ ꯃꯈꯣꯏꯒꯤꯁꯨ ꯏꯅꯤꯁꯤꯌꯦꯇꯤꯞ ꯂꯧꯍꯟꯅꯤꯡꯉꯤ ꯍꯥꯏꯕꯅꯤ, ꯑꯦꯛꯁꯇ꯭ꯔꯥ, ꯍꯥꯏꯕꯗꯤ ꯃꯈꯣꯏꯅ ꯏꯟꯇꯔꯅꯦꯁꯅꯦꯜ ꯐꯤꯒꯔ ꯑꯃ ꯑꯣꯏꯕꯅꯤꯅ ꯃꯈꯣꯏꯅ ꯍꯥꯏꯕ ꯉꯥꯡꯕ ꯃꯇꯝꯗ, ꯃꯈꯣꯏꯅ ꯊꯣꯛꯂꯛꯄ ꯃꯇꯝꯗ ꯑꯩꯈꯣꯏꯒꯤ ꯀꯩꯅꯣ ꯑꯃ, ꯑꯩꯈꯣꯏꯒꯤ ꯋꯦꯕ ꯑꯃ ꯂꯥꯛꯄ ꯉꯝꯒꯅꯤ, ꯋꯦꯕ ꯑꯃ ꯄꯨꯔꯛꯄ ꯉꯝꯒꯅꯤ ꯍꯥꯏꯕꯁꯤꯒꯤ ꯊꯥꯖꯕꯁꯤꯅꯤ ꯑꯣꯖꯥꯅ ꯐꯣꯡꯗꯣꯛꯆꯩꯁꯤ꯫ ꯌꯥꯝ ꯅꯨꯡꯉꯥꯏꯖꯩ ꯑꯣꯖꯥ꯫ ꯃꯊꯤ ꯄꯤꯌꯥꯗꯤ ꯍꯥꯏꯔꯤ꯫ ꯃꯊꯤ ꯄꯤꯌꯥꯗꯗꯤ ꯍꯥꯏꯔꯤ꯫ ꯍꯣꯏ, ꯍꯣꯏ, ꯍꯣꯏ꯫ ꯄꯤꯛꯈ꯭ꯔꯕ ꯑꯉꯥꯡꯗꯨꯅꯁꯨ ꯀꯌꯥ ꯑꯃ ꯃꯥꯒꯤ ꯃꯊꯧꯅꯥ ꯃꯌꯥꯝ ꯑꯃ ꯄꯨꯊꯣꯛꯇꯨꯅ ꯃꯥꯁꯨ ꯑꯩꯈꯣꯏꯅ ꯊꯥꯒꯠꯇꯕ ꯉꯝꯗꯦ꯫ ꯃꯥꯅꯤ, ꯃꯥꯅꯤ꯫ ꯍꯥꯏꯗꯤ ꯄꯤꯛꯈ꯭ꯔꯕ ꯑꯉꯥꯡ ꯑꯃꯅ ꯑꯗꯨꯛꯀꯤ ꯃꯇꯤꯛ ꯃꯥꯅ ꯌꯥꯝꯅ ꯃꯥꯁꯤꯁꯨ ꯃꯒꯨꯟ ꯂꯩꯈ꯭ꯔꯕ ꯑꯉꯥꯡ ꯑꯃꯅꯤ꯫ ꯑꯩꯈꯣꯏꯒꯤ ꯏꯔꯝꯗꯝꯁꯤꯒꯤ ꯆꯅꯨꯔꯥꯅꯤ ꯍꯥꯏꯕ ꯃꯇꯝꯗ ꯌꯥꯝꯅ ꯏꯆꯪ ꯊꯧꯏ꯫ ꯃꯥꯒꯤ ꯑꯐꯕ ꯃꯌꯥꯝ ꯑꯃꯗꯣ ꯑꯩꯈꯣꯏꯅ ꯎꯕꯤꯐꯝ ꯊꯣꯛꯏ꯫ ꯃꯥꯒꯤ ꯏꯅꯤꯁꯤꯌꯦꯇꯤꯞ ꯀꯅꯥ ꯑꯃꯅ ꯍꯦꯛꯇ ꯄꯥꯛ ꯄꯥꯛ ꯉꯝꯕ ꯅꯠꯇꯦꯀꯣ ꯑꯣꯖꯥ꯫ ꯑꯗꯨꯅ ꯍꯧꯖꯤꯛꯀꯤ ꯍꯥꯏꯔꯤꯕ ꯑꯩꯈꯣꯏꯒꯤ ꯆꯅꯨꯔꯥ, ꯄꯤꯛꯈ꯭ꯔꯕ ꯑꯉꯥꯡ ꯆꯅꯨꯔꯥ ꯑꯁꯤꯅ ꯃꯥꯅ ꯇꯧꯊꯣꯔꯛꯂꯤꯕ ꯃꯌꯥꯝꯁꯤ, ꯃꯥꯒꯤ ꯏꯅꯤꯁꯤꯌꯦꯇꯤꯞꯁ, ꯃꯥꯒꯤ ꯐꯖꯔꯕ ꯋꯥꯈꯜꯂꯣꯟ ꯃꯌꯥꯝ ꯑꯃꯗꯨꯗꯤ ꯑꯩꯈꯣꯏꯁꯨ ꯑꯦꯄ꯭ꯔꯤꯁꯤꯌꯦꯠ ꯇꯧꯐꯝ ꯊꯣꯛꯄ꯭ꯔꯥ ꯍꯥꯏꯅ ꯈꯟꯖꯩꯀꯣ ꯑꯣꯖꯥ꯫ ꯌꯥꯝ ꯅꯨꯡꯉꯥꯏꯖꯩ ꯑꯣꯖꯥ꯫ ꯃꯊꯪꯁꯦ ꯑꯩꯈꯣꯏꯒꯤ ꯁ꯭ꯄꯦꯁꯦꯜ ꯒꯦꯁ ꯑꯅꯥꯗꯔ ꯑꯩꯈꯣꯏꯒꯤ Director, Human Rights and Law Network ꯃꯅꯤꯄꯨꯔꯒꯤ ꯑꯦꯗꯚꯣꯀꯦꯠ ꯔꯥꯀꯦꯁ ꯃꯍꯩꯕꯝꯅꯤꯀꯣ꯫ ꯑꯩꯈꯣꯏꯒꯤ ꯑꯅꯤꯁꯨꯕꯁꯤ ꯑꯣꯖꯥ ꯀꯩꯅꯣꯗ ꯂꯥꯛꯆꯒꯦ, ꯑꯣꯖꯥ ꯔꯥꯀꯦꯁꯇꯀꯣ꯫ ꯑꯣꯖꯥ, ꯑꯩꯈꯣꯏ ꯑꯣꯖꯥ ꯁꯝꯖꯥꯏꯅꯁꯨ ꯃꯌꯥꯝ ꯑꯃ ꯇꯥꯛꯄꯤꯔꯤ꯫ ꯉꯁꯤꯒꯤ ꯑꯩꯈꯣꯏꯒꯤ topic Initiatives from the Competent Authorities ꯍꯥꯏꯅ ꯑꯩꯈꯣꯏꯒꯤ ꯄ꯭ꯂꯦꯠꯐꯣꯝꯁꯤꯗ ꯃꯌꯥꯝꯁꯤꯒꯤ ꯚ꯭ꯌꯨꯁ ꯑꯃꯗꯤ ꯐꯤꯗꯕꯦꯛꯁ, ꯑꯣꯄꯤꯅꯤꯌꯟꯁ ꯃꯌꯥꯝ ꯑꯃ ꯐꯣꯡꯗꯣꯛꯅꯕꯒꯤ, ꯍꯥꯏꯕꯗꯤ ꯑꯩꯈꯣꯏꯒꯤ ꯃꯇꯝꯁꯤꯅꯗꯤ ꯑꯩꯈꯣꯏꯒꯤ ꯇ꯭ꯔꯦꯗꯤꯁꯟ, ꯀꯜꯆꯔ, ꯔꯤꯆꯨꯋꯦꯜꯁ, ꯐꯪꯁꯟꯁ ꯃꯌꯥꯝ ꯑꯃ ꯂꯩꯕ ꯃꯇꯝꯁꯤꯗ ꯍꯦꯛ ꯆꯠꯊꯔꯛꯄ ꯃꯇꯝꯗ ꯍꯦꯛꯇ ꯑꯩꯈꯣꯏꯒꯤꯁꯤꯕꯨ ꯀꯃꯥꯏꯅ ꯂꯩꯔꯤꯕꯖꯥꯠꯅꯣ, ꯑꯩꯈꯣꯏ ꯀꯣꯝꯄꯤꯇꯦꯟ ꯑꯣꯊꯣꯔꯤꯇꯤꯁꯤꯡꯁꯤꯅ ꯀꯔꯤ ꯄꯣꯂꯤꯁꯤꯁ ꯄꯥꯏꯈꯠꯂꯤꯕꯅꯣ ꯍꯥꯏꯕꯒꯤ ꯅꯨꯡꯅꯥꯡꯕ ꯀꯌꯥ ꯑꯃ ꯂꯩꯕꯁꯤꯒꯤ ꯑꯩꯈꯣꯏꯒꯤ ꯄꯣꯏꯟꯠꯁ ꯑꯣꯐ ꯚ꯭ꯌꯨꯁ ꯃꯌꯥꯝ ꯑꯃ ꯐꯣꯡꯗꯣꯛꯅꯕꯒꯤ ꯉꯁꯤ ꯈꯨꯗꯣꯡꯆꯥꯕꯗꯨ ꯂꯧꯖꯕꯅꯤ ꯑꯣꯖꯥ꯫ ꯑꯣꯖꯥ ꯁꯝꯖꯥꯏꯅꯁꯨ ꯃꯌꯥꯝ ꯊꯝꯕꯤꯔꯤ꯫ ꯑꯗꯨꯒ ꯑꯣꯖꯥ ꯔꯥꯀꯦꯁꯀꯤ ꯑꯣꯏꯕꯗ ꯍꯧꯖꯤꯛ ꯂꯩꯔꯤꯕ ꯀꯔꯦꯟ ꯚꯥꯏꯂꯦꯟꯁ ꯁꯤꯆꯨꯋꯦꯁꯟꯁꯤꯗ ꯀꯔꯤ ꯑꯍꯣꯡꯕ ꯅꯠꯇ꯭ꯔꯒ ꯏꯝꯄ꯭ꯔꯨꯚꯃꯦꯟ ꯎꯕꯤꯕꯒꯦ, ꯑꯃꯗꯤ ꯁꯦꯇꯤꯡꯁ ꯄꯣꯂꯤꯁꯤꯁꯤꯡꯁꯤꯗ ꯀꯔꯤ ꯑꯍꯣꯡꯕ ꯎꯕꯤꯕꯒꯦ, ꯑꯃꯗꯤ ꯑꯩꯈꯣꯏꯒꯤ ꯑꯣꯖꯥꯒꯤ ꯑꯣꯏꯕ ꯀꯔꯤ ꯑꯣꯄꯤꯅꯤꯌꯟ, ꯀꯔꯤ ꯃꯣꯠ ꯊꯝꯕꯤꯅꯤꯡꯉꯤ ꯑꯣꯖꯥ? ꯆꯍꯤ 2 ꯁꯨꯔꯛꯀꯗꯧꯔꯕ ꯀꯥꯡꯂꯨꯞꯀꯤ ꯏꯔꯥꯡ ꯁꯤꯗ ꯑꯍꯣꯡꯕ ꯍꯥꯏꯕꯕꯨ ꯃꯁꯤ ꯂꯥꯟ ꯂꯣꯏꯁꯤꯜꯂꯛꯀꯗꯧꯔꯦ, ꯏꯔꯥꯡꯁꯤ ꯂꯣꯏꯁꯤꯜꯂꯛꯀꯗꯧꯔꯦ ꯍꯥꯏꯕꯒꯤ ꯀꯔꯤꯒꯨꯝꯕ ꯏꯟꯗꯤꯀꯦꯁꯟ ꯑꯃꯠꯇ ꯎꯗꯦ꯫ ꯑꯗꯨꯒ ꯍꯧꯖꯤꯛ ꯑꯍꯣꯡꯕ ꯎꯔꯤꯕ ꯍꯥꯏꯕꯕꯨ ꯈꯥꯡꯕꯗꯨ ꯉꯝꯃꯛꯇꯗꯅ ꯑꯩꯈꯣꯏ ꯃꯇꯣꯝꯇ ꯁꯤꯖꯕꯗꯨ ꯅꯠꯇꯕ, ꯑꯩ ꯃꯁꯦ ꯃꯇꯣꯝꯇ ꯑꯩ ꯃꯁꯥꯒꯤ ꯄꯨꯟꯁꯤ ꯂꯣꯏꯗꯅ ꯁꯤꯕꯗꯨ ꯅꯠꯇꯕ, ꯑꯩ ꯃꯁꯤ ꯀꯩꯗꯧꯔꯨꯒꯅꯣꯅ ꯑꯩꯈꯣꯏꯒꯤ ꯑꯥꯇꯃꯘꯥꯠ ꯇꯧꯕ, ꯒꯤ ꯐꯤꯕꯝ ꯂꯥꯛꯑꯦ ꯍꯧꯖꯤꯛ꯫ ꯍꯥꯏꯗꯤ ꯂꯥꯛꯏꯕ ꯆꯍꯤ 2ꯃꯨꯛꯁꯤꯗ ꯃꯐꯝ ꯃꯌꯥꯝ ꯑꯃ ꯑꯩꯈꯣꯏꯒꯤ ꯔꯤꯂꯤꯐ ꯁꯦꯟꯇꯔꯁꯤꯡꯗ ꯂꯩꯔꯤꯕꯁꯤꯡꯁꯤꯗ ꯑꯩꯈꯣꯏꯒꯤ ꯁꯤꯕ, ꯉꯔꯥꯡ ꯅꯍꯥꯟꯗꯁꯨ ꯃꯦꯀꯣꯂꯥꯁꯤꯗ ꯁꯤꯔꯦ, ꯑꯗꯨ ꯃꯃꯥꯡꯗꯁꯨ ꯑꯗꯨꯝ ꯊꯣꯛꯑꯦ꯫ ꯑꯗꯣ ꯃꯁꯤ ꯀꯔꯤ, ꯃꯁꯤꯅ ꯇꯥꯛꯏꯕ ꯈꯨꯗꯝꯗꯤ ꯀꯔꯤꯅꯣ ꯍꯥꯏꯕꯕꯨ, ꯃꯁꯤꯗ ꯑꯩꯈꯣꯏꯒꯤ ꯃꯤꯆꯝ ꯄ꯭ꯔꯖꯥꯁꯤꯅ ꯈꯥꯡꯕꯒꯤ ꯇꯥꯡꯀꯛꯁꯤ ꯂꯣꯏꯈ꯭ꯔꯦꯕ꯫ ꯃꯗꯨ ꯂꯣꯏꯔꯒꯅ ꯃꯗꯨ ꯁꯤꯕ ꯍꯥꯏꯕꯗꯨ ꯂꯥꯛꯏꯕꯅꯦꯕ꯫ ꯑꯗꯨ ꯑꯣꯊꯣꯔꯤꯇꯤꯒꯤ ꯃꯥꯏꯀꯩꯗꯒꯤꯗꯤ ꯃꯗꯨ ꯏꯃꯨꯡ ꯃꯅꯨꯡꯒꯤ ꯅꯨꯡꯉꯥꯏꯅꯗꯕ ꯌꯥꯎꯔꯝꯕ ꯌꯥꯏ, ꯑꯗꯨ ꯇꯧꯔꯝꯕ ꯌꯥꯏ ꯍꯥꯏꯕ꯫ ꯑꯗꯣ ꯃꯥꯒꯤ ꯃꯌꯨꯝꯗꯅꯦ ꯇꯪꯗꯨ ꯂꯩꯇꯥꯅ ꯂꯩꯔꯝꯃꯕꯗꯤ ꯑꯗꯨꯒꯨꯝꯕ ꯑꯁꯤꯕꯗꯣ ꯑꯣꯏꯔꯝꯗꯕꯁꯨ ꯌꯥꯏ ꯍꯥꯏꯕ꯫ ꯃꯁꯤ ꯍꯦꯟꯃꯟꯈ꯭ꯔꯦꯕ꯫ ꯑꯗꯨꯒ ꯚꯥꯔꯠꯀꯤ ꯏꯇꯤꯍꯥꯁꯇ ꯑꯁꯨꯃꯥꯏꯅ ꯀꯥꯡꯂꯨꯞꯀꯤ ꯏꯔꯥꯡ ꯊꯣꯛꯑꯦ ꯍꯥꯏꯗꯅ ꯆꯍꯤ 2 ꯐꯥꯅꯤꯡꯆꯤꯠ ꯂꯩꯕꯁꯤ ꯌꯥꯎꯗꯦ ꯚꯥꯔꯠꯇ꯫ ꯑꯗꯒꯤ ꯑꯃꯨꯛ ꯑꯩꯈꯣꯏꯁꯤ ꯐꯅ ꯀꯨꯏꯔꯦ ꯎꯀꯤꯜ ꯑꯣꯏꯗꯨꯅ ꯂꯥꯛꯏꯕꯁꯤ꯫ ꯑꯗꯨ ꯑꯣꯏꯕꯁꯤꯗ ꯑꯩꯈꯣꯏ ꯔꯨꯜ ꯑꯣꯐ ꯂꯣ ꯍꯥꯏꯕꯁꯤ ꯀꯔꯤꯅꯣ, ꯑꯗꯨꯒ ꯁ꯭ꯇꯦꯠ ꯒꯚꯔꯟꯃꯦꯟꯠꯅ ꯇꯧꯒꯗꯕ ꯃꯊꯧꯅ ꯀꯔꯤꯅꯣ, ꯁꯦꯟꯇ꯭ꯔꯦꯜ ꯒꯚꯔꯟꯃꯦꯟꯠꯅ ꯇꯧꯒꯗꯕꯅ ꯀꯔꯤꯅꯣ, ꯑꯗꯨꯒ ꯂꯝꯍꯦꯟ ꯇꯨꯍꯦꯟꯕꯁꯤꯡ ꯀꯔꯝꯅ ꯑꯥꯏꯟꯒꯤ ꯃꯈꯥꯗ ꯊꯕꯛ ꯂꯧꯈꯠꯀꯅꯤ ꯍꯥꯏꯕꯅꯆꯤꯡꯕꯁꯦ ꯑꯩꯈꯣꯏ ꯃꯗꯨ ꯇꯝꯃꯒ, ꯑꯗꯨ ꯇꯝꯖꯔꯛꯑꯒ ꯃꯗꯨ, ꯑꯗꯨꯒ ꯃꯗꯨꯒꯤ ꯃꯇꯨꯡ ꯏꯟꯅ ꯀꯣꯔꯠꯇ ꯋꯥꯌꯦꯜ ꯊꯧꯗꯥ ꯇꯧꯕꯗ ꯁꯔꯨꯛ ꯌꯥꯗꯅ ꯃꯗꯨ ꯂꯥꯛꯆꯔꯤꯕꯅꯤ꯫ ꯑꯗꯨꯕꯨ ꯂꯥꯛꯏꯕ ꯆꯍꯤ 2 ꯐꯥꯔꯛꯀꯗꯧꯔꯤꯕ ꯏꯔꯥꯡ ꯑꯁꯤꯗ ꯑꯩꯈꯣꯏꯅ ꯂꯩꯔꯤꯕ ꯒꯚꯔꯟꯃꯦꯟꯠ, ꯃꯥꯒꯤ ꯃꯦꯆꯤꯅꯔꯤꯁꯤꯡ, ꯃꯁꯤꯅ ꯑꯁꯤ ꯑꯁꯤ ꯇꯧꯔꯛꯄ ꯌꯥꯏꯅꯦ ꯍꯥꯏꯅ ꯈꯜꯂꯝꯕꯗꯨꯒꯤ ꯄꯨꯔꯥ ꯇꯥꯏꯑꯣꯟꯅꯕ ꯉꯥꯛꯇ ꯇꯧꯋꯦꯕ ꯍꯧꯖꯤꯛ꯫ ꯑꯍꯥꯟꯕꯗ ꯉꯜꯂꯤꯉꯩ ꯃꯇꯝꯗ ꯃꯦꯒꯤ ꯇꯥꯡ 3 ꯏꯔꯥꯡ ꯊꯣꯛꯄ ꯍꯧꯔꯛꯑꯦ꯫ ꯃꯗꯩ ꯃꯊꯪ ꯃꯊꯪ ꯅꯣꯡ ꯅꯤꯅꯤ ꯈꯔ ꯂꯩꯔꯒ ꯑꯩꯈꯣꯏ ꯑꯊꯨꯕ ꯃꯇꯝꯗ ꯑꯩꯈꯣꯏꯒꯤ ꯑꯦꯔꯣꯄ꯭ꯂꯦꯟꯗ ꯃꯄꯥꯟꯗꯒꯤ ꯁꯤꯐꯥꯏ ꯃꯌꯥꯝ ꯄꯨꯔꯛꯑꯦ, ꯚꯥꯔꯠ ꯁꯔꯀꯥꯔꯅ ꯄꯤꯔꯛꯇꯅ꯫ ꯃꯇꯝꯗꯨꯗ ꯈꯜꯂꯦ, ꯑꯣ, ꯑꯩꯈꯣꯏꯒꯤꯁꯦ ꯁꯤ ꯁꯦꯀ꯭ꯌꯨꯔꯤꯇꯤ ꯄꯥꯔꯁꯣꯅꯦꯜꯁꯤꯡ ꯋꯥꯠꯇꯅ ꯂꯥꯛꯁꯟꯕ ꯉꯝꯗꯕꯅꯤ, ꯃꯣꯏ ꯂꯥꯛꯑꯕꯅꯤꯅ ꯁꯨꯡꯁꯣꯏ ꯁꯣꯏꯗꯅ ꯂꯥꯟꯁꯦ ꯂꯣꯏꯔꯒꯅꯤ, ꯏꯔꯥꯡ ꯂꯣꯏꯔꯒꯅꯤ, ꯁꯥꯟꯇꯤ ꯄꯨꯔꯛꯑꯅꯤ ꯍꯥꯏꯅ ꯈꯜꯂꯨꯏꯕ꯫ ꯑꯗꯨꯒꯤ ꯄꯨꯔꯥ ꯇꯥꯏꯑꯣꯟꯅꯕꯗ ꯑꯗꯨꯝ ꯑꯩꯈꯣꯏꯒꯤ ꯃꯥꯏꯀꯩ ꯅꯥꯀꯜ ꯂꯣꯝ ꯀꯥꯡꯕꯨꯁꯤꯅ ꯃꯣꯏꯅ ꯀꯥꯞꯅꯤꯡꯕ ꯃꯇꯝꯗ ꯑꯗꯨꯝ ꯀꯥꯞꯊꯔꯛꯄꯤ, ꯍꯥꯠꯅꯤꯡꯕ ꯃꯇꯝꯗ ꯑꯃꯨꯛ ꯑꯩꯈꯣꯏꯒꯤ ꯃꯩꯇꯩ ꯈꯨꯟꯖꯥꯁꯤꯡ ꯀꯔꯤꯁꯤꯡ ꯃꯌꯥꯝ ꯑꯃ ꯍꯥꯠꯂꯛꯄꯒꯤ ꯊꯕꯛꯁꯦ ꯑꯗꯨꯝ ꯂꯤꯁꯥꯡꯁꯤꯟꯅ ꯆꯠꯊꯔꯒ ꯂꯥꯛꯑꯦꯕ꯫ ꯅꯨꯃꯤꯠ ꯈꯨꯗꯤꯡꯒꯤ ꯅꯠꯇ꯭ꯔꯒꯁꯨ ꯃꯣꯏꯅ ꯄꯥꯝꯕ ꯅꯨꯃꯤꯠꯇ ꯗ ꯗ ꯗ ꯗ ꯇꯧꯏ, ꯍꯦꯛꯇ ꯎꯄꯥꯏ ꯂꯩꯇꯦ꯫ ꯑꯗꯒꯤ ꯑꯁꯨꯃꯥꯏꯅ ꯇꯧꯔꯛꯄꯁꯤꯅ ꯃꯁꯤꯅ ꯇꯥꯛꯏꯁꯤ ꯀꯔꯤꯅꯣ ꯍꯥꯏꯕꯕꯨ, ꯂꯩꯔꯤꯕ ꯑꯩꯈꯣꯏꯒꯤ ꯑꯣꯊꯣꯔꯤꯇꯤ, ꯀꯝꯄꯤꯇꯦꯟ ꯑꯣꯊꯣꯔꯤꯇꯤꯁꯤꯡꯁꯤꯅ ꯃꯥꯅ ꯃꯥꯅ ꯇꯧꯒꯗꯕ ꯃꯑꯣꯡ, ꯃꯁꯥ ꯃꯁꯥꯗ ꯑꯦꯁꯥꯏꯟ ꯇꯧꯔꯤꯕ ꯊꯕꯛꯁꯤꯡꯗꯣ ꯃꯗꯨ ꯐꯖꯅ ꯄꯥꯡꯊꯣꯛꯇꯕꯅ ꯃꯔꯝ ꯑꯣꯏꯗꯅ ꯃꯁꯤꯒꯤ ꯐꯤꯕꯝꯁꯤ ꯌꯧꯔꯛꯏꯕꯅꯦꯕ꯫ ꯑꯗꯒꯤ ꯁꯦ ꯏꯔꯣꯏ ꯂꯣꯏꯕꯗ, ꯏꯔꯣꯏ ꯂꯣꯏꯕ ꯍꯥꯏꯕꯗꯤ ꯍꯟꯗꯛꯀꯤ ꯂꯦꯇꯦꯁ ꯀꯩꯅꯣ ꯑꯃ ꯍꯥꯏꯔꯒꯗꯤ, ꯁꯦ ꯁꯅꯥꯁꯥꯕꯤꯗ ꯆꯍꯤ ꯂꯣꯏꯔꯛꯄꯗꯒꯤꯅ ꯍꯧꯔꯛꯄ ꯐꯥꯎꯕ ꯃꯊꯪ ꯃꯊꯪ ꯀꯥꯞꯊꯗꯅ ꯃꯗꯨ ꯇꯧꯈ꯭ꯔꯦ꯫ ꯑꯗꯩ ꯁꯤꯕꯥꯏ ꯁꯣꯛꯄ ꯌꯥꯎꯔꯦ, ꯃꯤꯆꯝ ꯁꯣꯛꯑꯦ, ꯄꯥꯎꯃꯤ ꯐꯥꯎꯕ ꯁꯣꯛꯑꯦ꯫ ꯑꯁꯤ ꯇꯧꯔꯕ ꯃꯇꯨꯡꯗ ꯑꯩꯈꯣꯏ ꯑꯜꯇꯤꯃꯦꯠꯂꯤ ꯃꯔꯤꯅꯤ ꯁꯨꯝꯕꯗꯔ ꯀꯩꯅꯣ ꯑꯩꯈꯣꯏꯒꯤ ꯅꯣꯡꯃꯩ ꯀꯥꯞꯊꯔꯛꯏꯕ ꯅꯥꯔꯀꯣ ꯇꯦꯔꯣꯔꯤꯁꯁꯤꯡ ꯂꯩꯕ ꯖꯒꯥꯁꯤꯡꯗꯨ ꯑꯩꯈꯣꯏ ꯁꯤꯕꯥꯏ ꯊꯥꯖꯤꯜꯂ ꯃꯇꯨꯡꯗ ꯃꯗꯨ ꯅꯣꯡꯃꯩ ꯀꯥꯞꯄ ꯂꯦꯞꯈꯤ꯫ ꯑꯗꯨꯅ ꯎꯠꯂꯤꯕꯗꯤ ꯀꯩꯗꯧꯒꯦꯕꯨ, ꯅꯣꯡꯃꯩ ꯀꯥꯞꯐꯝꯗꯨ ꯇꯥꯟꯅ ꯆꯠꯂꯕꯗꯤ ꯅꯣꯡꯃꯩ ꯀꯥꯞꯄ ꯂꯦꯞꯄꯦ꯫ ꯑꯗꯨ ꯅꯍꯥꯟꯈꯩ ꯑꯩꯈꯣꯏꯅ ꯈꯜꯂꯝꯕꯅ, ꯍꯥꯏꯔꯤꯕ ꯑꯗꯨꯒꯨꯝꯕ ꯀꯩꯅꯣꯁꯤꯡꯁꯤ, ꯂꯝꯍꯦꯟ ꯇꯨꯍꯦꯟꯕꯁꯤꯡꯅ ꯂꯩꯔꯤꯕ ꯖꯒꯥꯁꯤꯡꯁꯤ ꯃꯈꯣꯏꯅ ꯆꯠꯇꯅ ꯊꯤꯗꯅ ꯈꯣꯠꯇꯅ ꯃꯗꯨ ꯇꯥꯟꯊꯣꯛꯄ ꯅꯠꯇ꯭ꯔꯒ ꯃꯈꯣꯏꯕꯨ ꯏꯂꯤꯃꯤꯅꯦꯠ ꯇꯧꯕ, ꯃꯁꯤ ꯂꯩꯔꯤꯕ ꯁꯦꯀ꯭ꯌꯨꯔꯤꯇꯤ ꯄꯥꯔꯁꯣꯅꯦꯜꯁꯤꯡꯁꯤꯒꯤ ꯇꯧꯐꯝ ꯊꯣꯛꯄ ꯃꯊꯧꯅꯦꯕ꯫ ꯑꯗꯨ ꯂꯤꯁꯥꯡꯁꯤꯠꯅ ꯇꯧꯗꯕꯅ ꯃꯔꯝ ꯑꯣꯏꯗꯅ ꯑꯗꯨꯒꯤ ꯈꯨꯗꯝꯅꯤ ꯃꯃꯥꯡꯗ ꯍꯧꯖꯤꯛ ꯁꯅꯥꯁꯥꯕꯤꯗ ꯊꯣꯛꯈ꯭ꯔꯤꯕ ꯊꯧꯗꯣꯛꯁꯦ꯫ ꯑꯗꯨꯅ ꯍꯧꯖꯤꯛꯁꯨ ꯁꯅꯥꯁꯥꯕꯤ ꯅꯠꯇꯕ ꯑꯇꯩ ꯖꯒꯥꯁꯤꯡꯗ ꯑꯩꯈꯣꯏꯒꯤ ꯇꯝꯄꯥꯛꯀꯤ ꯑꯀꯣꯏꯕꯗ ꯂꯩꯔꯤꯕ ꯖꯒꯥ, ꯅꯍꯥꯟꯈꯩꯁꯨ ꯃꯣꯏꯅ ꯍꯦꯛ ꯍꯦꯛ ꯅꯣꯡꯃꯩ ꯀꯥꯞꯄꯛꯄ ꯖꯒꯥꯁꯤꯡꯁꯦ, ꯃꯁꯤꯁꯨ ꯑꯁꯨꯃꯥꯏꯅ ꯃꯥꯅ ꯃꯥꯅ ꯑꯩꯈꯣꯏꯒꯤ ꯕꯪꯀꯔ ꯁꯥꯗꯅ ꯈꯣꯠꯇꯅ ꯂꯩꯔꯤꯕ ꯖꯒꯥꯁꯤꯡꯁꯦ ꯇꯧꯊꯣꯛꯍꯧꯗ꯭ꯔꯕꯗꯤ ꯑꯃꯨꯛ ꯁꯅꯥꯁꯥꯕꯤꯒꯤ ꯊꯧꯗꯣꯛꯁꯦ ꯑꯃꯨꯛ ꯊꯣꯔꯛꯑꯣꯏ ꯍꯥꯏꯅꯤꯡꯉꯥꯏ ꯂꯩꯇꯦ꯫ ꯑꯗꯒꯤ ꯃꯇꯥꯡꯁꯤꯗ ꯑꯩꯅ ꯊꯝꯖꯅꯤꯡꯕꯗ, ꯑꯩꯈꯣꯏ ꯆꯍꯤ ꯑꯃ ꯍꯥꯏꯁꯤ ꯁꯥꯡꯈ꯭ꯔꯕ ꯃꯇꯝꯅꯦꯕ, 365 ꯗꯦꯖꯅꯦꯕ꯫ ꯑꯁꯤꯒꯤ ꯃꯃꯥꯡꯒꯤ ꯆꯍꯤ ꯑꯃꯁꯤꯒꯤ ꯃꯅꯨꯡꯗ ꯃꯁꯤ ꯏꯔꯥꯡꯁꯤ ꯂꯣꯏꯁꯤꯟꯗꯅ, ꯑꯩꯈꯣꯏꯒꯤ ꯗꯤꯁꯄ꯭ꯂꯦꯁ ꯇꯧꯔꯕ ꯃꯤꯁꯤꯡꯁꯤ ꯀꯔꯝꯅ ꯄꯨꯁꯤꯟꯒꯅꯤ, ꯀꯔꯝꯅ ꯂꯩꯍꯟꯒꯅꯤ ꯍꯥꯏꯕꯁꯤ ꯑꯗꯨꯒꯤ ꯊꯧꯔꯥꯡ ꯇꯧꯕ ꯌꯥꯕ ꯃꯇꯝ ꯌꯧꯔꯕꯅꯦꯕ꯫ ꯑꯗꯨꯁꯨ ꯀꯔꯤ, ꯑꯗꯨꯒꯤ ꯐꯤꯕꯝꯁꯨ ꯀꯔꯤꯁꯨ ꯎꯗꯦ, ꯃꯃꯤꯁꯨ ꯇꯥꯗꯦ꯫ ꯑꯗꯒꯤ ꯑꯃꯨꯛ ꯑꯩꯈꯣꯏꯒꯤ ꯑꯦꯇꯦꯝ ꯐꯥꯎꯕ ꯇꯧꯕ ꯎꯗꯦ꯫ ꯍꯥꯏꯗꯤ ꯂꯩꯁꯟꯕ ꯌꯥꯅꯕ ꯀꯩꯗꯧꯒꯗꯒꯦ ꯍꯥꯏꯁꯦ꯫ ꯀꯔꯤꯒꯤꯅꯣ ꯁꯤꯐꯥꯏ ꯂꯥꯛ ꯍꯦꯟꯅ ꯂꯩꯔꯕꯁꯤ ꯐꯥꯎꯕꯗ ꯑꯩꯈꯣꯏꯒꯤ ꯁꯦ ꯃꯩꯇꯩꯒꯤ ꯏꯀꯧ ꯍꯥꯏꯔꯁꯤ, ꯏꯀꯧꯗꯒꯤ ꯆꯦꯟꯊꯣꯔꯛꯄ ꯃꯌꯥꯝ ꯑꯃꯁꯤꯗ ꯁꯖꯤꯋꯥꯗ ꯀꯔꯤꯗ ꯃꯌꯥꯝ ꯑꯃ ꯂꯩꯔꯤ, ꯃꯣꯏꯒꯤ ꯔꯤꯂꯤꯐ ꯁꯦꯟꯇꯔꯁꯤꯡꯗ꯫ ꯑꯗꯣ ꯍꯥꯏꯔꯤꯕ ꯖꯒꯥꯁꯤꯡꯁꯤ ꯑꯩꯈꯣꯏꯒꯤ ꯂꯩꯔꯤꯕ ꯁꯤꯐꯥꯏ ꯊꯥꯔꯛꯏꯕꯁꯤꯡꯁꯤꯕꯨ ꯃꯈꯣꯏꯁꯤ ꯅꯤꯡꯊꯤꯖꯅ ꯉꯥꯛ ꯁꯦꯜꯍꯜꯂꯒ ꯃꯈꯣꯏꯒꯤ ꯇꯦꯛ ꯀꯥꯏꯈ꯭ꯔꯕ ꯌꯨꯝ ꯀꯩ ꯁꯥꯒꯠꯇꯅ ꯂꯩꯍꯟꯕ ꯍꯧꯕꯒꯤ ꯊꯕꯛꯁꯦ ꯍꯧꯕ ꯀꯔꯤ ꯀꯥꯏꯒꯦꯕ? ꯑꯗꯨꯒ ꯑꯦꯠ the ꯁꯦꯝ ꯇꯥꯏꯝ ꯉꯁꯥꯏꯒꯤ ꯀꯩꯅꯣ ꯇꯧꯔꯤꯕ ꯂꯝꯍꯦꯟ ꯇꯨꯍꯦꯟꯕꯁꯤꯡꯁꯤ ꯅꯤꯡꯊꯤꯖꯅ ꯀꯣꯝꯕꯤꯡ ꯇꯧꯗꯅ ꯃꯥꯊꯣꯛꯄ ꯑꯗꯨꯒꯤ ꯁꯛꯇꯤ ꯂꯩꯇꯕ ꯅꯠꯇꯦ꯫ ꯑꯗꯨꯒ ꯃꯁꯤ ꯃꯈꯣꯏꯅ ꯇꯧꯒꯦ ꯍꯥꯏꯔꯕꯗꯤ, ꯑꯗꯨꯅꯅꯤ ꯑꯈꯪ ꯑꯍꯩꯁꯤꯡꯅ ꯉꯁꯤ ꯐꯥꯎꯕꯗ ꯍꯥꯏꯔꯤꯁꯤ, ꯃꯁꯤ ꯚꯥꯔꯠ ꯁꯔꯀꯥꯔꯅ ꯃꯁꯤ ꯂꯣꯏꯁꯤꯟꯅꯤꯡꯗ꯭ꯔꯤ, ꯃꯣꯏꯅ ꯂꯣꯏꯁꯤꯟꯒꯦ ꯍꯥꯏꯔꯕꯗꯤ ꯍꯦꯛꯇꯃꯛ ꯂꯣꯏꯁꯤꯟꯕ ꯌꯥꯕꯅꯤ ꯍꯥꯏꯅ ꯑꯈꯪ ꯑꯍꯩꯁꯤꯡꯅ ꯑꯗꯨꯝ ꯍꯟꯖꯟ ꯍꯟꯖꯟ ꯍꯥꯏ ꯂꯩꯔꯤꯁꯤꯅꯦꯕ꯫ ꯑꯗꯨꯅ ꯃꯁꯤꯅ ꯇꯥꯛꯏꯗꯤ ꯀꯩꯗꯧꯒꯦꯕꯨ, ꯑꯩꯈꯣꯏ ꯂꯩꯔꯤꯕ ꯐꯤꯕꯝꯁꯤ ꯂꯥꯛꯁꯤꯟꯅꯕꯒꯤ ꯊꯕꯛꯁꯤ ꯑꯩꯈꯣꯏꯒꯤ ꯏꯐꯦꯛꯇꯤꯞ ꯑꯣꯏꯕ ꯃꯑꯣꯡꯗ ꯊꯕꯛ ꯇꯧꯗꯕ꯫ ꯏꯟ ꯑꯗꯔ ꯋꯥꯔꯗ, ꯀꯝꯄꯤꯇꯦꯟ ꯑꯣꯊꯣꯔꯤꯇꯤꯁꯤꯡꯅ ꯃꯈꯣꯏ ꯃꯈꯣꯏꯅ ꯇꯧꯐꯝ ꯊꯣꯛꯄ ꯊꯕꯛꯁꯤꯡꯗꯨ ꯇꯧꯗꯕꯅꯤ ꯍꯥꯏꯕꯗ ꯃꯁꯤ ꯑꯔꯥꯟꯕ ꯂꯩꯔꯔꯣꯏ꯫ ꯑꯗꯨꯅ ꯉꯁꯤꯒꯤ ꯐꯤꯕꯝꯁꯤ ꯂꯩꯔꯤꯕꯅꯤ꯫ ꯑꯗꯨꯒ ꯃꯤꯆꯝ ꯄ꯭ꯔꯖꯥ ꯑꯩꯈꯣꯏꯒꯤꯗꯤ ꯀꯔꯤꯅꯣ, ꯑꯣꯊꯣꯔꯤꯇꯤꯁꯤꯡꯗ ꯇꯧꯗꯕꯗꯣ ꯇꯧꯋꯣ, ꯃꯗꯨ ꯇꯧꯐꯝ ꯊꯣꯛꯄꯅꯤ, ꯇꯧꯐꯝ ꯊꯣꯛꯄꯅꯤ ꯍꯥꯏꯕ ꯍꯥꯏꯁꯤ ꯑꯩꯈꯣꯏ ꯄ꯭ꯔꯖꯥꯁꯤꯡꯒꯤ ꯃꯊꯧꯅꯤ꯫ ꯑꯗꯨꯒ ꯃꯁꯤ ꯍꯥꯏ ꯍꯥꯏꯗꯅ ꯑꯩꯈꯣꯏꯕꯨ, ꯁꯔꯀꯥꯔꯕꯨ ꯀ꯭ꯔꯤꯇꯤꯁꯥꯏꯖ ꯇꯧꯕ, ꯁꯔꯀꯥꯔꯕꯨ ꯅꯨꯡꯁꯤꯗꯕ ꯑꯗꯨꯒꯤ ꯋꯥ ꯅꯠꯇꯦ꯫ ꯁꯔꯀꯥꯔꯗꯣ ꯄꯥꯡꯒꯜ ꯀꯟꯕ, ꯃꯊꯧꯅꯥ ꯂꯩꯕ, ꯇꯧꯐꯝ ꯊꯣꯛꯄ ꯊꯕꯛ ꯇꯧꯕ ꯁꯔꯀꯥꯔ ꯑꯣꯏꯕꯤꯌꯨ ꯍꯥꯏꯕꯗꯨꯅꯤ ꯑꯩꯈꯣꯏꯒꯤ ꯑꯄꯤꯜꯁꯨ꯫ ꯃꯗꯨ ꯑꯣꯏꯔꯀꯥꯟꯗꯗ ꯑꯩꯈꯣꯏ ꯄ꯭ꯔꯖꯥꯁꯤꯡꯅ ꯇꯪꯗꯨ ꯂꯩꯇꯥꯅ ꯂꯩꯕ ꯉꯝꯒꯅꯤ ꯍꯥꯏꯕ ꯋꯥꯐꯝꯁꯤꯅ ꯂꯩꯔꯤꯁꯤ꯫ ꯑꯗꯨꯒ ꯍꯧꯖꯤꯛꯁꯦ ꯃꯃꯥꯡꯗ ꯌꯨꯝ ꯁꯥꯕꯒꯤ ꯀꯩꯅꯣ, ꯌꯨꯝ ꯂꯤꯁꯤꯡ ꯀꯌꯥꯅꯣ ꯁꯥꯕꯒꯤ ꯑꯌꯥꯕ ꯂꯥꯛꯑꯦ, ꯑꯗꯨ ꯇꯧꯔꯦ ꯀꯥꯏꯅ꯫ ꯑꯗ ꯑꯩꯗꯤ ꯑꯍꯥꯟꯕꯗ, "ꯑꯣ, ꯐꯔꯦꯗ, ꯉꯁꯥꯏ ꯃꯩ ꯆꯥꯛꯈ꯭ꯔꯕ ꯈꯣꯠꯈ꯭ꯔꯕꯁꯤꯡ ꯃꯥꯏ ꯃꯥꯏ ꯖꯒꯥꯗ ꯁꯥꯗꯨꯕꯨ ꯅꯤꯡꯉꯨꯔꯦ"꯫ ꯑꯗꯨꯒꯗꯤ ꯃꯁꯤ ꯑꯗꯨ ꯅꯠꯇ ꯃꯥꯜꯂꯦ꯫ ꯑꯗꯨ ꯀꯩꯅꯣꯗ ꯑꯗꯨꯗꯤ ꯃꯐꯝ ꯑꯃꯗ ꯁꯥꯔꯒ ꯑꯗꯨꯝ ꯂꯩꯍꯟꯕ꯫ ꯑꯗꯨꯗꯤ ꯃꯣꯏꯁꯤꯕꯨ ꯄꯥꯔꯃꯦꯅꯦꯟꯠꯂꯤ ꯂꯩꯅꯕꯒꯤ ꯊꯕꯛ ꯁꯤꯜꯂꯤꯕ꯭ꯔꯥꯕ? ꯑꯗꯨꯅꯗꯤ ꯑꯐꯕ ꯀꯩꯅꯣꯗꯤ ꯑꯣꯏꯔꯣꯏꯕ꯫ ꯑꯗꯨꯒꯤ ꯃꯍꯨꯠꯇ ꯍꯣꯡꯖꯤꯟꯕ ꯌꯥꯔꯕ ꯖꯒꯥꯁꯤꯡ ꯌꯥꯅꯅꯕ ꯁꯤꯜꯂꯒ ꯑꯗꯨꯒꯨꯝꯕ ꯇꯦꯛ ꯀꯥꯏꯈ꯭ꯔꯕꯁꯤꯡꯗꯨ ꯁꯥꯒꯠꯂꯒ ꯂꯩꯍꯟꯕꯗꯨꯅ ꯗ꯭ꯌꯨꯔꯦꯕꯜ ꯑꯣꯏꯕ ꯁꯣꯂꯨꯁꯟ, ꯍꯥꯏꯗꯤ ꯄꯥꯔꯃꯦꯅꯦꯟꯠ ꯁꯣꯂꯨꯁꯟ ꯅꯠꯇ꯭ꯔꯒ ꯗ꯭ꯌꯨꯔꯦꯕꯜ ꯑꯣꯏꯕ ꯁꯣꯂꯨꯁꯟ ꯑꯗꯨ ꯃꯗꯨꯅ ꯑꯣꯏꯗꯣꯔꯤꯕꯅꯦꯕ꯫ ꯑꯗꯨ ꯅꯠꯇꯗꯅ ꯍꯧꯖꯤꯛ ꯇꯣꯉꯥꯟ ꯇꯣꯉꯥꯟꯕ ꯍꯥꯟꯅ ꯂꯩꯔꯤꯕ ꯏꯁꯇ꯭ꯔꯛꯆꯔꯁꯤꯡ ꯅꯠꯇ꯭ꯔꯒ ꯍꯧꯖꯤꯛ ꯅꯧꯅ ꯁꯥꯕ ꯏꯁꯇ꯭ꯔꯛꯆꯔꯁꯤꯡꯗ ꯂꯩꯍꯜꯂꯤ ꯀꯩꯅꯣꯁꯤꯡꯁꯤ, ꯗꯤꯁꯄ꯭ꯂꯦꯁ ꯄꯥꯔꯁꯟꯁꯤꯡꯁꯤ꯫ ꯑꯗꯨꯒ ꯑꯁꯤ ꯅꯠꯇꯅ ꯑꯃꯨꯛ ꯑꯇꯣꯞꯄ ꯖꯒꯥ ꯑꯃꯨꯛ ꯁꯥꯔꯒ ꯑꯃꯨꯛ ꯂꯩꯍꯟꯅꯤ ꯍꯥꯏꯔꯒꯗꯤ, ꯃꯈꯣꯏꯒꯤ ꯀꯩꯅꯣꯗ ꯑꯩꯈꯣꯏ ꯂꯥꯛꯏꯕ ꯆꯍꯤ ꯑꯃ ꯑꯅꯤꯁꯤꯗ ꯂꯥꯟꯁꯦ ꯂꯣꯏꯁꯤꯟꯕ ꯉꯝꯗꯕꯒꯤ ꯐꯤꯕꯝꯗ ꯂꯩꯕꯒꯤ ꯃꯑꯣꯡꯁꯨ ꯃꯥꯜꯂꯦꯕ꯫ ꯑꯗꯣ ꯃꯁꯤꯅꯗꯤ ꯑꯐꯕ ꯀꯩꯅꯣꯗꯤ ꯄꯣꯔꯛꯑꯣꯏ꯫ ꯑꯗꯨꯅ ꯍꯧꯖꯤꯛ ꯂꯩꯔꯤꯕ ꯄꯣꯂꯤꯁꯤ ꯍꯣꯡꯗꯣꯛꯐꯝ ꯊꯣꯛꯏ꯫ ꯑꯗꯨꯒ ꯄ꯭ꯔꯖꯥꯁꯤꯡꯅ ꯍꯥꯏꯔꯤꯕ, ꯑꯈꯪ ꯑꯍꯩꯁꯤꯡꯅ ꯍꯥꯏꯔꯤꯕ ꯋꯥꯐꯝꯁꯤꯡꯁꯦ, ꯁꯝꯅ ꯍꯥꯏꯔꯕꯗ ꯑꯣꯄꯣꯖꯤꯁꯟꯒꯤ ꯀꯥꯡꯕꯨꯁꯤꯡꯅ ꯍꯥꯏꯔꯤꯕ ꯋꯥꯐꯝꯁꯤꯡꯁꯦ, ꯁꯔꯀꯥꯔꯅ ꯃꯊꯧ ꯇꯧꯒꯗꯕ, ꯇꯧꯕꯒꯤ ꯁꯛꯇꯤ ꯂꯩꯕ ꯑꯣꯊꯣꯔꯤꯇꯤꯁꯤꯡꯅ ꯃꯗꯨ ꯃꯃꯨꯠ ꯇꯥꯅ ꯇꯥꯕꯤꯐꯝ ꯊꯣꯛꯏ꯫ ꯑꯗꯨꯒꯤ ꯃꯍꯨꯠꯇ ꯃꯣꯏꯅ ꯍꯥꯏꯕ ꯀꯩꯗꯧꯅꯩ, ꯃꯋꯥ ꯂꯧꯗꯦ ꯍꯥꯏꯅ ꯂꯩꯊꯣꯛꯄꯒꯤ ꯃꯍꯨꯠꯇ, ꯀꯔꯤ ꯀꯔꯝ ꯇꯧꯔꯒ ꯂꯣꯏꯁꯤꯟꯕ ꯌꯥꯒꯗꯒꯦ ꯍꯥꯏꯕ ꯃꯥꯏꯀꯩꯗ ꯈꯟꯕꯁꯤꯅ ꯈ꯭ꯋꯥꯏꯗꯒꯤ ꯃꯔꯨꯑꯣꯏꯕꯅꯤ ꯍꯥꯏꯅ ꯑꯩ ꯑꯍꯥꯟꯕ ꯋꯥꯐꯝ ꯊꯝꯖꯒꯦ꯫ ꯌꯥꯝ ꯅꯨꯡꯉꯥꯏꯖꯩ ꯑꯣꯖꯥ꯫ ꯍꯥꯏꯕꯗꯤ ꯑꯣꯖꯥꯒꯤꯁꯨ ꯑꯣꯄꯤꯅꯤꯌꯟ ꯃꯌꯥꯝ ꯑꯃ, ꯍꯥꯏꯕꯗꯤ ꯂꯩꯔꯤꯕꯁꯤ ꯃꯇꯝꯁꯤ ꯀꯨꯏꯁꯜꯂꯛꯄꯅꯤꯅ ꯑꯣꯖꯥ ꯍꯣꯏꯅꯁꯨ ꯊꯦꯡꯅꯔꯛꯄ ꯑꯃꯗꯤ ꯑꯣꯖꯥ ꯍꯣꯏꯒꯤ ꯄꯣꯏꯟꯠ ꯑꯣꯐ ꯚ꯭ꯌꯨ ꯃꯌꯥꯝ ꯑꯃꯁꯨ ꯌꯥꯝ ꯚꯦꯂꯤꯗ ꯑꯣꯏꯕ ꯃꯌꯥꯝ ꯑꯃ ꯌꯥꯎꯔꯤꯕꯅꯤ꯫ ꯑꯗꯨꯅ ꯑꯩꯈꯣꯏꯒꯤ ꯑꯣꯖꯥꯅ ꯊꯝꯕꯤꯔꯤꯕ ꯀꯝꯄꯤꯇꯦꯟꯠ ꯑꯣꯊꯣꯔꯤꯇꯤꯁꯅ ꯃꯈꯣꯏꯒꯤ ꯏꯅꯤꯁꯤꯌꯦꯇꯤꯚ ꯂꯧꯔꯛꯇꯕ ꯃꯌꯥꯝ ꯑꯃ, ꯍꯥꯏꯕꯗꯤ ꯃꯈꯣꯏꯅ ꯏꯅꯤꯁꯤꯌꯦꯇꯤꯚꯁꯤ ꯃꯣꯏꯅ ꯔꯦꯄ꯭ꯔꯖꯦꯟꯇꯦꯇꯤꯚ ꯑꯣꯏꯔꯒ ꯃꯣꯏꯅ ꯑꯣꯊꯣꯔꯤꯇꯤꯗꯨ ꯑꯣꯏꯔꯕꯅꯤꯅ ꯃꯣꯏꯒꯤ ꯏꯅꯤꯁꯤꯌꯦꯇꯤꯚꯁꯦ ꯑꯗꯨꯛꯀꯤ ꯃꯇꯤꯛ ꯆꯥꯎꯈ꯭ꯔꯦ꯫ ꯑꯗꯨꯕꯨ ꯃꯈꯣꯏꯒꯤ ꯑꯁꯣꯏꯕ ꯑꯗꯒꯤ ꯇꯧꯔꯛꯇꯕ ꯃꯇꯝꯗꯗꯤ ꯄꯕ꯭ꯂꯤꯛ, ꯄ꯭ꯔꯖꯥ ꯑꯩꯈꯣꯏꯅ ꯑꯩꯈꯣꯏ ꯁꯤꯃ ꯇꯧꯕꯤꯌꯨ, ꯁꯤꯃ ꯁꯤꯟꯕꯤꯌꯨ, ꯁꯤꯃ ꯀꯩꯅꯣ ꯇꯧ ꯍꯥꯏꯕꯁꯤꯃ ꯃꯈꯣꯏꯗ ꯑꯩꯈꯣꯏꯅ ꯀꯩꯅꯣ ꯂꯥꯛꯐꯝ ꯑꯃ ꯊꯣꯛꯏ꯫ ꯁꯤꯒꯤ ꯃꯇꯥꯡꯗ ꯑꯣꯖꯥꯅ ꯃꯔꯤꯛ ꯆꯨꯝꯅ ꯊꯝꯕꯤꯔꯤ ꯍꯥꯏꯕꯗꯤ ꯁꯤꯗ ꯅꯨꯡꯁꯤꯕ ꯅꯨꯡꯁꯤꯗꯕꯒꯤ ꯋꯥꯐꯝ ꯅꯠꯇꯦ, ꯇꯧꯐꯝ ꯊꯣꯛꯄꯗꯨ ꯇꯧꯕꯤꯌꯨ ꯍꯥꯏꯕꯅꯤ ꯍꯥꯏꯅ ꯍꯥꯏꯕꯁꯤ ꯌꯥꯝꯅ ꯃꯌꯦꯛ ꯂꯥꯔꯕ ꯑꯩꯈꯣꯏꯒꯤ ꯀꯩꯅꯣ ꯑꯃꯅꯤ꯫ ꯑꯗꯨꯒ ꯉꯁꯥꯏꯒꯤ ꯀꯝꯄꯤꯇꯦꯟꯠ ꯑꯣꯊꯣꯔꯤꯇꯤ ꯑꯣꯏꯔꯤꯕꯁꯤꯡꯁꯤꯅ ꯃꯈꯣꯏꯒꯤ ꯑꯩꯈꯣꯏꯒꯤ ꯏꯅꯤꯁꯤꯌꯦꯇꯤꯚꯁꯦ ꯂꯧꯗ꯭ꯔꯒꯗꯤ ꯑꯩꯈꯣꯏꯒꯤ ꯂꯩꯔꯤꯕ ꯍꯧꯖꯤꯛ ꯚꯥꯏꯑꯣꯂꯦꯟꯁꯁꯤꯁꯨ ꯀꯩꯗꯧꯉꯩꯗꯁꯨ ꯂꯣꯏꯁꯤꯟꯕ ꯌꯥꯔꯣꯏ, ꯀꯩꯗꯧꯉꯩꯗꯁꯨ ꯂꯣꯏꯁꯤꯟꯕ ꯉꯝꯃꯣꯏ ꯍꯥꯏꯕꯅꯤ꯫ ꯑꯗꯨꯒ ꯄꯣꯂꯤꯁꯤꯁꯤꯡꯗꯁꯨ ꯗꯥꯏꯚꯔꯠ ꯇꯧꯕ, ꯗꯦꯚꯤꯌꯦꯠ ꯇꯧꯕ ꯀꯌꯥ ꯑꯃ ꯂꯥꯛꯇꯕ ꯅꯠꯇꯦ꯫ ꯂꯥꯛꯏꯕ, ꯗꯦꯚꯤꯌꯦꯠ ꯇꯧꯔꯤꯕ, ꯑꯩꯈꯣꯏꯒꯤ ꯗꯥꯏꯚꯔꯠ ꯇꯧꯔꯤꯕ ꯁꯔꯇꯦꯟ ꯄꯣꯂꯤꯁꯤꯁ ꯃꯌꯥꯝꯁꯤꯁꯨ ꯑꯁꯣꯏꯕ ꯃꯌꯥꯝꯁꯤ ꯇꯥꯟꯅꯔꯒ ꯁꯤꯒꯨꯝꯕꯁꯤ ꯇꯧꯗꯅꯕ ꯑꯃꯗꯤ ꯑꯩꯈꯣꯏꯒꯤ ꯀꯝꯄꯤꯇꯦꯟꯠ ꯑꯣꯊꯣꯔꯤꯇꯤꯁꯅ ꯄꯥꯏꯈꯠꯄ ꯊꯕꯛꯁꯤ ꯑꯩꯈꯣꯏꯒꯤ ꯏꯅꯤꯁꯤꯌꯦꯇꯤꯚꯁꯤ ꯂꯧꯕꯤꯔꯒ ꯄꯔꯃꯅꯦꯟꯠ ꯁꯣꯂꯨꯁꯟ ꯑꯃꯗꯤ ꯗ꯭ꯌꯨꯔꯦꯕꯜ ꯑꯣꯏꯕ, ꯑꯣꯖꯥꯅ ꯊꯝꯕꯤꯔꯤꯕ ꯗ꯭ꯌꯨꯔꯦꯕꯜ ꯑꯣꯏꯕ ꯁꯣꯂꯨꯁꯟꯁꯤ ꯊꯝꯕꯤꯕꯅ ꯍꯦꯟꯅ ꯌꯥꯏꯐꯕ ꯑꯣꯏꯒꯅꯤ ꯍꯥꯏꯕꯁꯤꯅꯤ꯫ ꯌꯥꯝꯅ ꯑꯣꯖꯥꯅ ꯇꯥꯛꯄꯤꯔꯤꯕꯁꯤ ꯌꯥꯝ ꯊꯥꯒꯠꯆꯩ ꯑꯣꯖꯥ ꯀꯣ꯫ ꯑꯗꯨꯒ ꯍꯧꯖꯤꯛꯁꯦ ꯑꯣꯖꯥ ꯃꯇꯝꯁꯨ ꯌꯥꯝ ꯀꯟꯅ ꯐꯪꯗ꯭ꯔꯕꯅꯤꯅ ꯑꯩꯈꯣꯏ ꯇꯦꯟꯇꯛꯅ ꯇꯦꯟꯇꯛꯅ ꯑꯣꯖꯥ ꯑꯃꯃꯝ ꯀꯣꯏꯁꯟ ꯑꯃꯃꯝꯇꯪꯒ ꯍꯪꯖꯒꯦꯀꯣ, ꯈꯨꯗꯣꯡꯆꯥꯕꯁꯤ ꯂꯧꯖꯒꯦ꯫ ꯉꯁꯥꯏ ꯑꯣꯖꯥ ꯁꯝꯖꯥꯏꯅ ꯊꯝꯕꯤꯈꯤꯕ ꯑꯩꯈꯣꯏꯒꯤ ꯍꯧꯖꯤꯛ ꯂꯩꯔꯤꯕ ꯔꯨꯂꯤꯡ ꯄꯥꯔꯇꯤ BJPꯒꯤ ꯃꯔꯛꯇꯁꯨ ꯌꯥꯅꯗꯕ ꯀꯌꯥ ꯑꯃ ꯎꯏ ꯍꯥꯏꯅ ꯑꯣꯖꯥꯅꯁꯨ ꯊꯝꯕꯤꯔꯤ, ꯑꯇꯣꯞꯄ ꯃꯐꯝ ꯀꯌꯥ ꯑꯃꯗꯁꯨ ꯐꯣꯡꯗꯣꯛꯅꯕꯤꯔꯤꯀꯣ꯫ ꯍꯥꯏꯗꯤ ꯁꯨꯃꯥꯏꯅ ꯃꯈꯣꯏ ꯌꯥꯅꯗꯕ, ꯎꯔꯛꯏ, ꯌꯥꯅꯗꯕ ꯊꯣꯛꯏ, ꯁꯨꯃꯥꯏꯅ ꯑꯃꯅ ꯑꯃ ꯍꯥꯏ, ꯑꯃꯅ ꯑꯃ ꯍꯥꯏ, ꯑꯗꯒꯤ ꯃꯈꯣꯏꯒꯤꯗ ꯑꯃꯠꯇ ꯑꯣꯏꯕ ꯆꯨꯡꯁꯤꯟꯅꯕ ꯑꯃꯠꯇ ꯑꯣꯏꯗꯦ, ꯁꯤꯅ ꯀꯃꯥꯏꯅ ꯀꯩꯅꯣ ꯑꯣꯏꯗꯣꯏꯅꯣ ꯍꯥꯏꯕꯒꯤ ꯋꯥꯐꯝꯁꯦ ꯂꯥꯛꯄꯅꯤꯅ ꯑꯩꯈꯣꯏꯅꯗꯤ ꯁꯣꯝꯗ ꯊꯝꯖꯔꯤꯁꯤ ꯀꯝꯄꯤꯇꯦꯟ ꯑꯣꯊꯣꯔꯤꯇꯤꯗꯒꯤ ꯑꯩꯈꯣꯏꯅ ꯑꯦꯛꯁꯄꯦꯛꯇꯦꯁꯟꯁ ꯃꯌꯥꯝ ꯑꯃ, ꯃꯣꯏꯒꯤ ꯔꯦꯁꯄꯣꯟꯁꯤꯕꯤꯂꯤꯇꯤꯁ ꯃꯌꯥꯝꯗꯣ ꯄꯥꯏꯈꯠꯄꯤꯔꯛꯀꯅꯤ ꯍꯥꯏꯅ ꯑꯩꯈꯣꯏꯅ ꯋꯥꯈꯜꯂꯣꯟꯁꯤ ꯂꯩꯔꯤꯉꯩ ꯃꯔꯛꯁꯤꯗ ꯃꯈꯣꯏꯒꯤ ꯃꯔꯛꯇ ꯑꯩꯈꯣꯏꯒꯤ ꯌꯥꯅꯔꯛꯇꯕ, ꯑꯩꯈꯣꯏꯒꯤ ꯃꯣꯠ ꯈꯦꯠꯅꯔꯛꯄ ꯂꯥꯛꯄꯁꯤ ꯃꯇꯥꯡꯁꯤꯗ ꯑꯣꯖꯥ, ꯀꯔꯤ ꯀꯔꯤ ꯑꯣꯖꯥꯒꯤ ꯑꯣꯏꯕꯗꯤ ꯁꯤꯒꯤ ꯃꯇꯥꯡꯗ ꯀꯔꯤ ꯀꯔꯤ ꯑꯣꯏꯕ ꯃꯣꯠꯇꯤ ꯐꯣꯡꯗꯣꯛꯅꯤꯡꯕꯒꯦ ꯑꯣꯖꯥ? ꯑꯩꯒꯤꯁꯨ ꯑꯩꯈꯣꯏ ꯂꯥꯟꯅ ꯍꯥꯏꯕꯤꯈ꯭ꯔꯦꯀꯣ꯫ ꯑꯩ ꯉꯁꯥꯏ ꯑꯍꯥꯟꯕꯗ ꯍꯥꯏꯕꯁꯨ ꯑꯩ ꯈꯔ ꯍꯥꯏꯖꯈ꯭ꯔꯦ꯫ ꯅꯨꯡꯉꯥꯏꯔꯦ ꯍꯧꯖꯤꯛꯇꯤ ꯑꯩꯈꯣꯏ ꯑꯗꯨꯗ꯫ ꯍꯣꯏ꯫ ꯍꯧꯖꯤꯛ ꯀꯩꯅꯣꯅꯤ, ꯑꯩꯈꯣꯏꯅ ꯍꯥꯏꯖꯕꯅ ꯏꯃꯨꯡ ꯑꯃꯗ ꯍꯣꯏ꯫ ꯌꯥꯝꯅ ꯁꯥꯟꯇꯤ ꯑꯣꯏꯕ ꯇꯪꯗꯨ ꯂꯩꯇꯥꯕ ꯏꯃꯨꯡ ꯑꯃ ꯑꯣꯏꯁꯦ ꯍꯥꯏꯔꯒꯗꯤ ꯏꯃꯨꯡ ꯑꯗꯨꯒꯤ ꯑꯩꯈꯣꯏ ꯆꯠꯅ ꯂꯣꯟꯆꯠ, ꯇꯧꯒꯗꯕ ꯇꯧꯔꯣꯏꯗꯕ, ꯊꯛꯁꯤ ꯈꯥꯁꯤ, ꯃꯥꯡꯁꯣꯛ ꯐꯝꯃꯦꯟ ꯅꯥꯏꯅ ꯏꯒꯤ ꯃꯔꯤ ꯈꯪꯅ ꯑꯩꯈꯣꯏꯒꯤ ꯂꯣꯏꯅ ꯂꯩꯒꯗꯕꯅꯤ꯫ ꯏꯃꯨꯡ ꯑꯗꯨꯒꯤ ꯑꯩꯈꯣꯏꯒꯤ ꯀꯩꯅꯣ ꯑꯣꯏꯔꯤꯕ, ꯃꯄꯨꯡ ꯑꯣꯏꯔꯤꯕ ꯑꯩꯈꯣꯏꯒꯤ ꯃꯥꯒꯤ ꯏꯄꯥ, ꯏꯃꯥ ꯑꯅꯤꯒꯤ ꯃꯔꯛꯇ ꯑꯩꯈꯣꯏꯒꯤ ꯉꯥꯏꯍꯥꯛ ꯂꯩꯇꯅ ꯑꯩꯈꯣꯏ ꯈꯠꯅꯗꯅ ꯂꯥꯎꯅꯗꯅ ꯂꯩꯕ ꯇꯥꯔꯒꯗꯤ, ꯃꯥꯒꯤ ꯃꯈꯥ ꯇꯥꯔꯛ ꯃꯣꯏꯅ ꯇꯥꯏꯕꯪ ꯃꯤꯀꯞ ꯊꯣꯛꯇꯨꯅ ꯄꯨꯊꯣꯛꯄꯤꯔꯕ ꯃꯆꯥ ꯃꯁꯨ ꯑꯣꯏꯔꯤꯕꯁꯤꯡ ꯑꯁꯦ ꯀꯥꯡ ꯀꯣꯡ ꯆꯥꯏ꯫ ꯀꯥꯡ ꯀꯣꯡ ꯆꯥꯔꯒ ꯑꯩꯈꯣꯏꯒꯤ ꯂꯩꯇꯥꯐꯝ ꯈꯪꯗꯅ ꯑꯩꯈꯣꯏꯒꯤ ꯌꯥꯝꯅ ꯄꯥꯝꯗꯕ ꯊꯕꯛꯁꯤꯡ ꯇꯧꯔꯛꯀꯅꯤ꯫ ꯏꯃꯨꯡ ꯑꯗꯨ ꯅꯨꯡꯉꯥꯏꯕ ꯏꯃꯨꯡ ꯑꯣꯏꯕ ꯉꯝꯃꯣꯏꯕ꯫ ꯑꯗꯨꯒ ꯆꯞ ꯃꯥꯟꯅꯅ ꯉꯁꯤ ꯑꯩꯈꯣꯏꯒꯤ ꯃꯅꯤꯄꯨꯔꯒꯤ, ꯑꯩꯈꯣꯏꯒꯤ ꯏꯃꯥ ꯂꯩꯕꯥꯛ ꯃꯅꯤꯄꯨꯔꯁꯤꯗ ꯊꯣꯛꯑꯔꯦꯕ꯫ ꯐꯨꯔꯨꯞ ꯀꯥꯡꯂꯨꯞ ꯑꯩꯈꯣꯏꯒꯤ 35ꯅ ꯄꯨꯟꯅ ꯑꯩꯈꯣꯏꯒꯤ ꯍꯦꯟꯅ ꯂꯩꯃꯤꯟꯅꯕꯅꯤ꯫ ꯑꯩꯈꯣꯏ ꯏꯟꯗꯤꯖꯤꯅꯁ ꯄꯤꯄꯜ ꯑꯗꯨ ꯀꯅꯥꯅꯣ? ꯀꯗꯥꯏꯗꯒꯤ ꯀꯅꯥꯅ ꯏꯂꯤꯒꯦꯜꯁꯤꯡꯅ ꯆꯪꯉꯛꯏꯕꯅꯣ? ꯀꯔꯤ ꯇꯧꯔꯤꯕꯅꯣ? ꯍꯥꯏ ꯄꯨꯝꯅꯃꯛ ꯑꯁꯦ ꯑꯩꯈꯣꯏ ꯂꯣꯏꯅꯃꯛ ꯑꯩꯈꯣꯏ ꯄꯨꯋꯥꯔꯤꯒꯤ ꯂꯃꯥꯏ ꯐꯥꯁꯨ ꯈꯪꯕ ꯌꯥꯕꯅꯤ, ꯈꯪꯉꯤꯅꯤ꯫ ꯑꯩꯈꯣꯏ ꯈꯪꯃꯤꯟꯅꯁꯤ ꯍꯥꯏꯕ꯫ ꯑꯗꯨ ꯑꯣꯏꯔꯒꯗꯤ ꯄꯨꯟꯅ ꯑꯩꯈꯣꯏꯒꯤ ꯂꯩꯃꯤꯟꯅꯕ ꯌꯥꯕꯗꯨꯗꯤ ꯑꯩꯈꯣꯏꯒꯤ ꯂꯩꯉꯥꯛ ꯁꯥꯁꯣꯟ ꯑꯃ ꯂꯩꯔꯦ꯫ ꯑꯩ ꯍꯥꯏꯖꯕꯗꯣ, ꯆꯍꯤ 5-5ꯒꯤ ꯚꯥꯔꯠ ꯁꯪꯕꯤꯙꯥꯟꯒꯤ ꯃꯈꯥꯗ ꯏꯂꯦꯛꯁꯟ ꯄꯥꯡꯊꯣꯛꯑꯦ꯫ ꯃꯤꯌꯥꯝꯒꯤ ꯃꯤꯍꯨꯠ ꯈꯜꯂꯒꯅ ꯑꯩꯈꯣꯏꯒꯤ ꯃꯦꯖꯣꯔꯤꯇꯤ ꯀꯦꯔꯤꯗ ꯚꯣꯠ ꯃꯦꯖꯣꯔꯤꯇꯤ ꯑꯣꯏꯕꯗꯨꯅ ꯑꯩꯈꯣꯏ BJPꯅ ꯁꯦꯝꯃꯦ ꯍꯥꯏꯕ ꯑꯩꯈꯣꯏꯒꯤ ꯉꯥꯏꯍꯥꯛ BJP ꯑꯩꯈꯣꯏꯒꯤ ꯀꯩꯅꯣ ꯑꯣꯅꯔꯦꯕꯜ ꯆꯤꯐ ꯃꯤꯅꯤꯁꯇꯔꯅ ꯑꯩꯉꯣꯟꯗ MLA 32ꯗ ꯑꯗꯨꯗ ꯄꯤꯕꯤꯌꯨ, ꯁꯅꯥ ꯂꯩꯕꯥꯛ ꯃꯅꯤꯄꯨꯔ ꯑꯣꯜꯍꯟꯒꯦꯅ ꯍꯥꯏꯗꯣ, ꯃꯥ ꯆꯨꯝꯗ꯭ꯔꯣ ꯃꯥ ꯍꯥꯏꯗꯣ? ꯃꯥꯅ ꯑꯩꯅ ꯃꯦꯖꯣꯔꯤꯇꯤ ꯑꯣꯏꯗꯅ, ꯑꯩꯅ BJPꯒꯤ ꯃꯦꯖꯣꯔꯤꯇꯤ ꯑꯣꯏꯗꯅ ꯚꯣꯠꯇꯨ ꯇꯧꯔꯒꯗꯤ ꯑꯩ ꯂꯩꯕꯥꯛ ꯁꯔꯀꯥꯔ ꯄꯥꯏꯔꯅꯤ꯫ ꯑꯗꯨ ꯑꯣꯏꯔꯒꯗꯤ ꯑꯩꯈꯣꯏꯅ ꯁꯥꯁꯟꯗꯨ ꯄꯥꯏꯕ ꯃꯇꯝꯗꯗꯤ, ꯂꯩꯉꯥꯛ ꯁꯥꯁꯟ ꯄꯥꯏꯕ ꯃꯇꯝꯗꯗꯤ ꯐꯖꯅ ꯑꯩꯈꯣꯏꯅ ꯁꯥꯁꯟꯅ ꯇꯧꯒꯗꯕ ꯃꯌꯥꯝ ꯄꯨꯝꯅꯃꯛ ꯚꯥꯔꯠꯀꯤ ꯑꯩꯈꯣꯏ ꯁꯪꯕꯤꯙꯥꯟ ꯇꯧꯕ ꯌꯥꯔꯦ꯫ ꯃꯌꯥꯝꯗꯣ ꯄꯨꯜꯂ ꯑꯩꯈꯣꯏꯅ ꯁꯅꯥ ꯂꯩꯕꯥꯛ ꯃꯅꯤꯄꯨꯔ ꯑꯣꯜꯍꯟꯒꯦ ꯍꯥꯏꯕꯅꯦꯕ꯫ ꯑꯗꯨꯒꯤ ꯃꯇꯨꯡꯗ ꯃꯉꯣꯟꯗ ꯑꯩꯈꯣꯏꯒꯤ MLA ꯃꯣꯏꯗ 42 ꯍꯦꯟꯅ ꯄꯤꯔꯦꯕ꯫ ꯑꯗꯨꯗꯤ ꯑꯗꯨꯒꯤ ꯃꯇꯨꯡꯗꯒꯤꯗꯤ ꯁꯅꯥ ꯂꯩꯕꯥꯛ ꯃꯅꯤꯄꯨꯔꯗꯨ ꯑꯣꯟꯕ ꯉꯝꯕꯤꯕ꯭ꯔꯥ ꯍꯥꯏꯕ꯫ ꯑꯗꯨ ꯑꯣꯏꯔꯒꯗꯤ ꯑꯩꯈꯣꯏ ꯏꯔꯩꯕꯥꯛ ꯃꯅꯤꯄꯨꯔꯁꯦ ꯁꯤ ꯃꯍꯧꯁꯥꯗꯒꯤ ꯑꯣꯏꯅ ꯅꯤꯡꯈꯥ ꯇꯝꯅ ꯆꯍꯤ 2000-3000 ꯍꯦꯟꯕꯒꯤ ꯑꯩꯈꯣꯏꯒꯤ ꯄꯨꯋꯥꯔꯤꯒꯤ ꯅꯤꯡꯈꯥ ꯇꯝꯅ ꯂꯩꯔꯛꯄꯅꯤ꯫ ꯍꯧꯖꯤꯛ ꯑꯩꯈꯣꯏꯒꯤ ꯃꯇꯝꯁꯤꯗ ꯆꯍꯤ 7 ꯈꯨꯟꯇꯥꯛꯄꯗꯧꯅꯀꯣ, ꯇ꯭ꯔꯥꯏꯕꯦꯜ ꯑꯦꯔꯤꯌꯥ ꯗꯤꯚꯥꯏꯁꯦꯁ ꯑꯗꯨꯃꯥꯏꯅ ꯑꯩꯈꯣꯏ ꯃꯥꯡꯗꯅ ꯑꯩꯈꯣꯏꯒꯤ ꯂꯣꯏꯍꯧꯔꯒꯅꯤ꯫ ꯀꯗꯥꯏꯒꯤ ꯃꯇꯝꯗꯅꯣ ꯍꯥꯏꯕꯗꯣ ꯑꯩꯈꯣꯏꯕꯨ ꯁꯣꯏꯗꯅꯒꯤ ꯏꯝꯇꯤꯌꯥꯖꯀꯤ ꯂꯝꯕꯥꯏꯗ ꯈꯨꯠ ꯊꯤꯟꯗꯅ ꯑꯩꯈꯣꯏ ꯏ ꯂꯩꯔꯒꯅꯤ꯫ ꯑꯗꯨꯕꯨꯗꯤ ꯑꯩꯈꯣꯏ ꯏꯃꯥꯡꯗ ꯊꯣꯛꯄ ꯂꯥꯟ ꯑꯁꯤꯗꯤ ꯑꯩꯈꯣꯏꯅ ꯂꯣꯏꯁꯤꯟꯐꯝ ꯊꯣꯛꯇꯕ꯭ꯔꯥ? ꯑꯆꯨꯝꯕꯅꯤ꯫ ꯑꯗꯨꯗꯤ ꯑꯩ ꯍꯥꯏ ꯐꯣꯔ ꯑꯦꯟ ꯐꯣꯔꯒꯤ ꯀꯥꯎꯊꯣꯛꯅꯁꯤ꯫ ꯐꯝ ꯄꯤꯗꯦ ꯍꯥꯏꯕꯒꯤ ꯀꯥꯎꯊꯣꯛꯅꯁꯤ꯫ ꯃꯥꯅꯤ꯫ ꯑꯗꯨ ꯇꯧꯗꯦ ꯍꯥꯏꯕ ꯀꯥꯎꯊꯣꯛꯅꯁꯤ꯫ ꯃꯥꯅꯤ꯫ ꯍꯧꯈꯤꯕ ꯃꯇꯝꯗ ꯏꯕꯨꯡꯉꯣ ꯑꯩꯈꯣꯏꯒꯤ ꯕꯤꯁ꯭ꯋꯖꯤꯠꯀ ꯀꯩꯅꯣꯒ ꯑꯩꯈꯣꯏꯒꯤ ꯕꯤꯔꯦꯟꯒ ꯆꯤꯐ ꯃꯤꯅꯤꯁꯇꯔꯒ ꯀꯟꯅ ꯃꯨꯛꯅꯗꯅ ꯃꯕꯥꯅꯤ ꯆꯤꯐ ꯃꯤꯅꯤꯁꯇꯔ ꯃꯨꯟꯅꯕꯒꯤ ꯑꯩꯈꯣꯏ ꯀꯌꯥꯝ ꯋꯥꯈ꯭ꯔꯦ꯫ ꯃꯇꯝꯗꯨꯗ ꯑꯩꯈꯣꯏ ꯇꯧꯒꯅꯨ ꯇꯧꯒꯅꯨ ꯍꯥꯏꯔꯤꯕ꯫ ꯑꯗꯨ ꯃꯣꯏꯒꯤ ꯁꯛꯇꯤꯅ ꯉꯥꯎꯕꯗ ꯑꯩꯈꯣꯏ ꯂꯩꯕꯥꯛ ꯌꯥꯝ ꯋꯥꯈꯤꯕ꯫ ꯍꯧꯖꯤꯛꯇꯤ ꯏꯕꯨꯡꯉꯣ ꯑꯩꯈꯣꯏꯒꯤ ꯀꯩꯅꯣꯗꯣ ꯑꯣꯅꯔꯦꯕꯜ ꯑꯩꯈꯣꯏꯒꯤ ꯕꯤꯁ꯭ꯋꯖꯤꯠꯇꯨ ꯃꯥꯒꯤ ꯃꯅꯥꯛ ꯆꯪꯗꯅ ꯃꯕꯥꯅꯤ ꯀꯩꯅꯣꯒ ꯐꯤꯔꯥꯡꯁꯤꯒ ꯍꯥꯏꯗꯣꯛꯇꯅ ꯁꯪꯒꯥꯗꯅ ꯅꯨꯡꯉꯥꯏꯅ ꯇꯤꯟꯅꯗꯅ ꯂꯩ꯫ ꯑꯗꯨꯃꯥꯏꯅ ꯇꯤꯟꯅꯔꯣꯕ ꯑꯩ ꯍꯥꯏꯗꯤ꯫ ꯃꯉꯣꯟꯗ ꯌꯥꯗꯕ ꯃꯌꯥꯝꯗꯣ ꯑꯝꯇ ꯍꯧꯖꯤꯛ ꯎꯍꯟꯒꯅꯣꯕ ꯑꯩ ꯍꯥꯏꯗꯤ꯫ ꯆꯐꯨ ꯈꯔ ꯀ꯭ꯋꯥꯛꯅ ꯍꯔꯥꯎꯏ꯫ ꯍꯥꯏꯕ ꯁꯤ ꯎꯕꯗꯨ ꯎꯍꯟꯒꯅꯣꯕ꯫ ꯑꯗꯣ ꯃꯌꯥꯝ ꯑꯃꯅ ꯌꯦꯛꯅꯕꯁꯤꯡꯁꯤꯅ ꯃꯣꯏꯅ ꯌꯦꯛꯅꯕꯅ ꯈꯪꯉꯦ ꯍꯥꯏꯗꯤ ꯃꯣꯏꯅ ꯍꯦꯟꯅ ꯈꯪꯍꯜꯂꯦꯕ꯫ ꯍꯣꯏ, ꯍꯣꯏ꯫ ꯗꯤꯁꯀꯁꯟꯗ ꯋꯥ ꯉꯥꯡꯉꯦ, ꯑꯗꯨ ꯍꯩꯄꯥ ꯁꯥꯔꯦ ꯉꯥꯡꯉ ꯂꯣꯏꯅꯃꯛ ꯈꯪꯍꯜꯂꯦꯅ ꯍꯥꯏ꯫ ꯍꯥꯏꯗꯣ ꯋꯥ ꯍꯥꯏꯕꯗꯣ ꯋꯥꯅ ꯍꯥꯏꯔꯦꯕ꯫ ꯑꯗꯣ ꯃꯣꯏꯗꯤ ꯃꯣꯏ ꯇꯧꯕ꯭ꯔꯕ? ꯍꯣꯏ꯫ ꯁꯦꯒꯥ ꯀꯥꯏꯅ ꯈꯪꯉꯦ ꯍꯧꯖꯤꯛ ꯃꯣꯏꯁꯦ꯫ ꯑꯥꯗ ꯗꯤꯜꯂꯤꯗ ꯆꯠꯂꯒꯁꯨ ꯃꯣꯏ ꯄꯨꯟꯅ ꯆꯠꯃꯤꯟꯅꯕ ꯉꯝꯗ꯭ꯔꯦ꯫ ꯁ꯭ꯄꯤꯀꯔꯅ ꯆꯠꯂꯀꯥꯟꯗ ꯑꯣꯅꯔꯦꯕꯜ ꯑꯩꯈꯣꯏꯒꯤ ꯌꯨꯅꯤꯌꯟ ꯍꯣꯝ ꯃꯤꯅꯤꯁꯇꯔ ꯎꯅꯔꯨꯔꯦ꯫ ꯑꯃꯅ ꯆꯠꯂꯒ ꯑꯃꯅ ꯎꯅꯔꯨꯔꯦ꯫ ꯄꯨꯟꯅ ꯆꯠꯂꯒ ꯎꯅꯅꯦꯅ ꯆꯠꯂꯨꯔꯒꯁꯨ ꯗꯤꯜꯂꯤꯒꯤ ꯀꯩꯅꯣꯗ ꯑꯩꯈꯣꯏꯒꯤ ꯒꯦꯁ ꯍꯥꯎꯁꯇ ꯅꯨꯃꯤꯠ ꯀꯌꯥꯅꯤ ꯂꯩꯔꯀꯥꯟꯗ ꯑꯔꯦꯝꯕ ꯇꯥꯗꯅ ꯍꯜꯂꯛꯑꯦ꯫ ꯃꯥꯅꯤ, ꯃꯥꯅꯤ, ꯌꯥꯝ ꯀꯅꯥꯃꯠꯇ ꯉꯝꯗꯦ꯫ ꯃꯣꯏ ꯀꯔꯤꯒꯤꯅꯣꯕ ꯁꯤ? ꯀꯔꯤꯒꯤꯅꯣꯕ ꯁꯤ? ꯀꯔꯤꯒꯤꯅꯣ? ꯑꯗꯨꯒꯤ ꯍꯧꯗꯅ ꯂꯩꯕꯥꯛ ꯃꯌꯥꯝꯁꯤꯡꯅ ꯍꯧꯗꯅ ꯅꯣꯏ ꯑꯩꯈꯣꯏꯒꯤ ꯂꯩꯉꯥꯛꯂꯣꯏꯅꯤ, ꯂꯣ ꯃꯦꯀꯔꯅꯤ, ꯂꯦꯖꯤꯁꯂꯦꯇꯔꯅꯤ, ꯁꯣꯔꯤ, ꯅꯣꯏ ꯂꯩꯅ ꯂꯩꯕꯥꯛ ꯉꯥꯛꯄ ꯉꯝꯗꯦ ꯀꯔꯤꯅꯣꯅ ꯁꯥꯎꯗꯅ ꯈꯣꯠꯇꯅ ꯃꯌꯨꯝ ꯃꯀꯩꯗ ꯆꯪꯗꯅ ꯈꯔ ꯌꯥꯀꯥꯏ ꯊꯤꯡꯒꯥꯏꯕ ꯇꯧꯔꯨꯕꯒꯤꯗꯤ ꯁꯨꯃꯣꯟ ꯊꯥꯗꯅ ꯍꯧꯖꯤꯛ ꯐꯥꯎꯕ ꯇꯧꯔꯤꯅꯦ꯫ ꯁꯨꯃꯣꯟ ꯊꯥꯗꯅ ꯀꯧꯗꯅ ꯇꯧꯗꯅ ꯂꯩꯔꯤꯕ꯫ ꯑꯗꯨꯒ ꯀꯨꯀꯤ ꯃꯤꯂꯤꯇꯦꯟꯠꯁꯤꯡ ꯃꯌꯥꯝ, ꯑꯩꯈꯣꯏꯒꯤ ꯇꯦꯔꯣꯔꯤꯁꯁꯤꯡꯅ ꯌꯨꯝ ꯀꯌꯥ ꯃꯩ ꯊꯥꯗꯣꯛꯇꯅ, ꯀꯌꯥ ꯇꯧꯗꯅ ꯂꯩꯕ ꯃꯇꯝꯗꯗꯤ ꯃꯣꯏ ꯀꯅꯥ ꯀꯅꯥ ꯐꯥꯕ ꯉꯝꯃꯒꯦ? ꯀꯅꯥ ꯀꯅꯥ ꯇꯧꯕ ꯉꯝꯃꯒꯦꯕ? ꯃꯥꯅꯦ, ꯃꯥꯅꯦ꯫ ꯁꯤ ꯀꯩꯅꯣ, ꯂꯣꯗꯤ ꯃꯤꯠꯌꯦꯡ ꯆꯞ ꯃꯥꯟꯅꯩ꯫ ꯏꯀ꯭ꯋꯦꯜꯅꯤ꯫ ꯏꯀ꯭ꯋꯦꯜ ꯑꯣꯏꯗꯣꯏꯅꯦꯕ꯫ ꯌꯥꯝ ꯆꯨꯝꯃꯦ꯫ ꯑꯗꯨ ꯍꯥꯏꯅ ꯂꯩꯉꯥꯛ ꯁꯥꯁꯟ ꯂꯩꯕꯁꯤꯡꯅ ꯐꯖꯅ ꯊꯕꯛꯇꯣ ꯇꯧꯕꯤ ꯇꯥꯔꯒꯗꯤ ꯑꯩꯈꯣꯏ ꯋꯥꯔꯣꯏꯕ꯫ ꯌꯥꯝ ꯑꯗꯨꯅ ꯆꯨꯝꯕꯅꯦ, ꯌꯥꯝ ꯅꯨꯡꯉꯥꯏꯖꯩ꯫ ꯑꯩꯅ ꯍꯥꯏꯖꯅꯤꯡꯕꯗꯤ, ꯍꯧꯖꯤꯛꯇꯁꯨ ꯌꯦꯡꯕꯤꯌꯨ, ꯑꯩꯈꯣꯏꯒꯤ ꯏꯝꯐꯥꯜ ꯏꯁꯀꯤ ꯑꯣꯏꯔꯤꯕ ꯂꯝꯂꯥꯏ ACꯒꯤ ꯃꯅꯨꯡ ꯆꯟꯅ ꯌꯥꯏꯉꯪꯄꯣꯛꯄꯤ ꯄꯨꯂꯤꯁ ꯁ꯭ꯇꯦꯁꯟ ꯂꯩꯔꯤꯕ ꯑꯩꯈꯣꯏꯒꯤ ꯁꯅꯥꯁꯥꯕꯤ, ꯌꯥꯏꯉꯪꯄꯣꯛꯄꯤ, ꯁꯥꯕꯨꯡꯈꯣꯛ ꯈꯨꯅꯧ ꯂꯣꯏ ꯂꯩꯕ ꯃꯃꯥꯡ ꯂꯩꯕ ꯎꯌꯣꯛ ꯆꯤꯡ ꯍꯥꯏꯔꯤꯕ ꯎꯌꯣꯛ ꯆꯤꯡꯁꯦ ꯑꯩꯈꯣꯏꯒꯤ ꯔꯦꯚꯤꯅ꯭ꯌꯨꯒꯤꯗ ꯂꯩꯕ ꯃꯐꯝꯅꯤ꯫ ꯎꯌꯣꯛ ꯆꯤꯡꯁꯦ ꯑꯣꯏꯅ ꯁꯥꯏꯕꯣꯟ ꯑꯣꯏꯅ ꯑꯣꯟꯊꯣꯛꯑꯦ꯫ ꯄꯣꯁꯇꯦꯜ ꯑꯦꯗ꯭ꯔꯦꯁ ꯂꯥꯟꯅ ꯑꯣꯟꯊꯣꯛꯑꯦ꯫ ꯂꯩꯉꯥꯛ ꯇꯨꯃꯤꯟ ꯇꯥ ꯂꯩꯔꯦ꯫ ꯑꯗꯨꯅ ꯀꯨꯀꯤ ꯃꯤꯂꯤꯇꯦꯟꯁꯤꯡꯒꯤ ꯕꯪꯀꯔ 1, 2 ꯀꯦꯝ ꯁꯥ ꯂꯩꯔꯦ꯫ ꯇꯣꯡ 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 ꯀꯥꯞꯊꯔꯛꯑꯦ꯫ ꯑꯗꯨꯒꯤ ꯃꯐꯝꯗꯨꯗ ꯃꯣꯏ ꯀꯥꯞꯄꯦ ꯈꯪꯉꯦ, ꯃꯣꯏꯅ ꯆꯪꯕ ꯉꯝꯗꯦ꯫ ꯍꯧꯖꯤꯛꯇꯤ ꯑꯩꯈꯣꯏꯒꯤ ꯁꯦꯀ꯭ꯌꯨꯔꯤꯇꯤ ꯄꯥꯔꯁꯟꯁꯤꯡ ꯁꯦꯟꯇ꯭ꯔꯦꯜ ꯐꯣꯔꯁ ꯆꯪꯗꯅ ꯉꯥꯛꯄ ꯍꯧꯔꯦ꯫ ꯉꯥꯛꯄ ꯍꯧꯕꯗꯣ ꯆꯞ ꯆꯥꯅ ꯉꯥꯛꯄꯤꯌꯨ꯫ ꯑꯗꯨꯒꯤ ꯃꯣꯏꯒꯤ ꯑꯗꯨ ꯌꯧꯕ ꯂꯝꯕꯤ ꯁꯦꯝꯕꯤꯌꯨꯅ JCB ꯑꯅꯤ, ꯑꯦꯛꯁꯀꯥꯚꯦꯇꯔ ꯑꯅꯤ ꯆꯠꯄꯒꯤ ꯂꯝꯕꯤ ꯁꯦꯝꯕ ꯍꯧꯕ ꯃꯇꯝꯗ ꯍꯧꯖꯤꯛ ꯑꯃꯨꯛ ꯊꯤꯡꯈ꯭ꯔꯦ꯫ ꯑꯗꯨꯒꯤ ꯎꯌꯣꯛ ꯆꯤꯡ ꯌꯥꯝ ꯇꯣꯞꯀꯤ ꯃꯇꯣꯟꯗꯨꯗ ꯍꯧꯖꯤꯛ ꯑꯩꯈꯣꯏꯒꯤ ꯁꯦꯟꯇ꯭ꯔꯦꯜ ꯐꯣꯔꯁꯀ ꯑꯩꯈꯣꯏꯒꯤ ꯀꯨꯀꯤꯒꯤ ꯅꯨꯄꯤ ꯃꯌꯥꯝ ꯄꯨꯝꯅꯃꯛ ꯑꯍꯤꯡ ꯂꯦꯛꯇꯅ ꯂꯩꯃꯤꯟꯅꯔꯤ꯫ ꯍꯧꯖꯤꯛꯇꯤ ꯃꯣꯏꯒꯤ ꯄꯨꯡ 11:30ꯗ ꯉꯁꯤ ꯃꯣꯏꯒꯤ ꯌꯥꯏꯉꯪꯄꯣꯛꯄꯤ, ꯁꯥꯕꯨꯡꯈꯣꯛ, ꯁꯥꯕꯨꯡ ꯈꯨꯅꯧ ꯂꯣꯏꯅꯃꯛ ꯃꯣꯏꯒꯤ ꯃꯤꯇꯤꯡ ꯇꯧꯔꯦꯕ꯫ ꯃꯤꯇꯤꯡ ꯇꯧꯔꯒ ꯅꯨꯃꯤꯠ 5ꯅꯤꯗꯤ ꯃꯣꯏꯅ ꯍꯟꯗꯣꯛꯑꯒꯦ ꯈꯣꯡꯖꯪꯁꯦ ꯍꯥꯏꯅ ꯃꯣꯏꯅ ꯃꯣꯏꯒꯤ ꯄꯣꯏꯟ ꯗꯥꯕꯤ ꯃꯉꯥ ꯌꯥꯎꯕ ꯄꯤꯔꯤꯑꯕ꯫ ꯑꯩꯈꯣꯏꯅ ꯄꯤꯔꯤꯕꯁꯤꯡꯁꯦ ꯅꯨꯃꯤꯠ 5ꯅꯤ ꯃꯅꯨꯡꯗ ꯊꯕꯛ ꯄꯥꯡꯊꯣꯛ ꯇꯥꯔꯒꯗꯤ ꯑꯩꯈꯣꯏ ꯑꯃꯨꯛ ꯆꯪꯁꯤꯟꯒꯦꯅ ꯍꯥꯏꯔꯤꯕ꯫ ꯑꯗꯨꯅ ꯉꯁꯥꯏ ꯑꯩꯈꯣꯏ ꯂꯥꯟꯅ ꯇꯝꯕꯤꯈꯤꯗꯣ꯫ ꯍꯣꯏ꯫ ꯅꯣꯡꯃꯩ ꯀꯥꯞꯄꯦ ꯈꯪꯉꯤ, ꯑꯁꯤ ꯇꯧꯔꯛꯑꯦ ꯈꯪꯉꯤ, ꯗ꯭ꯔꯣꯟ ꯕꯣꯝꯕꯤꯡ ꯇꯧꯔꯦ ꯈꯪꯉꯦ, ꯆꯪꯁꯤꯜꯂꯒꯗꯤ ꯇꯧꯗꯅ꯫ ꯑꯩꯈꯣꯏ ꯀꯜꯂꯣꯕ꯫ ꯑꯩ ꯍꯥꯏꯗꯣ, ꯅꯤꯡꯊꯧ ꯄꯥꯜꯂꯤꯉꯩꯗꯗꯤ ꯁꯥꯃꯨ ꯉꯥꯎꯔꯦ, ꯁꯥꯃꯨ ꯍꯟꯖꯕ, ꯀꯩ ꯉꯥꯎꯔꯦ ꯊꯥꯔꯒ ꯇꯧꯔꯤꯅꯤ꯫ ꯂꯦꯝ ꯊꯥꯗꯦꯕ, ꯇꯧꯗꯦꯕ꯫ ꯃꯥꯅꯦ, ꯑꯩꯈꯣꯏꯅ ꯃꯣꯏ ꯃꯃꯥꯡꯗ ꯍꯥꯠꯍꯜꯂꯦ, ꯑꯃ ꯇꯧ ꯍꯥꯠꯍꯜꯂꯦ, ꯃꯣꯏꯒꯤ ꯃꯆꯥ ꯃꯁꯨ ꯁꯣꯛꯇꯦ꯫ ꯍꯣꯏ꯫ ꯀꯅꯥ ꯀꯅꯥ ꯍꯧꯖꯤꯛ MLA ꯃꯆꯥ ꯁꯣꯛ ꯌꯥꯎꯔꯕꯅꯦ? ꯃꯟꯇ꯭ꯔꯤꯒꯤ ꯃꯆꯥ ꯁꯣꯛꯄ ꯌꯥꯎꯔꯕ, ꯃꯣꯏꯒꯤ ꯌꯥꯎꯔ, ꯃꯣꯏꯗꯤ ꯅꯨꯡꯉꯥꯏꯅ ꯂꯩꯔꯤꯕ꯫ ꯃꯣꯏꯇꯦꯛ ꯃꯇꯨꯝ ꯊꯛꯇ ꯑꯣꯟꯗꯨꯅ ꯂꯩꯔꯤ꯫ ꯍꯣꯏ꯫ ꯅꯨꯡꯉꯥꯏꯅ ꯂꯩꯔꯤꯕ ꯍꯥꯏꯁꯦ, ꯃꯣꯏꯕꯨ ꯅꯨꯡꯉꯥꯏꯕ ꯀꯥꯏ ꯂꯩꯒꯦꯕ ꯍꯥꯏꯁꯦ? ꯑꯗꯨꯗꯤ ꯑꯩꯈꯣꯏ ꯂꯩꯕꯥꯛꯁꯤꯡꯗꯣ ꯉꯁꯥꯏ ꯌꯥꯝꯅ ꯍꯥꯏꯕꯗꯣ꯫ ꯆꯨꯝꯕꯅꯤ ꯑꯣꯖꯥ꯫ ꯑꯗꯨꯃꯥꯏꯅ ꯑꯩꯅ, ꯇꯁꯦꯡꯕꯗꯤ ꯃꯌꯥꯝ ꯄꯨꯝꯅꯃꯛꯇꯣ ꯑꯩꯈꯣꯏ ꯆꯞ ꯃꯥꯟꯅꯕꯤꯌꯨ꯫ ꯑꯩꯈꯣꯏ ꯆꯤꯐ ꯃꯤꯅꯤꯁꯇꯔꯅ ꯈꯣꯝꯖꯤꯟꯕꯤꯌꯨ, ꯇꯥꯁꯤꯟꯕꯤꯌꯨ, ꯂꯨꯆꯤꯡꯕ ꯑꯃ ꯍꯥꯏꯕ ꯊꯦꯝꯃꯒ ꯇꯧꯕꯗꯣ꯫ ꯁꯦ, ꯑꯗꯨꯒ ꯍꯧꯖꯤꯛꯀꯤꯁꯤꯗꯤ ꯂꯥꯟꯅꯤ, ꯇꯦꯕꯜꯗ ꯁꯥꯟꯅꯔꯒ ꯂꯣꯏꯁꯤꯟꯕ ꯌꯥꯕ ꯂꯥꯟꯅꯤ ꯍꯥꯏꯕ ꯑꯃ ꯂꯩ꯫ ꯍꯧꯖꯤꯛꯀꯤ ꯂꯥꯟꯁꯤ ꯇꯦꯕꯜꯗ ꯂꯣꯏꯁꯤꯟꯕ ꯌꯥꯕ ꯂꯥꯟꯗꯣ ꯑꯣꯏꯔꯣꯏꯗꯣꯔꯤꯕ꯫ ꯑꯣꯏꯔꯣꯏꯗꯧꯔꯤ꯫ ꯑꯩꯈꯣꯏꯒꯤꯁꯤꯗꯤ ꯃꯅꯨꯡ ꯊꯨꯒꯥꯏꯒꯦ ꯌꯥꯝ ꯂꯩꯔꯤꯕ꯫ ꯍꯣꯏ꯫ ꯃꯅꯤꯄꯨꯔ ꯊꯨꯒꯥꯏꯒꯦ, ꯁꯦꯄꯔꯦꯠ ꯑꯦꯗꯃꯤꯅꯤꯁꯇ꯭ꯔꯦꯁꯟ ꯐꯣꯡꯕ ꯌꯨꯅꯤꯌꯟ ꯇꯦꯔꯤꯇꯣꯔꯤ ꯁꯦꯝꯒꯦ꯫ ꯍꯧꯖꯤꯛꯇꯤ ꯃꯣꯏꯅ ꯍꯦꯟꯅ ꯁꯦꯝꯈ꯭ꯔꯦ꯫ ꯕꯐꯔ ꯀꯔꯤꯕ? ꯕꯐꯔ ꯖꯣꯟ, ꯑꯗꯒꯤ ꯑꯩꯈꯣꯏꯒꯤ ꯀꯩꯅꯣꯒꯤ, ꯑꯩꯈꯣꯏꯒꯤ ꯔꯦꯗ ꯖꯣꯟ꯫ ꯂꯩꯉꯥꯛꯀꯤ ꯃꯃꯥꯡ ꯈꯪ ꯂꯥꯎꯊꯣꯛꯏꯅꯦ, ꯑꯃ ꯉꯝꯕ꯭ꯔꯕ? ꯑꯃ ꯃꯨꯁꯛꯄ ꯉꯝꯕ꯭ꯔꯕ? ꯃꯥꯏꯊꯤꯔꯕ ꯂꯩꯕꯥꯛꯅꯤ, ꯃꯥꯏꯊꯤꯔꯕ ꯂꯩꯉꯥꯛꯅꯤꯀꯣ꯫ ꯃꯃꯤꯡꯗꯤ ꯑꯣꯏꯅꯅꯦ, ꯃꯣꯏꯅ ꯄꯥꯝꯕꯁꯦ, ꯊꯤꯅ ꯄꯥꯝꯕꯁꯦ, ꯆꯤꯐ ꯃꯤꯅꯤꯁꯇꯔ ꯑꯣꯏꯕ, ꯃꯤꯅꯤꯁꯇꯔ ꯑꯣꯏꯕ, MLA ꯑꯣꯏꯕꯁꯦ ꯇꯥꯊꯤꯅ ꯄꯥꯝꯕ, ꯂꯩꯕꯥꯛ ꯉꯥꯛꯄ, ꯔꯨꯜꯁ ꯑꯣꯐ ꯂꯣ ꯆꯠꯄ ꯂꯩꯕꯥꯛꯅꯤ ꯍꯥꯏꯕꯗꯣ ꯑꯗꯨ ꯉꯝꯗꯕ ꯃꯤꯅꯦꯕ ꯃꯣꯏꯁꯦ꯫ ꯌꯥꯔꯦ, ꯑꯁꯤꯗꯤ ꯑꯩ ꯍꯥꯏꯁꯦ꯫ ꯌꯥꯝ ꯅꯨꯡꯉꯥꯏꯖꯩ ꯑꯣꯖꯥ, ꯍꯥꯏꯕꯗꯤ ꯃꯇꯝꯁꯨ ꯂꯣꯏꯁꯤꯜꯂꯛꯄꯅꯤꯅ ꯑꯣꯖꯥ, ꯀꯩꯅꯣꯗꯒꯤ, ꯑꯣꯖꯥ ꯔꯥꯀꯦꯁꯇꯒꯤ ꯑꯣꯄꯤꯅꯤꯌꯟ ꯃꯆꯥ ꯑꯃꯇꯪ ꯂꯧꯖꯒꯦ ꯑꯣꯖꯥ ꯀꯣ꯫ ꯌꯥꯝ ꯃꯇꯝꯗꯤ ꯂꯣꯏꯗꯤ ꯂꯣꯏꯔꯦ, ꯑꯗꯨꯕꯨ ꯑꯣꯖꯥꯒꯤ ꯑꯣꯄꯤꯅꯤꯌꯟ ꯃꯆꯥ ꯑꯃꯇꯪ ꯑꯩꯅ ꯊꯝꯖꯅꯤꯡꯕꯁꯤ ꯑꯣꯖꯥ, ꯍꯧꯖꯤꯛ ꯂꯩꯔꯤꯕ ꯚꯥꯏꯑꯣꯂꯦꯟꯁꯁꯤꯗ ꯑꯩꯈꯣꯏꯒꯤ ꯃꯌꯥꯝꯁꯤ ꯃꯥꯒꯤ ꯑꯣꯄꯤꯅꯤꯌꯟ ꯀꯌꯥ ꯑꯃ, ꯚꯔꯖꯟ ꯃꯌꯥꯝ ꯑꯃ ꯊꯣꯛꯏꯀꯣ꯫ ꯁꯤ ꯃꯔꯛꯁꯤꯗ ꯍꯧꯖꯤꯛꯁꯤ ꯚꯥꯏꯑꯣꯂꯦꯟꯁꯁꯤ ꯍꯧꯔꯛꯐꯝꯁꯤ ꯌꯥꯝꯅ ꯀꯟꯇ꯭ꯔꯥꯗꯤꯛ ꯑꯣꯏꯕ ꯋꯥꯔꯣꯜ ꯈꯔ ꯑꯃꯨꯛ ꯂꯥꯛꯄꯁꯤ ꯃꯇꯥꯡꯁꯦ, ꯍꯥꯏꯕꯗꯤ ꯁꯤ ꯗ꯭ꯔꯒꯀꯤ ꯀꯩꯅꯣꯗꯒꯤ ꯂꯥꯛꯄꯅꯤ, ꯅꯥꯔꯀꯣ ꯇꯦꯔꯣꯔꯤꯁꯅꯤ, ꯑꯗꯒꯤ ꯏꯚꯟ ST, ꯃꯩꯇꯩꯅ ST status ꯇꯥꯟꯕꯒꯤꯅꯤ ꯀꯥꯏꯅ ꯍꯥꯏꯕ ꯋꯥꯐꯝ ꯃꯌꯥꯝ ꯑꯃ, ꯀꯟꯇ꯭ꯔꯥꯗꯤꯛ ꯇꯧꯕ ꯃꯌꯥꯝ ꯑꯃ ꯂꯥꯛꯄ ꯃꯇꯝꯗ ꯑꯣꯖꯥ ꯇꯦꯟꯇꯛꯅ ꯑꯣꯖꯥꯒꯤ ꯑꯣꯏꯕ ꯀꯔꯤ ꯑꯣꯄꯤꯅꯤꯌꯟ ꯊꯝꯕꯤꯅꯤꯡꯉꯤ ꯁꯤꯗꯗꯤ ꯑꯣꯖꯥ? ꯃꯁꯤ ꯌꯥꯝ ꯂꯥꯏꯕꯛ ꯊꯤꯕꯅꯤ꯫ ꯑꯩꯈꯣꯏꯒꯤ ꯊꯣꯛꯏꯕ ꯊꯧꯗꯣꯛꯁꯤꯒꯤ ꯆꯞ ꯆꯥꯕ ꯃꯔꯝ ꯑꯃꯗꯤ ꯂꯩꯕ ꯑꯃꯈꯛꯇꯪꯅꯤ꯫ ꯍꯥꯏꯗꯤ ꯉꯥꯏꯍꯥꯛ ꯂꯩꯔꯒꯅ ST ꯗꯤꯃꯥꯟ ꯇꯧꯕꯒꯤ ꯑꯣꯏꯕ, ꯉꯥꯏꯍꯥꯛ ꯂꯩꯔꯒꯅ ꯅꯥꯔꯀꯣ ꯇꯦꯔꯣꯔꯤꯁꯅ ꯑꯣꯏꯕ, ꯉꯥꯏꯍꯥꯛ ꯂꯩꯔꯒꯅ ꯄꯣꯄꯤ ꯊꯥꯕꯒꯤ ꯑꯣꯏꯕ, ꯉꯥꯏꯍꯥꯛ ꯂꯩꯔꯒꯅ ꯃꯄꯥꯟꯗꯒꯤ ꯆꯪꯉꯛꯄ ꯏꯃꯤꯒ꯭ꯔꯦꯟꯁꯤꯡꯅ ꯑꯣꯏꯕ, ꯃꯁꯤꯗꯤ ꯌꯥꯕ ꯅꯠꯇꯦꯕ꯫ ꯋꯥꯐꯝꯁꯦ ꯑꯃꯈꯛꯇꯪ ꯑꯣꯏꯒꯗꯕꯅꯦꯕ꯫ ꯑꯗꯨꯕꯨ ꯉꯥꯏꯍꯥꯛ ꯂꯩꯔꯒ ꯉꯥꯡ ꯑꯃ ꯉꯥꯡ, ꯃꯁꯤ ꯇꯧꯍꯩꯗꯕ ꯊꯕꯛ ꯑꯃꯅꯤ꯫ ꯑꯗꯨꯕꯨ ꯃꯁꯤ ꯀꯔꯝꯅ fact and circumstances leading to the present turmoil, ꯃꯁꯤꯒꯤꯗꯃꯛꯇꯗꯤ ꯑꯩꯈꯣꯏꯒꯤ ꯚꯥꯔꯠ ꯁꯔꯀꯥꯔꯅ ꯑꯩꯈꯣꯏ ꯀꯃꯤꯁꯟ ꯑꯣꯐ ꯏꯟꯀ꯭ꯋꯥꯔꯤ ꯑꯦꯛꯀꯤ ꯃꯈꯥꯗ ꯀꯃꯤꯁꯟ ꯑꯃ ꯁꯦꯝꯗꯅ ꯑꯩꯈꯣꯏ ꯏꯟꯀ꯭ꯋꯥꯔꯤ ꯇꯧꯔꯤ꯫ ꯃꯗꯨꯒꯤ ꯔꯤꯄꯣꯔꯠꯇꯨ ꯂꯥꯛꯑꯀꯥꯟꯗ ꯆꯞ ꯆꯥꯕ ꯑꯣꯐꯤꯁꯤꯌꯦꯜ ꯑꯣꯏꯕ ꯚꯔꯖꯟ ꯑꯁꯤ ꯃꯔꯝ ꯑꯁꯤ ꯑꯣꯏꯅ ꯇꯧꯈꯤꯕꯅꯤ ꯍꯥꯏꯕꯁꯤꯗꯤ ꯑꯣꯏꯔꯒꯅꯦꯅ ꯈꯜꯂꯤ꯫ ꯑꯗꯨꯒ ꯑꯩꯈꯣꯏ ꯁ꯭ꯋꯥꯏꯗ ꯍꯟꯖꯤꯟ ꯍꯟꯖꯤꯟ ꯄꯤꯄꯥ ꯄꯤꯄꯥ ꯑꯃꯃꯨꯛ ꯉꯥꯡ ꯑꯃꯃꯨꯛ ꯉꯥꯡ ꯇꯧꯕꯁꯤꯗꯤ ꯃꯁꯤ ꯇꯧꯐꯝ ꯊꯣꯛꯇꯕꯅꯤ ꯍꯥꯏꯅ ꯑꯩ ꯊꯝꯖꯒꯦ꯫ ꯌꯥꯝ ꯅꯨꯡꯉꯥꯏꯖꯩ ꯑꯣꯖꯥ꯫ ꯃꯊꯪ ꯃꯇꯥꯡ ꯆꯥꯕꯗ ꯑꯃꯨꯛ ꯑꯣꯖꯥ ꯑꯅꯤꯕꯨ ꯑꯃꯨꯛ ꯀꯧꯔꯒ ꯑꯩꯈꯣꯏꯒꯤ ꯈꯟꯅ ꯅꯩꯅꯕꯒꯤ ꯌꯥꯝꯅ ꯍꯦꯜꯗꯤ ꯑꯣꯏꯕ ꯗꯤꯁꯀꯁꯟꯁ, ꯑꯩꯈꯣꯏꯒꯤ ꯑꯣꯄꯣꯔꯆꯨꯅꯤꯇꯤꯁ ꯂꯧꯖꯔꯛꯅꯕꯒꯤ ꯈꯨꯗꯣꯡꯆꯥꯕ ꯂꯧꯖꯒꯦ꯫ ꯉꯁꯤꯒꯤ ꯑꯣꯏꯅꯗꯤ ꯑꯣꯖꯥ ꯑꯅꯤꯕꯨ ꯍꯟꯅ ꯊꯥꯒꯠꯆꯕꯒ ꯂꯣꯏꯅꯅ ISCOMꯒꯤ ꯗꯤꯁꯀꯁꯟ ꯇꯥꯏꯃꯤꯡ ꯇꯥꯕꯤꯔꯤꯕ ꯄꯨꯝꯅꯃꯛꯇꯒꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫ Don't forget to like and subscribe to ISCOM.